ꯃꯁꯤꯒꯤ ꯃꯈꯥ ꯇꯥꯕ ꯁꯤꯟꯗ ꯑꯩꯈꯣꯏꯅ ꯎꯕ ꯐꯪꯂꯤꯕ ꯑꯁꯤ ꯍꯧꯖꯤꯛ ꯗꯦꯟꯒꯤ ꯃꯃꯥ ꯑꯗꯨꯁꯨ ꯃꯌꯨꯝꯗ ꯅꯣꯡꯉꯥꯜꯂꯛꯄ ꯃꯇꯝꯗ ꯗꯦꯟꯕꯨ ꯍꯧꯗꯣꯛꯀꯦ ꯍꯥꯏꯗꯨꯅ ꯆꯪꯂꯨꯕ ꯃꯇꯝꯗꯗꯤ ꯃꯐꯝ ꯑꯗꯨꯗ ꯗꯦꯟ ꯂꯩꯔꯝꯗꯕꯒꯤ ꯃꯑꯣꯡ ꯑꯗꯨ ꯎꯔꯨꯕ ꯃꯇꯝꯗ ꯃꯍꯥꯛꯇꯤ ꯄꯥꯈꯠꯄꯅ ꯂꯣꯏꯈ꯭ꯔꯦ ꯑꯃꯁꯨꯡ ꯃꯍꯥꯛꯅ ꯍꯥꯏꯔꯛꯂꯤꯕꯁꯤ, "ꯀꯩꯅꯣꯅꯤ, ꯉꯁꯤꯕꯨ ꯗꯦꯟ ꯑꯁꯤ ꯑꯍꯤꯡ ꯍꯜꯂꯛꯇꯕ꯭ꯔꯥ ꯃꯍꯥꯛꯄꯨ?" ꯍꯥꯏꯗꯨꯅ ꯃꯍꯥꯛꯁꯨ ꯉꯛꯆꯥꯟꯅꯔꯗꯨꯅ ꯂꯩꯔꯝꯂꯤ꯫ ꯃꯗꯒꯤꯗꯤ ꯁꯣꯝ ꯅꯥꯀꯟꯗꯅ ꯒꯨ ꯁꯦꯡꯖꯨꯁꯨ ꯅꯣꯡꯉꯥꯜꯂꯛꯄ ꯃꯇꯝꯗ ꯇꯨꯝꯕ ꯍꯧꯒꯠꯂꯛꯂꯦ꯫ ꯑꯗꯨꯒ ꯇꯨꯝꯕ ꯍꯧꯒꯠꯂꯛꯄ ꯃꯇꯝꯗ ꯃꯍꯥꯛꯀꯤ ꯐꯃꯨꯡꯒꯤ ꯅꯥꯀꯟꯗ ꯗꯦꯟꯁꯨ ꯇꯨꯝꯗꯨꯅ ꯂꯩꯔꯝꯕꯒꯤ ꯃꯑꯣꯡ ꯑꯗꯨ ꯎꯔꯨꯕ ꯃꯇꯝꯗ ꯃꯍꯥꯛꯇꯤ ꯈꯪꯄ꯭ꯔꯦꯛ ꯈꯪꯕ ꯍꯥꯏꯕꯗꯨ ꯑꯣꯏꯔꯦ꯫ ꯑꯗꯨꯒ ꯒꯨ ꯁꯦꯡꯖꯨꯅ ꯍꯥꯏꯔꯛꯂꯤꯕꯁꯤ, "ꯑꯁꯨꯛ ꯌꯥꯝꯅ ꯆꯝꯖꯈ꯭ꯔꯕꯤ ꯑꯃꯁꯨꯡ ꯈ꯭ꯋꯥꯏꯗꯒꯤ ꯄꯔꯐꯦꯛ ꯑꯣꯏꯈ꯭ꯔꯕ ꯅꯨꯄꯤ ꯑꯁꯤ ꯑꯩꯒꯤ ꯅꯥꯛꯇ ꯑꯁꯨꯝꯅ ꯇꯨꯝꯂꯤꯁꯤꯕꯨ ꯃꯍꯥꯛ ꯑꯁꯤ ꯑꯣꯟꯊꯣꯛꯅ ꯅꯥꯇꯩ ꯆꯥꯈꯤꯗ꯭ꯔꯦꯗ꯫ ꯑꯩꯁꯤ ꯁ꯭ꯀꯦꯃꯔꯅꯤ ꯍꯥꯏꯕꯁꯨ ꯈꯪꯂꯤꯕꯅꯤ꯫ ꯃꯁꯤ ꯅꯨꯄꯤꯁꯤꯅ ꯑꯁꯨꯛ ꯌꯥꯝꯅ ꯆꯦꯛꯁꯤꯟꯖꯗ꯭ꯔꯤꯁꯤꯕꯨ ꯀꯔꯤꯒꯤꯅꯣ?" ꯍꯥꯏꯗꯨꯅ ꯃꯍꯥꯛꯅ ꯗꯦꯟꯅ ꯇꯨꯝꯖꯕꯒꯤ ꯃꯑꯣꯡ ꯑꯗꯨꯕꯨ ꯌꯦꯡꯖꯗꯨꯅ ꯂꯩꯔꯝꯂꯤ꯫ ꯃꯗꯒꯤꯗꯤ ꯗꯦꯟꯅ ꯇꯨꯝꯕ ꯃꯇꯝꯗ ꯌꯥꯑꯣꯜꯂꯛꯄ ꯃꯇꯝꯗ ꯃꯍꯥꯛꯅ ꯕꯣꯇꯜ ꯑꯃꯁꯨ ꯀꯣꯟꯗꯨꯅ ꯂꯩꯔꯝꯕꯒꯤ ꯃꯑꯣꯡ ꯑꯗꯨ ꯎꯕ ꯐꯪꯈꯤ꯫ ꯅꯨꯃꯤꯗꯥꯡ ꯑꯗꯨꯗ ꯃꯍꯥꯛꯅ ꯌꯨ ꯕꯣꯇꯜ ꯑꯗꯨ ꯃꯊꯟꯇꯅ ꯂꯣꯏꯅ ꯂꯣꯏꯁꯤꯟꯈꯤꯕꯒꯤ ꯃꯑꯣꯡꯅꯤ꯫ ꯃꯗꯒꯤꯗꯤ ꯃꯍꯥꯛꯅ ꯇꯨꯝꯕ ꯌꯥꯗꯕꯒꯤ ꯃꯑꯣꯡ ꯑꯗꯨꯗ, ꯍꯥꯏꯕꯗꯤ ꯅꯨꯃꯤꯠꯀꯤ ꯃꯉꯥꯜꯅ ꯃꯍꯥꯛꯀꯤ ꯃꯃꯤꯠ ꯑꯗꯨꯗ ꯌꯩꯔꯛꯄꯒꯤ ꯃꯑꯣꯡ ꯑꯗꯨ ꯎꯔꯨꯕ ꯃꯇꯝꯗ ꯗꯦꯟꯕꯨ ꯇꯨꯝꯕ ꯌꯥꯈ꯭ꯔꯔꯣꯏ, ꯃꯍꯥꯛ ꯇꯨꯝꯕ ꯍꯧꯒꯠꯂꯛꯄ ꯇꯥꯔꯦ ꯍꯥꯏꯗꯨꯅ ꯃꯍꯥꯛꯀꯤ ꯇꯨꯝꯖꯕꯒꯤ ꯃꯇꯧ ꯑꯗꯨ ꯌꯦꯡꯖꯅꯃꯟꯈꯤꯗꯨꯅ ꯒꯨ ꯁꯦꯡꯖꯨꯅ ꯃꯍꯥꯛꯀꯤ ꯃꯃꯤꯠ ꯑꯗꯨ ꯃꯈꯨꯠ ꯇꯤꯡꯊꯣꯛꯂꯗꯨꯅ ꯅꯨꯃꯤꯠꯀꯤ ꯃꯉꯥꯜ ꯑꯗꯨꯕꯨ ꯈꯟꯕꯤꯗꯨꯅ ꯂꯩꯔꯝꯂꯤ꯫ ꯃꯗꯒꯤꯗꯤ ꯁꯣꯝ ꯅꯥꯀꯟꯗ ꯗꯦꯟꯒꯤ ꯃꯃꯥꯗꯨꯁꯨ ꯃꯊꯥ ꯁꯥꯕꯅ ꯂꯣꯏꯔꯦ꯫ ꯃꯍꯥꯛꯀꯤ ꯃꯆꯥꯅꯨꯄꯤꯁꯤꯅ ꯇꯧꯔꯤꯕ ꯃꯇꯧ ꯑꯁꯤꯕꯨ ꯀꯔꯤꯅꯣ ꯍꯥꯏꯗꯨꯅ ꯃꯍꯥꯛꯁꯨ ꯃꯍꯥꯛꯀꯤ ꯃꯥꯝꯃ ꯑꯗꯨꯕꯨ ꯀꯧꯔꯗꯨꯅ ꯋꯥꯔꯤ ꯁꯥꯟꯅꯔꯝꯃꯤ꯫ ꯃꯆꯦ ꯑꯗꯨꯅ ꯍꯥꯏꯔꯛꯏ, "ꯃꯤꯌꯣꯟꯁꯨꯛ, ꯀꯩꯗꯧꯔꯒꯦ ꯏꯆꯦ? ꯀꯩ ꯍꯥꯏꯅꯤꯡꯉꯤꯅꯣ?" "ꯏꯕꯨꯡꯉꯣ, ꯑꯩꯁꯦ ꯅꯉꯣꯟꯗ ꯅꯣꯡꯃꯇ ꯅꯪꯅ ꯋꯥꯟ ꯁ꯭ꯇꯥꯔ ꯖꯦꯅꯔꯦꯜ ꯑꯣꯏꯕꯒꯤ ꯅꯉꯣꯟꯗꯒꯤ ꯀꯥꯟꯅꯕꯁꯦ ꯑꯝꯇ ꯂꯧꯈꯤꯗꯕꯅꯤ꯫ ꯑꯗꯨꯕꯨ ꯉꯁꯤꯗꯤ ꯑꯩ ꯅꯉꯣꯟꯗ ꯀꯔꯤꯒꯨꯝꯕ ꯑꯝꯇꯪ, ꯅꯉꯣꯟꯗꯒꯤ ꯀꯥꯟꯅꯕ ꯑꯝꯇꯪ ꯂꯧꯖꯒꯦ꯫" "ꯍꯥꯏꯔꯣꯅꯦ ꯏꯆꯦ, ꯀꯩ ꯍꯥꯏꯅꯤꯡꯉꯤꯅꯣ?" "ꯃꯗꯨꯒꯤ ꯑꯜꯕꯔꯇꯣ ꯒꯨ ꯍꯥꯏꯔꯤꯕꯗꯨꯒꯤ ꯃꯇꯥꯡꯗ ꯅꯪꯅ ꯑꯈꯪꯕꯁꯤꯡ ꯑꯗꯨ ꯂꯣꯏꯅ ꯊꯤꯔꯗꯨꯅ ꯑꯩꯉꯣꯟꯗ ꯄꯤꯔꯛꯀꯗꯕꯅꯤ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯗꯦꯟꯒꯤ ꯃꯥꯝꯃꯗꯨꯁꯨ ꯍꯣꯏ ꯍꯥꯏꯗꯨꯅ ꯍꯥꯏꯔꯛꯈꯤ꯫ ꯃꯗꯒꯤꯗꯤ ꯃꯊꯪꯒꯤ ꯁꯤꯟꯗꯅ ꯑꯩꯈꯣꯏꯅ ꯎꯕ ꯐꯪꯂꯤꯕ ꯑꯁꯤ ꯀꯦꯞꯇꯦꯟ ꯔꯤꯒꯤ ꯚꯤꯂꯦꯖ ꯑꯗꯨꯕꯨ ꯎꯕ ꯐꯪꯂꯤ꯫ ꯃꯗꯨꯗ ꯚꯤꯂꯦꯖ ꯑꯗꯨꯗ ꯂꯩꯔꯤꯕ ꯅꯨꯄꯤꯁꯤꯡ ꯑꯗꯨꯁꯨ ꯃꯈꯣꯏ ꯋꯥꯈꯜ ꯌꯥꯝꯅ ꯅꯨꯡꯉꯥꯏꯔꯝꯗꯦ꯫ ꯃꯈꯣꯏꯅ ꯋꯥꯈꯜ ꯅꯨꯡꯉꯥꯏꯇꯕꯒꯤ ꯃꯔꯝ ꯑꯁꯤ ꯌꯣꯡꯌꯤꯒꯤ ꯅꯨꯄꯥ, ꯍꯥꯏꯕꯗꯤ ꯁꯦꯅꯤꯌꯔ ꯀꯔꯅꯦꯜ ꯑꯗꯨꯁꯨ ꯄꯩꯁꯥ ꯅꯨꯡꯁꯥ ꯆꯥꯏ ꯍꯥꯏꯗꯨꯅ ꯃꯍꯥꯛꯄꯨꯁꯨ ꯐꯥꯗꯨꯅ ꯄꯨꯈ꯭ꯔꯦ꯫ ꯃꯔꯝ ꯑꯗꯨꯅ ꯃꯐꯝ ꯑꯗꯨ ꯂꯩꯔꯤꯕ ꯁꯦꯀꯨꯔꯤꯇꯤꯁꯤꯡ ꯑꯗꯨꯅ ꯃꯈꯣꯏꯒꯤ ꯏꯃꯨꯡ ꯑꯗꯨꯗ ꯑꯗꯨꯃꯛ ꯌꯦꯡꯁꯤꯟꯗꯨꯅ ꯂꯩꯔꯤ꯫ ꯃꯔꯝ ꯑꯗꯨꯅ ꯍꯧꯖꯤꯛ ꯌꯣꯡꯌꯤꯁꯨ ꯃꯄꯥꯟ ꯊꯣꯛꯂꯛꯇꯨꯅ ꯃꯤꯒ ꯇꯤꯟꯅꯗ꯭ꯔꯦ꯫ ꯀꯔꯤꯒꯨꯝꯕ ꯃꯍꯥꯛ ꯑꯁꯤ ꯃꯤ ꯑꯇꯣꯞꯄꯒ ꯇꯤꯟꯅꯔꯝꯕ ꯇꯥꯔꯒꯗꯤ ꯈꯨꯡꯒꯪ ꯑꯗꯨꯗ ꯂꯩꯔꯤꯕ ꯃꯤꯁꯤꯡ ꯑꯗꯨꯁꯨ ꯗꯁꯥ ꯇꯥꯒꯅꯤ ꯈꯜꯂꯗꯨꯅ ꯃꯈꯣꯏꯁꯨ ꯌꯣꯡꯍꯨꯏꯒ ꯎꯅꯈꯤꯗꯕꯅꯤ꯫ ꯃꯗꯨꯒꯤꯗꯤ ꯑꯣꯛꯁꯨꯅ ꯍꯥꯏꯔꯛꯏ, "ꯃꯍꯥꯛꯀ ꯎꯅꯗꯕꯁꯦ ꯀꯨꯏꯔꯦꯗ꯫" ꯃꯗ ꯃꯦꯟꯕꯣꯛꯀꯤ ꯅꯨꯄꯤꯗꯨꯅ ꯍꯥꯏꯔꯤꯕꯁꯤ, "ꯑꯩꯈꯣꯏꯕꯨ ꯃꯍꯥꯛꯄꯨ ꯅꯣꯡꯃꯇꯪꯗꯤ ꯎꯅꯔꯕꯁꯨ ꯐꯩꯗꯅ꯫" ꯃꯗꯨꯗ ꯑꯣꯛꯁꯨꯅ ꯑꯃꯨꯛ ꯍꯥꯏꯔꯛꯏ, "ꯌꯣꯡꯍꯨꯏꯁꯦ ꯃꯐꯝ ꯑꯁꯤꯗꯁꯨ ꯊꯣꯛꯂꯛꯈꯤꯗ꯭ꯔꯦ, ꯑꯩꯈꯣꯏꯒꯁꯨ ꯃꯍꯥꯛꯀ ꯎꯅꯗ꯭ꯔꯦ꯫ ꯅꯨꯃꯤꯠꯁꯨ ꯀꯌꯥꯅꯤ ꯐꯥꯖꯤꯜꯂꯛꯂꯦ꯫" ꯃꯗꯨꯒꯤꯗꯤ ꯋꯣꯜꯁꯨꯡꯅ ꯍꯥꯏꯔꯛꯂꯤꯕꯁꯤꯅ, "ꯅꯈꯣꯏꯅ ꯈꯜꯂꯤꯁꯤꯕꯨ ꯀꯔꯤꯅꯣ? ꯅꯈꯣꯏꯅ ꯄꯥꯝꯂꯤꯕꯁꯤ ꯃꯍꯥꯛꯀꯤ ꯍꯁꯕꯦꯟ ꯑꯗꯣ ꯑꯥꯔꯃꯤꯅ ꯐꯥꯗꯨꯅ ꯄꯨꯗꯨꯅ ꯆꯠꯈ꯭ꯔꯦ, ꯑꯗꯨꯒ ꯐꯥꯈꯤꯕ ꯅꯨꯄꯥꯗꯨꯒꯤ ꯅꯨꯄꯤꯗꯨꯕꯨ ꯑꯩꯈꯣꯏꯅ ꯎꯅꯕ ꯆꯠꯄ ꯇꯥꯔꯒꯗꯤ ꯑꯩꯈꯣꯏꯕꯨ ꯗꯁꯥ ꯇꯥꯔꯣꯏꯗ꯭ꯔꯣ? ꯑꯗꯨꯒ ꯑꯩꯁꯨ ꯒ꯭ꯔꯨꯞ ꯍꯦꯗ ꯑꯣꯏ ꯍꯥꯏꯗꯨꯅꯕꯨ ꯅꯈꯣꯏꯒꯤ ꯃꯇꯦꯡꯁꯨ ꯃꯇꯥꯡ ꯑꯗꯨꯗꯤ ꯄꯥꯡꯕ ꯉꯝꯂꯣꯏ꯫" ꯃꯗ ꯑꯣꯛꯁꯨꯁꯨ ꯍꯥꯏꯔꯛꯂꯤꯕꯁꯤꯅ, "ꯍꯣꯏ, ꯅꯪꯅ ꯍꯥꯏꯔꯤꯗꯨ ꯆꯨꯝꯃꯤ꯫ ꯑꯩꯈꯣꯏꯁꯨ ꯀꯔꯤꯒꯨꯝꯕ ꯃꯍꯥꯛꯀ ꯎꯅꯔꯨꯕ ꯇꯥꯔꯒꯗꯤ ꯑꯩꯈꯣꯏꯁꯨ ꯁꯣꯏꯗꯅ ꯗꯁꯥ ꯇꯥꯒꯅꯤ꯫ ꯑꯩꯈꯣꯏ ꯎꯅꯗꯕꯅ ꯍꯦꯟꯅ ꯐꯅꯤꯗ꯫" ꯃꯗ ꯃꯦꯟꯕꯣꯛꯀꯤ ꯅꯨꯄꯤꯗꯨꯅ ꯍꯥꯏꯔꯛꯂꯤꯕꯁꯤꯅ, "ꯑꯗꯨ ꯑꯣꯏꯕ ꯇꯥꯔꯒꯁꯨ ꯃꯍꯥꯛꯀ ꯑꯩꯈꯣꯏꯒ ꯎꯅꯗꯕꯁꯦ ꯀꯨꯏꯔꯦ, ꯑꯗꯨꯒ ꯃꯍꯥꯛꯀꯤ ꯃꯌꯨꯝꯗ ꯆꯥꯅ ꯊꯛꯅꯕꯁꯨ ꯂꯩꯔꯝꯈꯤꯗ꯭ꯔꯥ, ꯅꯠꯇ꯭ꯔꯒꯅ ꯍꯧꯖꯤꯛꯇꯤ ꯏꯪꯁꯨ ꯏꯪꯕꯅꯤꯅ ꯃꯩ ꯍꯧꯒꯠꯅꯕ ꯁꯤꯡꯁꯨ ꯂꯩꯔꯝꯈꯤꯗ꯭ꯔꯥ ꯍꯥꯏꯕꯁꯦ ꯑꯩꯈꯣꯏ ꯈꯪꯗꯦ꯫" ꯃꯗ ꯋꯣꯜꯁꯨꯡꯅ ꯍꯥꯏꯔꯛꯂꯤꯕꯁꯤꯅ, "ꯅꯈꯣꯏ ꯑꯩꯅ ꯍꯥꯏꯁꯦ ꯃꯨꯟꯅ ꯇꯥꯎ꯫ ꯃꯍꯥꯛꯀꯤ ꯃꯌꯨꯝꯗ ꯍꯧꯖꯤꯛ ꯁ꯭ꯇꯦꯠ ꯁꯦꯀ꯭ꯌꯨꯔꯤꯇꯤ ꯗꯤꯄꯥꯔꯠꯃꯦꯟꯅ ꯃꯨꯟꯅ ꯌꯦꯡꯁꯤꯟꯗꯨꯅ ꯂꯩꯔꯝꯒꯅꯤ, ꯑꯗꯨꯒ ꯃꯐꯝ ꯑꯁꯤꯗ ꯃꯍꯥꯛꯄꯨ ꯎꯅꯕ ꯃꯇꯝꯗ ꯀꯔꯤꯒꯨꯝꯕ ꯅꯈꯣꯏꯁꯦ ꯐꯥꯈꯤꯕ ꯇꯥꯔꯒꯁꯨ ꯑꯩꯅ ꯀꯔꯤꯝꯇ ꯃꯇꯦꯡ ꯄꯥꯡꯕ ꯉꯝꯃꯣꯏ꯫ ꯃꯔꯝ ꯑꯗꯨꯅ ꯃꯍꯥꯛꯄꯨ ꯎꯅꯕ ꯑꯃꯁꯨꯡ ꯃꯍꯥꯛꯄꯨ ꯃꯇꯥꯡ ꯑꯁꯤꯗ ꯌꯥꯝꯅ ꯅꯨꯡꯁꯤꯕꯒꯤ ꯋꯥꯈꯜ ꯑꯁꯤꯗꯤ ꯊꯥꯗꯣꯛꯎ꯫" ꯐꯔꯦ ꯐꯔꯦ ꯍꯥꯏꯗꯨꯅ ꯃꯈꯣꯏꯁꯨ ꯃꯐꯝ ꯑꯗꯨꯗ ꯐꯤ ꯁꯨꯗꯨꯅ ꯃꯈꯥ ꯇꯥꯔꯗꯨꯅ ꯂꯩꯔꯝꯂꯤ꯫ ꯃꯗꯨꯒꯤꯗꯤ ꯃꯊꯪꯒꯤ ꯁꯤꯟꯗꯅ ꯑꯩꯈꯣꯏꯅ ꯎꯕ ꯐꯪꯂꯤꯕꯁꯦ ꯀꯦꯞꯇꯦꯟ ꯔꯤꯕꯨ ꯎꯕ ꯐꯪꯂꯤ꯫ ꯀꯦꯞꯇꯦꯟ ꯔꯤꯁꯨ ꯃꯍꯥꯛꯀꯤ ꯃꯌꯥꯝꯕꯅ ꯄꯤꯔꯝꯕ ꯘꯔꯤ ꯑꯗꯨꯕꯨ ꯃꯍꯥꯛꯀꯤ ꯈꯨꯗꯥꯡ ꯑꯗꯨꯗ ꯁꯤꯖꯤꯜꯂꯗꯨꯅ ꯌꯥꯝꯅ ꯅꯥꯟꯅ ꯃꯐꯝ ꯑꯃꯗ ꯆꯠꯅꯕꯒꯤꯗꯃꯛꯇ ꯂꯣꯏꯁꯤꯟꯗꯨꯅ ꯂꯩꯔꯝꯂꯤ꯫ ꯃꯗꯨꯒꯤ ꯇꯥꯟꯖꯥ ꯑꯗꯨꯗ ꯃꯐꯝ ꯑꯗꯨꯗ ꯁꯦꯔꯤ ꯂꯥꯛꯏ꯫ ꯁꯦꯔꯤꯅ ꯀꯦꯞꯇꯦꯟ ꯔꯤꯕꯨ ꯎꯔꯨꯕ ꯃꯇꯝꯗ, "ꯑꯦ, ꯉꯁꯤꯗꯤ ꯌꯥꯝꯅ ꯐꯖꯔꯦ, ꯄꯣꯁ ꯌꯥꯝ ꯇꯥꯔꯦꯅꯦ" ꯍꯥꯏꯗꯨꯅ ꯍꯥꯏꯔꯛꯏ꯫ ꯃꯗꯨ ꯀꯦꯞꯇꯦꯟ ꯔꯤꯅ ꯍꯥꯏꯔꯛꯂꯤꯕꯁꯤꯅ, "ꯅꯪꯅ ꯍꯥꯏꯈꯤꯕꯗꯥꯏꯅꯦ ꯉꯁꯤ ꯑꯁꯤꯗꯤ ꯌꯥꯝꯅ ꯃꯔꯨ ꯑꯣꯏꯕ ꯅꯨꯃꯤꯠꯅꯤ, ꯑꯗꯨꯒ ꯃꯤꯁꯨ ꯀꯌꯥꯝ ꯇꯤꯟꯒꯅꯤꯅ꯫ ꯃꯔꯝ ꯑꯗꯨꯅ ꯑꯩ ꯑꯁꯨꯝꯅ ꯇꯧꯔꯤꯕꯅꯤ꯫" ꯃꯗꯨꯗ ꯁꯦꯔꯤꯁꯨ ꯍꯔꯥꯎꯗꯨꯅ, "ꯆꯨꯝꯃꯤꯅꯦ, ꯑꯩꯒꯤ ꯕꯣꯗꯤꯒꯥꯔꯗ ꯑꯁꯤ ꯌꯥꯝꯅ ꯃꯑꯣꯡ ꯇꯥꯅ ꯑꯩꯒ ꯆꯠꯃꯤꯟꯅꯒꯗꯕꯅꯤꯅꯦ" ꯍꯥꯏꯗꯨꯅ ꯍꯥꯏꯔꯛꯏ꯫ ꯁꯦꯔꯤꯅ ꯃꯍꯥꯛꯀꯤ ꯐꯤꯔꯣꯜ ꯑꯗꯨ ꯑꯁꯨꯝ ꯑꯁꯨꯝ ꯁꯦꯝꯕꯤꯕ ꯃꯇꯝ ꯑꯗꯨꯗ ꯀꯦꯞꯇꯦꯟ ꯔꯤꯒꯤ ꯈꯨꯗꯥꯡꯗ ꯁꯤꯈꯤꯕ ꯘꯔꯤ ꯑꯗꯨ ꯎꯔꯗꯨꯅ, "ꯑꯦ, ꯃꯁꯤ ꯘꯔꯤꯁꯤꯗꯤ ꯅꯪꯉꯣꯟꯗ ꯃꯇꯧ ꯀꯔꯝꯅ ꯂꯥꯛꯂꯤꯕ? ꯑꯗꯨꯒ ꯃꯁꯤ ꯘꯔꯤꯁꯤꯒꯤ ꯃꯇꯥꯡꯗꯅꯦ ꯑꯩꯅ ꯅꯪꯉꯣꯟꯗ ꯍꯥꯏꯈꯤꯕꯗꯣ꯫ ꯀꯔꯝꯕ ꯘꯔꯤꯅꯣꯅꯦ?" ꯍꯥꯏꯗꯨꯅ ꯀꯦꯞꯇꯦꯟ ꯔꯤꯅ ꯍꯪꯉꯛꯄ ꯃꯇꯝꯗ, "ꯅꯣꯡꯃ ꯑꯩꯈꯣꯏꯅꯤ ꯇ꯭ꯔꯦꯟ ꯌꯥꯗꯕ ꯃꯇꯝꯗ ꯐꯝꯗꯨꯅ ꯅꯪꯉꯣꯟꯗ ꯃꯁꯤ ꯘꯔꯤꯁꯤꯒꯤ ꯃꯇꯥꯡꯗ ꯍꯥꯏꯈꯤꯕꯗꯣ, ꯑꯗꯨꯒ ꯑꯩꯅ ꯕꯣꯔꯗꯔꯗ ꯆꯠꯂꯝꯗꯥꯏ ꯃꯇꯝꯗ ꯒꯥꯔꯤ ꯇꯣꯡꯕ ꯃꯇꯝꯗ ꯅꯪꯉꯣꯟꯗ ꯘꯔꯤ ꯑꯃ ꯅꯪꯒꯤꯗꯃꯛꯇ ꯂꯩꯕꯅꯤ, ꯑꯗꯨꯕꯨ ꯃꯥꯡꯍꯧꯔꯦ ꯍꯥꯏꯗꯨꯅ ꯍꯥꯏꯈꯤꯕ ꯘꯔꯤꯗꯨꯅꯤ" ꯍꯥꯏꯗꯨꯅ ꯍꯥꯏꯔꯛꯈꯤ꯫ "ꯃꯁꯤ ꯘꯔꯤꯁꯦ ꯅꯪꯅ ꯂꯩꯔꯛꯈꯤꯕꯗꯨꯔꯥ?" ꯍꯥꯏꯗꯨꯅ ꯀꯦꯞꯇꯦꯟ ꯔꯤꯅ ꯍꯪꯉꯛꯈꯤ꯫ ꯃꯗꯨꯗ ꯁꯦꯔꯤꯅ, "ꯍꯣꯏꯅꯦ, ꯑꯗꯨꯕꯨ ꯑꯩꯗꯤ ꯊꯥꯖꯕ ꯉꯝꯗꯦ꯫ ꯃꯁꯤ ꯘꯔꯤꯁꯤꯗꯤ ꯅꯉꯣꯟꯗ ꯃꯇꯧ ꯀꯔꯝꯅ ꯂꯥꯛꯂꯤꯕꯅꯣ?" ꯃꯗꯨꯒꯤꯗꯤ ꯀꯦꯞꯇꯦꯟ ꯃꯤꯅ ꯍꯥꯏꯔꯛꯂꯤꯕꯁꯤꯅ, "ꯅꯨꯃꯤꯠ ꯑꯗꯨꯗ ꯅꯪꯅ ꯅꯁꯥ ꯈꯪꯗꯅ ꯑꯩꯒꯤ ꯃꯇꯦꯡ ꯄꯥꯡꯈꯤꯕꯅꯤ, ꯑꯩꯕꯨ ꯀꯟꯕꯤꯈꯤꯕꯅꯤ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯕ ꯃꯇꯝꯗ ꯁꯣꯝ ꯅꯥꯀꯟꯗ ꯁꯦꯔꯤꯅ ꯍꯥꯏꯔꯛꯂꯤꯕꯁꯤꯅ, "ꯅꯪꯅ ꯁ꯭ꯋꯤꯖꯔꯂꯦꯟꯗ ꯑꯩꯕꯨ ꯀꯟꯕꯤꯈꯤꯕ ꯑꯗꯨꯒꯨꯝꯅꯔꯥ?" ꯍꯥꯏꯗꯨꯅ ꯍꯥꯏꯔꯛꯈꯤ꯫ ꯃꯇꯥꯡ ꯑꯁꯤꯗ ꯀꯦꯞꯇꯦꯟ ꯃꯤꯅ ꯑꯁꯨꯝꯅ ꯍꯥꯏꯔꯛꯄꯒꯤ ꯃꯔꯝꯗꯤ, ꯃꯍꯥꯛꯀꯤ ꯃꯌꯥꯝꯕꯒꯤ ꯀꯦꯁ ꯑꯁꯤꯕꯨ ꯃꯁꯤ ꯘꯔꯤꯁꯤꯅ, ꯍꯥꯏꯕꯗꯤ ꯁꯦꯔꯤꯅ ꯂꯩꯔꯛꯄꯅ ꯃꯔꯝ ꯑꯣꯏꯗꯨꯅ ꯃꯉꯣꯟꯗ ꯌꯧꯔꯛꯈꯤꯕꯅꯤ ꯍꯥꯏꯕꯒꯤ ꯃꯑꯣꯡꯗꯅꯤ꯫ ꯋꯥꯐꯝ ꯑꯗꯨ ꯇꯥꯔꯕ ꯃꯇꯝꯗ ꯁꯦꯔꯤꯁꯨ ꯌꯥꯝꯅ ꯍꯔꯥꯎꯔꯦ ꯑꯃꯁꯨꯡ ꯀꯦꯞꯇꯦꯟ ꯔꯤꯁꯨ ꯌꯥꯝꯅ ꯍꯔꯥꯎꯔꯦ꯫ ꯃꯇꯧ ꯑꯁꯨꯝꯅ ꯃꯈꯣꯏꯁꯨ ꯗꯨꯀꯥꯟ ꯑꯃ ꯑꯣꯄꯅꯤꯡ ꯇꯧꯕ ꯂꯥꯛꯈꯤꯕꯅꯤ꯫ ꯁꯦꯔꯤꯒꯤ ꯑꯅꯧꯕ ꯗꯨꯀꯥꯟꯅꯤ꯫ ꯑꯗꯨꯒ ꯗꯨꯀꯥꯟ ꯑꯁꯤꯗ ꯏꯟꯇꯦꯔꯤꯌꯔ ꯗꯦꯀꯣꯔꯦꯇꯤꯡꯒꯤ ꯍꯤꯔꯝ ꯈꯨꯗꯤꯡꯃꯛꯀꯤ ꯄꯣꯠꯆꯩ ꯀꯌꯥ ꯑꯃꯔꯣꯝ ꯌꯥꯎꯗꯨꯅ ꯂꯩꯔꯤ꯫ ꯃꯗꯨꯒꯤꯗꯤ ꯁꯣꯝ ꯅꯥꯀꯟꯗꯅ ꯑꯩꯈꯣꯏꯅ ꯎꯕ ꯐꯪꯂꯤꯕ ꯑꯁꯤ ꯁꯣꯅꯥ ꯑꯗꯨꯗ ꯀꯦꯞꯇꯦꯟ ꯔꯤꯒꯤ ꯇ꯭ꯔꯨꯞꯁꯤꯡ ꯑꯗꯨꯁꯨ ꯁꯦꯔꯤꯒꯤ ꯏꯟꯇꯦꯔꯤꯌꯔ ꯗꯦꯀꯣꯔꯦꯁꯟꯒꯤ ꯃꯍꯥꯛꯀꯤ ꯀꯝꯄꯅꯤ ꯑꯃ ꯍꯥꯡꯗꯣꯛꯂꯦ, ꯑꯗꯨꯒ ꯃꯁꯤꯒꯤ ꯒ꯭ꯔꯥꯟ ꯑꯣꯄꯅꯤꯡꯒꯤꯗꯃꯛꯇ ꯃꯤ ꯀꯌꯥꯃꯔꯨꯝꯗ ꯄꯦꯝꯐ꯭ꯂꯦꯠ ꯀꯌꯥꯃꯔꯨꯝ ꯌꯦꯟꯈꯤꯕꯒꯤ ꯆꯦ ꯑꯗꯨ ꯃꯈꯣꯏꯗ ꯐꯪꯈꯤ꯫ ꯑꯗꯨꯒ ꯁꯣꯝ ꯅꯥꯀꯟꯗ ꯁꯥꯖꯟ ꯄꯤꯌꯣꯟ ꯍꯥꯏꯔꯛꯂꯤꯕꯁꯤꯅ, ꯃꯁꯤꯗꯤ ꯁꯦꯔꯤꯒꯤ ꯑꯅꯧꯕ ꯀꯝꯄꯅꯤꯅꯤ, ꯑꯗꯨꯅ ꯃꯁꯤꯗ ꯃꯍꯥꯛ ꯀꯝꯄꯅꯤꯁꯦ ꯍꯥꯡꯗꯣꯛꯅꯕꯒꯤꯗꯃꯛꯇ ꯃꯍꯥꯛ ꯁꯣꯏꯗꯅ ꯂꯥꯛꯀꯅꯤ꯫ ꯃꯔꯝ ꯑꯗꯨꯅ ꯑꯩꯈꯣꯏ ꯃꯐꯝ ꯑꯁꯤꯗ ꯆꯠꯂꯗꯨꯅ ꯃꯍꯥꯛꯄꯨ ꯎꯅꯁꯦ ꯍꯥꯏꯗꯨꯅ ꯍꯥꯏꯔꯛꯈꯤ꯫ ꯃꯗꯨ ꯏꯟꯗꯨꯡꯅ ꯍꯥꯏꯔꯛꯂꯤꯕꯁꯦ, ꯃꯃꯥꯡꯊꯛꯀꯤ ꯃꯇꯝꯗ ꯑꯩꯈꯣꯏꯅ ꯃꯍꯥꯛꯀꯤ ꯀꯝꯄꯅꯤꯗ ꯆꯠꯄ ꯃꯇꯝꯗ ꯑꯩꯈꯣꯏ ꯃꯐꯝ ꯑꯗꯨꯗꯒꯤ ꯇꯥꯟꯊꯣꯔꯛꯄ ꯑꯗꯨꯒꯨꯝꯅ ꯍꯟꯗꯛꯁꯨ ꯇꯥꯟꯊꯣꯛꯄꯤꯔꯛꯄ ꯇꯥꯔꯒꯗꯤ ꯀꯃꯥꯏꯅ ꯇꯧꯒꯅꯤ ꯍꯥꯏꯗꯨꯅ ꯍꯥꯏꯔꯛꯏ꯫ ꯃꯗꯨ ꯖꯨꯃꯣꯛꯅ ꯍꯥꯏꯔꯛꯂꯤꯕꯁꯤꯅ, ꯑꯗꯨ ꯑꯣꯏꯇꯥꯔꯒꯗꯤ ꯐꯔꯦ, ꯑꯗꯨꯕꯨ ꯍꯟꯗꯛꯇꯤ ꯑꯩꯈꯣꯏꯅ ꯃꯐꯝ ꯑꯗꯨꯗ ꯆꯠꯄ ꯃꯇꯝꯗ ꯁꯥꯎꯠ ꯀꯣꯔꯤꯌꯥꯟꯒꯤ ꯃꯤꯁꯤꯡꯅ ꯁꯦꯠꯂꯤꯕ ꯆꯥꯔꯤꯕ ꯗ꯭ꯔꯦꯁ ꯑꯁꯤ ꯁꯦꯠꯇꯨꯅ ꯆꯠꯀꯗꯕꯅꯤ ꯍꯥꯏꯗꯨꯅ ꯍꯥꯏꯔꯛꯏ꯫ ꯃꯇꯧ ꯑꯁꯨꯝꯅ ꯃꯈꯣꯏꯁꯨ ꯄ꯭ꯔꯤꯄꯦꯌꯔ ꯇꯧꯈ꯭ꯔꯦ꯫ ꯑꯗꯨꯒ ꯁꯣꯝ ꯅꯥꯀꯟꯗ ꯁꯤꯟ ꯑꯃꯗ ꯑꯩꯈꯣꯏꯅ ꯎꯕ ꯐꯪꯂꯤꯕꯁꯤ ꯍꯧꯖꯤꯛ ꯁꯦꯔꯤꯁꯨ ꯃꯍꯥꯛꯀꯤ ꯑꯅꯧꯕ ꯀꯝꯄꯅꯤꯗꯨꯒꯤ ꯗꯨꯀꯥꯟ ꯑꯗꯨ, ꯍꯥꯏꯕꯗꯤ ꯕꯨꯇꯤꯛ ꯑꯗꯨꯕꯨ ꯍꯥꯡꯕꯒꯤ ꯊꯧꯔꯝ ꯑꯗꯨꯗ ꯃꯍꯥꯛ ꯃꯐꯝ ꯑꯗꯨꯗ ꯁꯔꯨꯛ ꯌꯥꯕ ꯂꯥꯛꯂꯝꯃꯤ꯫ ꯃꯐꯝ ꯑꯗꯨꯗ ꯀꯦꯞꯇꯦꯟ ꯔꯤ ꯃꯈꯣꯏꯅꯤ ꯋꯥꯔꯤ ꯁꯥꯟꯅꯩ꯫ ꯑꯗꯨꯒ ꯁꯦꯔꯤꯅ ꯍꯥꯏꯔꯛꯂꯤꯕꯁꯤ, "ꯑꯩꯗꯤ ꯉꯁꯤ ꯋꯥ ꯉꯥꯡꯗꯣꯔꯤꯕꯁꯤ ꯌꯥꯝꯅ ꯄꯥꯈꯠꯂꯦ" ꯍꯥꯏꯗꯨꯅ ꯍꯥꯏꯔꯛꯏ꯫ ꯃꯗ ꯀꯦꯞꯇꯦꯟ ꯔꯤꯅ, "ꯀꯩꯗꯧꯕꯩ ꯄꯥꯈꯠꯇꯣꯏꯅꯣ? ꯑꯩꯗꯤ ꯅꯪ ꯄꯥꯈꯠꯄ ꯃꯥꯟꯗꯦꯅ, ꯅꯪꯗꯤ ꯌꯥꯝꯅ ꯀꯣꯟꯐꯤꯗꯦꯟ ꯑꯣꯏꯕ ꯃꯥꯜꯂꯦ" ꯍꯥꯏꯗꯨꯅ ꯍꯥꯏꯔꯛꯏ꯫ "ꯑꯩ ꯀꯃꯥꯏꯅ ꯇꯧꯏ?" ꯍꯥꯏꯗꯨꯅ ꯍꯪꯉꯛꯄ ꯃꯇꯝꯗ ꯌꯥꯝꯅ ꯐꯖꯩ ꯍꯥꯏꯗꯨꯅꯁꯨ ꯀꯦꯞꯇꯦꯟ ꯔꯤꯅ ꯍꯥꯏꯔꯛꯈꯤ꯫ "ꯆꯠꯂꯨꯔꯣ, ꯑꯗꯨꯒ ꯃꯐꯝ ꯑꯗꯨꯗ ꯐꯖꯅ ꯋꯥꯔꯤ ꯁꯥꯟꯅꯔꯨꯔꯣ" ꯍꯥꯏꯗꯨꯅ ꯁꯦꯔꯤꯕꯨ ꯃꯐꯝ ꯑꯗꯨꯗ ꯊꯥꯗꯣꯛꯅꯕꯒꯤꯗꯃꯛꯇ ꯁꯦꯝ ꯁꯥꯔꯝꯃꯤ꯫ ꯑꯗꯨꯒ ꯑꯦꯝꯄ꯭ꯂꯣꯌꯤ ꯃꯌꯥꯝ ꯑꯗꯨꯒꯤ ꯃꯔꯛꯇ ꯑꯦꯝꯄ꯭ꯂꯣꯌꯤ ꯑꯃ ꯊꯣꯛꯂꯛꯇꯨꯅ ꯍꯥꯏꯔꯛꯂꯤꯕꯁꯤ, "ꯉꯁꯤ ꯑꯩꯈꯣꯏꯒꯤ ꯀꯝꯄꯅꯤꯒꯤ ꯆꯤꯌꯔꯋꯨꯃꯦꯟ ꯌꯨꯟ ꯁꯦꯔꯤ ꯍꯥꯏꯔꯤꯕ ꯅꯨꯄꯤ ꯑꯁꯤ ꯑꯁꯤꯕꯒꯤ ꯃꯌꯥꯗꯒꯤ ꯃꯍꯥꯛ ꯍꯜꯂꯗꯨꯅ ꯂꯥꯛꯂꯤꯕꯅꯤ" ꯍꯥꯏꯗꯨꯅ ꯍꯥꯏꯔꯛꯏ꯫ ꯑꯗꯨꯒ ꯃꯍꯥꯛ ꯂꯥꯛꯄ ꯃꯇꯝꯗ ꯑꯩꯈꯣꯏ ꯁꯦꯂꯦꯕ꯭ꯔꯦꯠ ꯇꯧꯔꯤ ꯍꯥꯏꯗꯨꯅ ꯂꯥꯎꯊꯣꯛꯆꯔꯝꯃꯤ꯫ ꯁꯦꯔꯤꯁꯨ ꯃꯐꯝ ꯑꯗꯨꯗ ꯌꯥꯝꯅ ꯀꯣꯟꯐꯤꯗꯦꯟ ꯑꯣꯏꯅ ꯊꯣꯛꯂꯛꯏ꯫ ꯑꯗꯨꯒ ꯃꯍꯥꯛꯅ ꯃꯥꯏꯀ꯭ꯔꯣꯐꯣꯟꯗ ꯍꯥꯏꯔꯛꯂꯤꯕꯁꯤ, ꯁꯦꯔꯤꯅ ꯍꯥꯏꯔꯛꯏ, "ꯃꯐꯝ ꯑꯁꯤꯗ ꯑꯩꯈꯣꯏꯅ ꯊꯥ ꯀꯌꯥꯃꯔꯨꯝꯒꯤ ꯃꯃꯥꯡꯗꯒꯤ ꯏꯟꯇꯦꯔꯤꯌꯔ ꯗꯦꯀꯣꯔꯦꯁꯟꯒꯤ ꯕ꯭ꯔꯦꯟ ꯑꯁꯤ ꯂꯣꯟꯆ ꯇꯧꯒꯦ ꯍꯥꯏꯗꯨꯅ ꯈꯟꯗꯨꯅ ꯂꯥꯛꯈꯤꯕꯅꯤ꯫ ꯑꯗꯨꯒ ꯉꯁꯤ ꯃꯌꯥꯝꯕꯨ ꯑꯩꯅ ꯊꯥꯒꯠꯆꯔꯤ, ꯑꯗꯨꯒ ꯃꯐꯝ ꯑꯁꯤꯗ ꯃꯁꯤꯒꯤ ꯕ꯭ꯔꯦꯟ ꯑꯁꯤ ꯂꯣꯟꯆ ꯇꯧꯖꯗꯨꯔꯤ꯫ ꯑꯩꯒꯤ ꯍꯔꯥꯎꯕꯁꯤꯗ ꯁꯔꯨꯛ ꯌꯥꯕꯤꯔꯤꯕ ꯃꯤꯁꯤꯡꯕꯨ ꯌꯥꯝꯅ ꯊꯥꯒꯠꯆꯔꯤ, ꯑꯗꯨꯒ ꯑꯩ ꯆꯠꯈꯤꯕ ꯃꯇꯝꯗ ꯃꯌꯥꯝꯗ ꯅꯨꯡꯉꯥꯏꯇꯕ ꯊꯦꯡꯅꯈꯤꯕꯁꯤꯡ ꯑꯗꯨꯒꯤꯗꯃꯛꯇ ꯑꯩꯕꯨ ꯉꯥꯛꯄꯤꯒꯅꯤ꯫ ꯑꯗꯨ ꯃꯊꯪꯗꯗꯤ ꯃꯌꯥꯝꯅ ꯋꯥꯕꯤꯔꯅꯨ, ꯃꯁꯤꯒꯤꯗꯃꯛꯇ ꯑꯩ ꯁꯦꯝ ꯁꯥꯗꯨꯅ ꯂꯩꯔꯤ, ꯑꯗꯨꯒ ꯊꯕꯛꯁꯨ ꯌꯥꯝꯅ ꯀꯟꯅ ꯁꯨꯒꯅꯤ꯫ ꯑꯗꯨꯒ ꯃꯌꯥꯝꯅ ꯑꯩꯒꯤ ꯀꯝꯄꯅꯤꯁꯤꯒꯤꯗꯃꯛꯇ ꯊꯕꯛ ꯀꯥ ꯍꯦꯟꯅ ꯁꯨꯕꯅ ꯃꯔꯝ ꯑꯣꯏꯔꯗꯨꯅ ꯑꯩꯈꯣꯏ ꯀꯝꯄꯅꯤꯁꯤ ꯄ꯭ꯔꯣꯐꯤꯠ ꯌꯥꯝꯅ ꯐꯪꯂꯦ ꯍꯥꯏꯗꯨꯅ ꯍꯥꯏꯔꯛꯏ꯫ ꯃꯔꯝ ꯑꯗꯨꯅ ꯃꯌꯥꯝꯗ ꯁꯔꯄ꯭ꯔꯥꯏꯖ ꯑꯣꯏꯅ ꯀꯔꯤꯒꯨꯝꯕ ꯑꯃꯇꯪ ꯄꯤꯒꯦ ꯍꯥꯏꯗꯨꯅ ꯍꯥꯏꯔꯛꯏ꯫ ꯇꯥꯟꯖꯥꯗꯨꯗ ꯃꯍꯥꯛꯀꯤ ꯘꯔꯤꯗꯨ ꯌꯦꯡꯉꯤ꯫ ꯇꯥꯟꯖꯥ ꯆꯥꯅ ꯃꯐꯝ ꯑꯗꯨꯗ ꯂꯩꯔꯤꯕ ꯑꯦꯝꯄ꯭ꯂꯣꯌꯤꯁꯤꯡ ꯑꯗꯨꯒꯤ ꯐꯣꯟ ꯑꯗꯨꯗ ꯅꯣꯇꯤꯐꯤꯀꯦꯁꯟ ꯂꯥꯛꯈꯤ꯫ ꯅꯣꯇꯤꯐꯤꯀꯦꯁꯟ ꯑꯁꯤ ꯄꯩꯁꯥ ꯆꯪꯉꯛꯄꯒꯤ ꯅꯣꯇꯤꯐꯤꯀꯦꯁꯟꯅꯤ꯫ ꯁꯦꯔꯤꯅ ꯃꯍꯥꯛꯀꯤ ꯑꯦꯝꯄ꯭ꯂꯣꯌꯤꯁꯤꯡ ꯑꯗꯨꯕꯨ ꯕꯣꯅꯁ ꯄꯤꯔꯝꯃꯤ, ꯑꯗꯨꯒ ꯕꯣꯅꯁ ꯄꯤꯕꯒꯤ ꯃꯇꯧ ꯑꯗꯨ ꯎꯔꯨꯕ ꯃꯇꯝꯗ ꯃꯐꯝ ꯑꯗꯨꯗ ꯂꯩꯔꯤꯕ ꯑꯦꯝꯄ꯭ꯂꯣꯌꯤꯁꯤꯡ ꯑꯗꯨꯗꯤ ꯌꯥꯝꯅ ꯍꯔꯥꯎꯖꯕ ꯍꯥꯏꯕꯗꯨ ꯑꯣꯏꯔꯝꯃꯤ꯫ ꯃꯗꯨꯗꯤ ꯁꯦꯔꯤꯅ ꯗꯨꯀꯥꯟ ꯍꯥꯡꯂꯁꯦ ꯍꯥꯏꯗꯨꯅ ꯗꯨꯀꯥꯟ ꯑꯗꯨꯕꯨ ꯍꯥꯡꯈꯤ꯫ ꯗꯨꯀꯥꯟ ꯑꯗꯨ ꯍꯦꯛ ꯍꯥꯡꯕ ꯃꯇꯝ ꯑꯗꯨꯗ ꯏꯍꯥꯟ ꯍꯥꯟꯅ ꯆꯪꯂꯛꯂꯤꯕꯁꯤ ꯑꯇꯩ ꯀꯅꯥꯝꯇ ꯅꯠꯇꯦ, ꯀꯦꯞꯇꯦꯟ ꯔꯤꯒꯤ ꯇ꯭ꯔꯨꯞꯀꯤ ꯃꯤꯁꯤꯡ ꯑꯗꯨꯅꯤ꯫ ꯑꯗꯨꯒ ꯃꯈꯣꯏꯁꯨ ꯃꯐꯝ ꯑꯗꯨꯗ ꯌꯥꯝꯅ ꯅꯩꯔꯗꯨꯅ ꯁꯥꯎꯠ ꯀꯣꯔꯤꯌꯥꯟꯒꯤ ꯌꯪꯁꯇꯥꯔꯁꯤꯡꯒꯤ ꯗ꯭ꯔꯦꯁ ꯁꯦꯠꯂꯗꯨꯅ ꯂꯥꯛꯂꯝꯃꯤ꯫ ꯑꯗꯨꯒ ꯃꯐꯝ ꯑꯗꯨꯗ ꯆꯪꯉꯛꯄ ꯃꯇꯝ ꯑꯗꯨꯗ ꯃꯈꯣꯏꯅ ꯍꯥꯏꯅꯔꯤꯕꯁꯤ, "ꯑꯩꯈꯣꯏꯅ ꯃꯐꯝ ꯑꯁꯤꯗ ꯆꯪꯉꯛꯄ ꯃꯇꯝꯗꯅꯦ, ꯌꯥꯝꯅ ꯆꯦꯛꯁꯤꯟꯅ ꯆꯪꯒꯗꯕꯅꯤ, ꯑꯗꯨꯒ ꯋꯥ ꯉꯥꯡꯕ ꯃꯇꯝꯗꯁꯨ ꯌꯦꯡꯉ ꯌꯦꯡꯉ ꯉꯥꯡꯒꯗꯕꯅꯤ꯫ ꯃꯐꯝ ꯑꯁꯤꯗ ꯑꯩꯈꯣꯏꯅ ꯀꯔꯤꯒꯨꯝꯕ ꯃꯤꯉꯣꯟꯗ ꯆꯤꯡꯅꯕ ꯌꯥꯕ ꯋꯥ ꯑꯝꯇ ꯍꯥꯏꯔꯣꯏꯗꯕꯅꯤ" ꯍꯥꯏꯗꯨꯅ ꯍꯥꯏꯔꯛꯏ꯫ ꯃꯗꯨ ꯖꯨꯃꯣꯜ ꯍꯥꯏꯔꯛꯂꯤꯕꯁꯤꯅ, "ꯑꯩꯅ ꯁꯥꯎꯠ ꯀꯣꯔꯤꯌꯥꯒꯤ ꯁꯦꯔꯤꯌꯦꯜ ꯌꯦꯡꯕ ꯃꯇꯝꯗ ꯃꯐꯝ ꯑꯁꯤꯗ ꯂꯩꯕ ꯏꯅꯥꯛ ꯈꯨꯟꯕꯁꯤꯡ ꯑꯁꯤꯅ ꯉꯥꯡꯂꯤꯕ ꯋꯥꯉꯥꯡ ꯁꯉꯥꯡ ꯑꯁꯤ ꯈꯔ ꯍꯩ꯫ ꯀꯩꯅꯣ?" ꯍꯥꯏꯗꯨꯅ ꯍꯪꯉꯛꯄ ꯃꯇꯝꯗ, "ꯃꯈꯣꯏꯗꯤ ꯀꯌꯥ ꯄꯤꯔꯤꯅꯣ, ꯀꯌꯥꯗ ꯌꯥꯗꯣꯏꯅꯣ?" ꯍꯥꯏꯗꯨꯅ ꯍꯦꯛꯇ ꯍꯪꯕꯅꯤ꯫ ꯃꯗꯨ ꯁꯥꯖꯟ ꯄꯤꯌꯣꯅ, "ꯑꯣ, ꯑꯗꯨ ꯑꯣꯏꯇꯥꯔꯒꯗꯤ ꯌꯥꯝꯅ ꯂꯨꯔꯕꯁꯨ ꯅꯠꯇꯦꯅꯦ, ꯑꯗꯨꯗꯤ ꯆꯪꯉꯁꯤ꯫ ꯑꯗꯨꯒ ꯃꯐꯝ ꯑꯁꯤꯗ ꯂꯩꯔꯤꯕ ꯄꯣꯠꯆꯩ ꯈꯨꯗꯤꯡꯃꯛꯁꯤꯡ ꯑꯁꯤꯒꯤ ꯃꯃꯜ ꯍꯪꯕꯒꯤ ꯐꯤꯕꯝ ꯅꯠꯇ꯭ꯔꯣ? ꯂꯥꯛꯑꯣ, ꯆꯪꯉꯁꯤ ꯂꯥꯛꯑꯣ" ꯍꯥꯏꯗꯨꯅ ꯃꯈꯣꯏ ꯄꯨꯟꯅ ꯗꯨꯀꯥꯟꯗꯨꯗ ꯆꯪꯉꯛꯈꯤ꯫ ꯃꯗꯨꯒꯤ ꯁꯥꯖꯟ ꯄꯤꯌꯣꯁꯨ ꯃꯐꯝ ꯑꯗꯨꯗ ꯆꯧꯀ꯭ꯔꯤ ꯑꯃꯗ ꯃꯈꯣꯡꯒ ꯇꯤꯡꯊꯣꯛꯇꯨꯅ ꯐꯝꯗꯨꯅ ꯂꯩ꯫ ꯑꯗꯨꯒ ꯃꯁꯤꯒꯤ ꯃꯃꯜ ꯑꯁꯤ ꯀꯌꯥꯅꯣ ꯍꯥꯏꯗꯨꯅ ꯍꯪꯉꯛꯄ ꯃꯇꯝꯗ, 37,10,000 ꯋꯣꯟ ꯄꯤ ꯍꯥꯏꯗꯨꯅ ꯍꯥꯏꯔꯛꯈꯤ꯫ ꯋꯥꯐꯝ ꯑꯗꯨ ꯇꯥꯔꯕ ꯃꯇꯝꯗ ꯁꯥꯖꯟ ꯄꯤꯌꯣꯅ, "ꯌꯥꯝ ꯇꯥꯡꯉꯨꯕꯗꯤ ꯅꯠꯇꯦꯅꯦ꯫ ꯃꯗꯨꯒꯤ ꯃꯃꯜ ꯑꯗꯨꯗ ꯁꯣꯐꯥ ꯑꯁꯥꯡꯕꯤ ꯑꯃ, ꯗꯥꯏꯅꯤꯡ ꯇꯦꯕꯜ ꯑꯃ ꯑꯃꯁꯨꯡ ꯑꯇꯣꯞꯄ ꯁꯣꯐꯥ ꯑꯃ ꯑꯅꯤꯒ ꯍꯥꯞꯇꯥꯔꯒꯗꯤ ꯑꯗꯨꯝ ꯌꯥꯒꯅꯤꯅꯦ ꯃꯃꯜꯁꯦ"꯫ ꯋꯥꯐꯝ ꯑꯗꯨ ꯇꯥꯔꯛꯄ ꯃꯇꯝꯗ ꯃꯐꯝ ꯑꯗꯨꯗ ꯄꯣꯠ ꯌꯣꯜꯂꯤꯕ ꯅꯨꯄꯥꯗꯨꯅ ꯍꯥꯏꯔꯛꯂꯤꯕꯁꯤꯅ, "ꯁꯥꯔ, ꯃꯃꯜ ꯑꯁꯤ ꯁꯥꯔꯅ ꯐꯝꯂꯤꯕ ꯆꯤꯌꯔ ꯑꯗꯨꯒꯤ ꯃꯃꯜ ꯈꯛꯇꯅꯤ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯕ ꯃꯇꯝꯗ ꯃꯈꯣꯏꯗꯤ ꯉꯛꯄꯅ ꯂꯣꯏꯔꯦ꯫ ꯑꯗꯨꯕꯨ ꯃꯈꯣꯏꯅ ꯉꯛꯄꯒꯤ ꯃꯑꯣꯡ ꯑꯗꯨ ꯃꯐꯝ ꯑꯗꯨꯗ ꯄꯣꯠ ꯌꯣꯜꯂꯤꯕ ꯃꯤꯁꯛ ꯑꯗꯨꯗꯗꯤ ꯇꯥꯛꯊꯣꯛꯄꯗꯤ ꯌꯥꯗ꯭ꯔꯕꯅꯤꯅ ꯃꯈꯣꯏ ꯇꯨꯃꯤꯟꯅ ꯂꯩꯔꯝꯃꯤ꯫ ꯑꯗꯨꯒ ꯃꯈꯣꯏ ꯍꯧꯒꯠꯂꯛꯏ꯫ ꯃꯗꯨꯒꯤꯗꯤ ꯗꯨꯀꯥꯟꯗꯥꯔ ꯑꯗꯨꯅ ꯍꯥꯏꯔꯛꯂꯤꯕꯁꯤꯅ, "ꯁꯥꯔ, ꯃꯁꯤꯒꯤ ꯄꯤꯁ ꯑꯁꯤꯅ ꯑꯔꯣꯏꯕꯅꯤ" ꯍꯥꯏꯗꯨꯅ ꯍꯥꯏꯔꯛꯏ꯫ ꯃꯗꯨꯗ ꯁꯥꯖꯟ ꯄꯤꯌꯣꯅ, "ꯑꯣ, ꯑꯗꯨ ꯇꯥꯔꯒꯗꯤ ꯐꯩꯅꯦ, ꯂꯧꯕꯗꯤ ꯂꯧꯕ ꯌꯥꯏꯅꯦ꯫ ꯑꯗꯣ ꯃꯁꯤ ꯄꯣꯠ ꯂꯩꯗ꯭ꯔꯤꯉꯩ ꯃꯃꯥꯡꯁꯤꯗ ꯑꯩ ꯅꯈꯣꯏꯒꯤ ꯆꯤꯌꯔ ꯋꯨꯃꯦꯟ ꯑꯗꯨꯒ ꯑꯝꯇ ꯐꯝꯃꯤꯟꯅꯗꯨꯅ ꯋꯥꯔꯤ ꯁꯥꯟꯅꯕ ꯄꯥꯝꯃꯤ꯫ "ꯀꯩꯒꯤꯅꯣ ꯍꯥꯏꯁꯤꯕꯨ?" ꯍꯥꯏꯗꯨꯅ ꯍꯪꯉꯛꯄ ꯃꯇꯝꯗ, "ꯑꯩꯅ ꯃꯁꯤ ꯆꯤꯌꯥꯔꯁꯤꯒꯤ ꯃꯇꯥꯡꯗ ꯋꯥꯍꯪ ꯈꯔ ꯍꯪꯒꯦ ꯇꯧꯕꯅꯤ" ꯍꯥꯏꯗꯨꯅ ꯍꯥꯏꯔꯛꯏ꯫ ꯃꯗꯨꯗ "ꯑꯩꯉꯣꯟꯗ ꯑꯗꯨꯝ ꯍꯪꯕꯤꯌꯨ" ꯍꯥꯏꯗꯨꯅ ꯗꯨꯀꯥꯟꯗꯥꯔ ꯑꯗꯨꯅ ꯍꯥꯏꯔꯛꯄ ꯃꯇꯝ ꯑꯗꯨꯗ ꯁꯖꯟ ꯄꯤꯌꯣꯁꯨ ꯃꯐꯝ ꯑꯗꯨꯗ ꯍꯧꯒꯠꯂꯗꯨꯅ ꯂꯥꯛꯂꯦ꯫ ꯑꯗꯨꯒ ꯅꯨꯄꯤ ꯑꯃꯒ ꯊꯦꯡꯅꯔꯝꯃꯤ꯫ ꯅꯨꯄꯤꯗꯨꯁꯨ ꯗꯨꯀꯥꯟ ꯑꯗꯨꯒꯤ ꯁ꯭ꯇꯥꯐꯅꯤ꯫ ꯑꯗꯨꯒ ꯃꯐꯝ ꯑꯗꯨꯗ ꯃꯍꯥꯛꯅ ꯇꯦꯕꯜ ꯑꯃꯇ ꯌꯦꯡꯒꯦ ꯍꯥꯏꯗꯨꯅ ꯍꯥꯏꯔꯛꯏ꯫ ꯑꯗꯨꯒ ꯃꯍꯥꯛꯅ ꯈꯨꯠ ꯊꯤꯟꯗꯨꯅ ꯃꯁꯤꯒꯤ ꯇꯦꯕꯜ ꯑꯁꯤ ꯂꯧꯒꯦ ꯍꯥꯏꯗꯨꯅ ꯍꯥꯏꯔꯛꯈꯤ꯫ ꯃꯗꯨ ꯅꯨꯄꯤꯗꯨꯅ, "ꯁꯥꯔ, ꯅꯪꯅ ꯂꯧꯕ ꯄꯥꯝꯃꯤꯁꯦ ꯀꯟꯁꯣꯜ ꯇꯦꯕꯜ ꯑꯁꯤꯔꯥ?" ꯍꯥꯏꯗꯨꯅ ꯍꯥꯏꯔꯛꯏ꯫ "ꯑꯩ ꯅꯪꯒꯤ ꯀꯟꯁꯣꯜ ꯇꯦꯕꯜꯒ ꯑꯗꯨ ꯑꯩ ꯈꯪꯖꯗꯦ, ꯃꯁꯤꯒꯤ ꯇꯦꯕꯜ ꯑꯁꯤ ꯂꯧꯒꯦ ꯍꯥꯏꯕꯅꯤ꯫ ꯁꯥꯔ, ꯃꯁꯤꯅꯤ ꯀꯟꯁꯣꯜ ꯇꯦꯕꯜ ꯍꯥꯏꯔꯤꯁꯦ" ꯍꯥꯏꯗꯨꯅ ꯍꯥꯏꯔꯛꯏ꯫ ꯃꯗꯨ ꯁꯥꯖꯟ ꯄꯤꯌꯣꯁꯨ ꯍꯥꯏꯔꯞ ꯏꯀꯥꯏꯔꯞ ꯇꯧꯔꯛꯄꯗꯒꯤ ꯃꯍꯥꯛꯅ ꯍꯥꯏꯔꯛꯂꯤꯕꯁꯤ, "ꯑꯩꯒꯤ ꯋꯥꯁꯦ ꯑꯃ ꯇꯥꯕꯤꯌꯨ, ꯑꯩꯅ ꯂꯧꯕ ꯄꯥꯝꯂꯤꯁꯦ ꯁꯤ ꯈꯛꯇ ꯅꯠꯇꯦ, ꯑꯥꯗ ꯂꯩꯕ, ꯑꯁꯤꯗ ꯂꯩꯕ, ꯑꯁꯤꯗ ꯂꯩꯕ ꯁꯤ ꯂꯣꯏ ꯂꯧꯒꯦ ꯇꯧꯕꯅꯤ꯫ ꯐꯔꯅꯤꯆꯔꯁꯤꯡ ꯑꯁꯤ ꯑꯃꯃꯨꯛ ꯂꯧ, ꯑꯃꯃꯨꯛ ꯂꯧ ꯇꯧꯕꯁꯦ ꯑꯩ ꯅꯨꯡꯉꯥꯏꯇ꯭ꯔꯦ, ꯑꯗꯨꯅ ꯄꯨꯂꯞ ꯂꯧꯁꯤꯜꯂꯒꯦ ꯇꯧꯕꯅꯤ꯫ ꯃꯔꯝ ꯑꯗꯨꯅ ꯄꯣꯠꯁꯨ ꯌꯥꯝꯅ ꯌꯥꯝꯕ ꯑꯣꯏꯕꯅꯤꯅ ꯑꯩ ꯅꯈꯣꯏ ꯆꯤꯌꯔ ꯋꯨꯃꯦꯟ ꯑꯗꯨꯒ ꯎꯅꯔꯒ ꯗꯤꯁꯀꯥꯎꯟꯒꯤ ꯃꯇꯥꯡꯗꯁꯨ ꯈꯔ ꯋꯥꯔꯤ ꯁꯥꯟꯅꯒꯦ ꯇꯧꯕꯅꯤ꯫" ꯋꯥꯐꯝ ꯑꯗꯨ ꯇꯥꯔꯕ ꯃꯇꯝꯗ ꯅꯨꯄꯤꯗꯨꯅ ꯑꯃꯨꯛ ꯍꯥꯏꯔꯛꯂꯤꯕꯁꯤꯅ, "ꯁꯥꯔ, ꯗꯤꯁꯀꯥꯎꯟꯒꯤ ꯑꯣꯏꯕ ꯇꯥꯔꯒꯗꯤ ꯑꯩꯅ ꯑꯗꯣꯝꯗ ꯗꯤꯁꯀꯥꯎꯟ ꯑꯗꯨ ꯐꯖꯅ ꯄꯤꯖꯒꯦ, ꯑꯩꯒ ꯑꯗꯨꯝ ꯋꯥꯔꯤ ꯁꯥꯟꯅꯁꯦ" ꯍꯥꯏꯗꯨꯅ ꯍꯥꯏꯔꯛꯏ꯫ ꯇꯧꯕꯇꯕꯨ ꯁꯥꯖꯟ ꯄꯤꯌꯣꯗꯤ ꯁꯣꯝ ꯅꯥꯀꯟꯗ ꯁꯦꯔꯤꯒ ꯎꯅꯅꯤꯡꯉꯤꯕꯅꯤꯅ ꯃꯈꯣꯏꯒ ꯋꯥꯔꯤ ꯁꯥꯟꯅꯕꯁꯤ ꯌꯥꯔꯣꯏ ꯍꯥꯏꯗꯨꯅ ꯃꯍꯥꯛ ꯃꯐꯝ ꯑꯗꯨꯗ ꯊꯣꯛꯂꯛꯏ꯫ ꯃꯐꯝ ꯑꯗꯨꯗ ꯊꯣꯛꯂꯛꯇꯨꯅ ꯃꯍꯥꯛ ꯃꯐꯝ ꯑꯗꯨꯗ ꯃꯈꯣꯏ ꯑꯍꯨꯝꯁꯨ ꯀꯃꯥꯏꯅ ꯇꯧꯁꯤꯒꯦ ꯍꯥꯏꯗꯨꯅ ꯋꯥꯔꯤ ꯁꯥꯟꯅꯗꯨꯅ ꯂꯩꯔꯤꯉꯩ ꯃꯇꯝ ꯑꯗꯨꯗ ꯗꯨꯀꯥꯟ ꯐꯝꯂꯤꯕ ꯁ꯭ꯇꯥꯐꯁꯤꯡ ꯑꯗꯨ ꯊꯣꯛꯂꯛꯇꯨꯅ ꯋꯥꯔꯤ ꯁꯥꯟꯅꯔꯤꯕꯁꯤ, "ꯃꯁꯤꯒꯤ ꯅꯨꯄꯥꯁꯤꯡ ꯑꯁꯤ ꯉꯁꯥꯏ ꯆꯤꯌꯔ ꯋꯨꯃꯦꯟꯒ ꯎꯅꯒꯦ ꯍꯥꯏꯗꯨꯅ ꯑꯩꯉꯣꯟꯗ ꯍꯥꯏꯔꯛꯈꯤꯕꯅꯤꯅꯦ" ꯍꯥꯏꯗꯨꯅ ꯍꯥꯏꯔꯛꯏ꯫ ꯃꯗꯨ ꯅꯨꯄꯤꯗꯨꯅ, "ꯑꯩꯈꯣꯏꯗꯁꯨ ꯑꯗꯨꯝꯅ ꯍꯥꯏꯔꯝꯃꯤꯅꯦ" ꯍꯥꯏꯗꯨꯅ ꯍꯥꯏꯔꯛꯏ꯫ ꯃꯐꯝ ꯑꯗꯨꯗ ꯃꯦꯟꯕꯣꯛ ꯂꯥꯛꯇꯨꯅ ꯃꯈꯣꯏꯅ ꯋꯥꯔꯤ ꯁꯥꯟꯅꯔꯤꯕꯗꯨ ꯃꯅꯥ ꯊꯥꯡꯒꯠꯇꯨꯅ ꯇꯥꯗꯨꯅ ꯂꯩꯔꯝꯂꯤ꯫ ꯑꯗꯨꯒ ꯅꯨꯄꯤꯁꯤꯡ ꯑꯗꯨꯅ ꯍꯥꯏꯔꯛꯂꯤꯕꯁꯤ, "ꯑꯩꯅ ꯇꯥꯕꯗ ꯍꯦꯗ ꯀ꯭ꯋꯥꯔꯇꯔꯗ ꯃꯃꯥꯡꯊꯛꯀꯤ ꯃꯇꯝꯗ ꯑꯩꯈꯣꯏ ꯆꯤꯌꯔ ꯋꯨꯃꯦꯟ ꯑꯗꯨꯗ ꯃꯁꯛ ꯈꯪꯗꯕ ꯃꯤ ꯑꯃꯅ ꯑꯩꯈꯣꯏꯒꯤ ꯆꯤꯌꯔ ꯋꯨꯃꯦꯟ ꯑꯗꯨꯗ ꯑꯦꯇꯦꯛ ꯇꯧꯒꯦꯅ ꯇꯧꯔꯝꯕꯖꯥꯠꯅꯤ꯫ ꯑꯗꯣ ꯑꯩꯁꯨ ꯃꯈꯣꯏꯅ ꯇꯧꯔꯤꯕ ꯃꯑꯣꯡꯁꯤ ꯎꯕ ꯃꯇꯝꯗ ꯈꯔꯁꯨ ꯆꯤꯡꯅꯔꯞ ꯇꯧꯏꯅꯦ" ꯍꯥꯏꯗꯨꯅ ꯍꯥꯏꯔꯛꯏ꯫ ꯇꯥꯟꯖꯥꯗꯨꯗ ꯃꯐꯝ ꯑꯗꯨꯗ ꯃꯦꯟꯕꯣꯛ ꯂꯩꯔꯝꯕꯒꯤ ꯃꯑꯣꯡ ꯑꯗꯨ ꯎꯔꯕ ꯃꯇꯝꯗ ꯃꯈꯣꯏꯁꯨ ꯋꯥꯔꯤ ꯁꯥꯟꯅꯕꯗꯨ ꯂꯦꯞꯈ꯭ꯔꯦ, ꯑꯗꯨꯒ ꯃꯈꯣꯏ ꯈꯪꯄ꯭ꯔꯦꯛ ꯈꯪꯉꯝꯃꯤ꯫ ꯀꯩ ꯃꯇꯦꯡ ꯄꯥꯡꯖꯧꯒꯦ ꯍꯥꯏꯗꯨꯅ ꯃꯦꯟꯕꯣꯛꯇ ꯍꯪꯉꯛꯄ ꯃꯇꯝꯗ ꯃꯦꯟꯕꯣꯛꯁꯨ "ꯌꯥꯔꯅꯤ, ꯌꯥꯔꯅꯤ" ꯍꯥꯏꯗꯨꯅ ꯃꯐꯝ ꯑꯗꯨꯗꯒꯤ ꯊꯣꯛꯂꯛꯏ꯫ ꯑꯗꯨꯒ ꯃꯍꯥꯛꯅ ꯆꯠꯄꯒꯤ ꯃꯑꯣꯡ ꯑꯁꯤꯁꯨ ꯄꯨꯔꯥ ꯃꯤꯅ ꯎꯈꯤꯅꯤ ꯍꯥꯏꯕꯒꯤ ꯃꯑꯣꯡꯗ ꯆꯠꯂꯤ꯫ ꯃꯗꯨꯗꯤ ꯃꯦꯟꯕꯣꯛꯅ ꯊꯣꯛꯂꯛꯇꯨꯅ ꯖꯨꯃꯣꯛ ꯑꯃꯁꯨꯡ ꯃꯐꯝ ꯑꯗꯨꯗ ꯂꯩꯔꯤꯕ ꯃꯈꯣꯏꯒꯤ ꯇꯤꯝꯃꯦꯠꯁꯤꯡ ꯑꯗꯨꯗ ꯍꯥꯏꯔꯛꯂꯤꯕꯁꯤ, "ꯑꯩꯈꯣꯏꯒꯤ ꯉꯁꯤ ꯂꯥꯛꯂꯤꯕ ꯃꯤꯁꯟ ꯑꯁꯤ ꯀꯝꯄ꯭ꯔꯣꯃꯥꯏꯁ ꯇꯧꯈ꯭ꯔꯦ, ꯃꯔꯝ ꯑꯗꯨꯅ ꯑꯩꯈꯣꯏ ꯃꯐꯝ ꯑꯁꯤꯗ ꯆꯠꯇꯕ ꯌꯥꯔꯣꯏ" ꯍꯥꯏꯗꯨꯅ ꯍꯥꯏꯔꯛꯏ꯫ "ꯀꯃꯥꯏꯅꯅꯣ?" ꯍꯥꯏꯗꯨꯅ ꯖꯨꯃꯣꯛꯅ ꯍꯥꯏꯔꯛꯈꯤ꯫ ꯑꯗꯨꯕꯨ ꯃꯐꯝ ꯑꯗꯨꯗ ꯃꯈꯣꯏ ꯌꯥꯝ ꯊꯨꯅ ꯊꯣꯛꯂꯛꯄ ꯃꯇꯝ ꯑꯗꯨꯗ ꯃꯐꯝ ꯑꯗꯨꯗ ꯍꯦꯗ ꯀ꯭ꯋꯥꯔꯇꯔꯗ ꯊꯦꯡꯅꯈꯤꯕ ꯁꯦꯀ꯭ꯌꯨꯔꯤꯇꯤ ꯑꯣꯐꯤꯁꯥꯔ ꯑꯗꯨꯒ ꯃꯈꯣꯏꯒ ꯃꯥꯌꯣꯛꯅꯕꯒꯤ ꯃꯑꯣꯡ ꯑꯗꯨ ꯎꯕ ꯐꯪꯈꯤ꯫ ꯁꯦꯀ꯭ꯌꯨꯔꯤꯇꯤ ꯑꯣꯐꯤꯁꯥꯔ ꯑꯗꯨꯅ ꯃꯈꯣꯏꯕꯨ ꯎꯗ꯭ꯔꯤꯉꯩ ꯃꯃꯥꯡ ꯑꯗꯨꯗ, "ꯑꯥꯏ, ꯃꯁꯤ ꯅꯨꯄꯥ ꯑꯁꯤꯅꯤ ꯃꯐꯝ ꯑꯁꯤꯗꯁꯨ ꯂꯩꯔꯝꯂꯦꯅꯦ, ꯃꯐꯝ ꯑꯁꯤꯗ ꯌꯥꯝꯅ ꯊꯨꯅ ꯆꯠꯇꯕ ꯌꯥꯔꯣꯏ" ꯍꯥꯏꯗꯨꯅ ꯃꯈꯣꯏ ꯃꯐꯝ ꯑꯗꯨꯗꯒꯤ ꯃꯃꯥꯏ ꯂꯩꯊꯣꯛꯇꯨꯅ ꯊꯣꯛꯂꯛꯏ꯫ ꯑꯗꯨꯕꯨ ꯏꯟꯗꯨꯡꯗꯤ ꯀꯥꯏ ꯂꯩꯒꯦ ꯍꯥꯏꯗꯨꯅ ꯃꯈꯣꯏꯅ ꯏꯟꯗꯨꯡꯗꯨ ꯊꯤꯕ ꯃꯇꯝꯗ ꯏꯟꯗꯨꯡꯗꯤ ꯃꯐꯝ ꯑꯗꯨꯗ ꯊꯥꯗꯨꯅ ꯂꯩꯔꯤꯕ ꯃꯣꯝꯄꯥꯛ ꯑꯗꯨꯗ ꯅꯤꯡꯊꯤꯅ ꯇꯨꯝꯗꯨꯅ ꯂꯩꯔꯝꯂꯤ꯫ ꯃꯇꯧ ꯑꯗꯨꯗ ꯃꯈꯣꯏꯁꯨ ꯒ꯭ꯂꯥꯁꯅ ꯈꯥꯖꯤꯟꯕꯅ ꯃꯔꯝ ꯑꯣꯏꯗꯨꯅ ꯒ꯭ꯂꯥꯁ ꯑꯗꯨꯗꯒꯤ ꯃꯄꯥꯟꯗꯒꯤ ꯂꯥꯎꯔꯛꯂꯤꯕꯁꯤꯡ ꯑꯗꯨ ꯏꯟꯗꯨꯡꯗꯤ ꯑꯝꯇ ꯇꯥꯔꯝꯗꯦ, ꯑꯗꯨꯒ ꯃꯍꯥꯛ ꯑꯗꯨꯝ ꯇꯨꯝꯗꯨꯅ ꯂꯩꯔꯝꯂꯤ꯫ ꯃꯗꯨꯗꯒꯤꯗꯤ ꯂꯥꯎꯕ ꯍꯦꯟꯃꯜꯂꯛꯄꯗꯒꯤ ꯏꯟꯗꯨꯡꯁꯨ ꯄꯥꯈꯠꯂꯗꯨꯅ ꯃꯐꯝ ꯑꯗꯨꯗ ꯆꯦꯟꯊꯣꯔꯛꯏ꯫ ꯃꯍꯥꯛꯅ ꯆꯦꯟꯊꯣꯔꯛꯄ ꯃꯇꯝꯗ ꯃꯍꯥꯛꯀꯤ ꯈꯣꯡꯎꯞ ꯑꯗꯨꯗꯤ ꯂꯣꯏꯅ ꯂꯪꯊꯣꯛꯂꯝꯂꯤ, ꯑꯗꯨꯒ ꯃꯈꯣꯏ ꯃꯐꯝ ꯑꯗꯨꯗ ꯆꯦꯟꯊꯣꯔꯛꯏ꯫ ꯃꯐꯝ ꯑꯗꯨꯗꯒꯤ ꯃꯈꯣꯏꯅ ꯁꯨꯝ ꯁꯨꯝ ꯆꯦꯟꯊꯣꯔꯛꯄ ꯃꯇꯝ ꯑꯗꯨꯗ ꯁꯦꯀ꯭ꯌꯨꯔꯤꯇꯤꯁꯤꯡ ꯑꯗꯨꯅ ꯃꯈꯣꯏꯕꯨ ꯀꯣꯏꯇꯥꯟ ꯇꯥꯟꯅꯔꯛꯏ꯫ ꯁꯦꯀ꯭ꯌꯨꯔꯤꯇꯤ ꯇꯥꯟꯅꯔꯦ ꯈꯟꯕꯗꯒꯤ ꯃꯈꯣꯏꯁꯨ ꯎꯄꯥꯏ ꯂꯩꯇꯕꯗꯒꯤ ꯃꯐꯝ ꯑꯗꯨꯗꯒꯤ ꯆꯦꯟꯕ ꯃꯇꯝꯗ ꯏꯟꯗꯨꯡ ꯃꯐꯝ ꯑꯗꯨꯗ ꯇꯨꯁꯟꯗꯨꯅ ꯇꯥꯔꯝꯃꯤ꯫ ꯇꯨꯁꯟꯗꯨꯅ ꯇꯥꯕ ꯇꯥꯟꯖꯥ ꯑꯗꯨꯅ ꯃꯐꯝ ꯑꯗꯨꯗ ꯀꯦꯞꯇꯦꯟ ꯔꯤ ꯊꯣꯛꯂꯛꯄ ꯇꯥꯟꯖꯥꯗꯨꯒ ꯆꯞ ꯃꯥꯟꯅꯔꯝꯃꯤ꯫ ꯃꯐꯝ ꯑꯗꯨꯗ ꯏꯟꯗꯨꯡꯅ ꯇꯥꯗꯨꯅ ꯂꯩꯕꯒꯤ ꯃꯑꯣꯡ ꯑꯗꯨ ꯀꯦꯞꯇꯦꯟ ꯔꯤꯁꯨ ꯃꯨꯟꯅ ꯌꯦꯡꯖꯔꯝꯃꯤ, ꯑꯗꯨꯒ ꯃꯐꯝ ꯑꯗꯨꯗ ꯖꯨꯃꯣꯡꯅ ꯆꯦꯟꯁꯤꯜꯂꯛꯇꯨꯅ ꯏꯟꯗꯨꯡꯕꯨ ꯃꯐꯝ ꯑꯗꯨꯗꯒꯤ ꯆꯤꯡꯈꯠꯂꯗꯨꯅ ꯄꯨꯗꯨꯅ ꯆꯦꯟꯈꯤꯕꯒꯤ ꯃꯇꯧ ꯑꯗꯨ ꯎꯔꯨꯕ ꯃꯇꯝꯗ, ꯃꯗꯨꯗ ꯀꯦꯞꯇꯦꯟ ꯔꯤꯅ, "ꯀꯩꯅꯣ, ꯃꯈꯣꯏ ꯑꯅꯤꯁꯤꯗꯤ ꯑꯩꯒꯤ ꯀꯝꯄꯅꯤꯒꯤ ꯃꯤꯗꯨ ꯅꯠꯇꯕ꯭ꯔꯥ?" ꯍꯥꯏꯗꯨꯅ ꯈꯟꯖꯗꯨꯅ ꯂꯩꯔꯝꯂꯤ꯫ ꯇꯥꯟꯖꯥꯗꯨꯗ ꯁꯦꯀ꯭ꯌꯨꯔꯤꯇꯤꯗꯨꯅ ꯊꯣꯛꯂꯛꯇꯨꯅ ꯂꯥꯎꯔꯛꯂꯤꯕꯁꯤ, "ꯁꯥꯔ, ꯅꯈꯣꯏꯅ ꯆꯠꯈꯤꯕ ꯃꯇꯝꯗ ꯅꯈꯣꯏ ꯈꯣꯡꯎꯞ ꯍꯨꯟꯗꯣꯛꯑꯝꯃꯦ" ꯍꯥꯏꯗꯨꯅ ꯂꯥꯎꯔꯛꯈꯤ꯫ ꯃꯗꯨꯗ ꯈꯣꯡꯎꯞ ꯑꯗꯨꯗ ꯀꯦꯞꯇꯦꯟ ꯔꯤꯁꯨ ꯃꯨꯟꯅ ꯌꯦꯡꯉꯝꯃꯤ꯫ ꯃꯗꯨꯒꯤꯗꯤ ꯁꯔꯖꯟ ꯄꯤꯌꯣꯒꯤ ꯃꯤꯁꯤꯡ ꯑꯗꯨꯁꯨ ꯃꯐꯝ ꯑꯗꯨꯗ ꯆꯦꯜꯂꯛꯇꯨꯅ ꯃꯈꯣꯏ ꯒꯥꯔꯗꯦꯟ ꯑꯃꯗ ꯂꯥꯛꯂꯝꯃꯤ꯫ ꯑꯗꯨꯒ ꯒꯥꯔꯗꯦꯟ ꯑꯗꯨꯗ ꯃꯈꯣꯏ ꯍꯥ ꯍꯥ ꯀꯥꯝꯂꯗꯨꯅ, "ꯑꯁ, ꯂꯣꯏꯔꯦꯗꯅ, ꯉꯁꯤ ꯐꯥꯔꯝ ꯇꯥꯔꯒꯗꯤ ꯅꯥꯇꯩ ꯆꯥꯔꯣꯏ꯫ ꯃꯈꯣꯏ ꯑꯗꯨꯕꯨ ꯂꯩꯍꯧꯔꯕ꯭ꯔꯣ?" ꯍꯥꯏꯗꯨꯅ ꯑꯁꯣꯝ ꯅꯥꯀꯟꯗ ꯄꯥꯎꯅ ꯍꯥꯏꯔꯛꯈꯤ꯫ ꯃꯗꯨ ꯃꯦꯟꯃꯣꯡꯅ ꯍꯥꯏꯔꯛꯂꯤꯕꯁꯤꯅ, "ꯑꯩꯈꯣꯏꯅ ꯇꯧꯔꯤꯕ ꯗ꯭ꯔꯃꯥ ꯑꯁꯤ ꯌꯥꯝ ꯀꯨꯏꯅ ꯆꯠꯇꯧ ꯃꯥꯟꯗ꯭ꯔꯤꯗ꯫ ꯃꯤ ꯑꯇꯣꯞꯄꯅ ꯑꯩꯈꯣꯏꯁꯤꯕꯨ ꯀꯅꯥꯅꯣ ꯍꯥꯏꯕꯁꯤꯗꯤ ꯃꯁꯛ ꯁꯨꯈꯪ ꯈꯪꯗꯕꯅꯤ, ꯑꯗꯨꯒ ꯃꯗꯨꯒꯤ ꯅꯨꯄꯥꯗꯨꯅ ꯑꯩꯈꯣꯏꯒꯤ ꯁꯛ ꯑꯁꯤ ꯈꯪꯗꯨꯅ ꯂꯩꯔꯝꯃꯤꯁꯤꯕꯨ ꯀꯃꯥꯏꯅ ꯇꯧꯔꯤꯕꯖꯥꯠꯅꯣꯅꯦ? ꯑꯗꯨꯒ ꯀꯣꯏꯇꯥꯟꯕꯨ ꯇꯥꯟꯅꯔꯛꯏꯅꯦ" ꯍꯥꯏꯗꯨꯅ ꯍꯥꯏꯔꯛꯏ꯫ "ꯑꯩꯈꯣꯏꯕꯨ ꯍꯨꯏ ꯇꯥꯟꯕꯗꯧꯅ ꯀꯣꯏꯇꯥꯟ ꯇꯥꯟꯅꯔꯛꯏꯅꯦ" ꯍꯥꯏꯗꯨꯅ ꯑꯁꯣꯝ ꯅꯥꯀꯟꯗ ꯁꯔꯖꯟ ꯄꯤꯌꯣꯅ ꯍꯥꯏꯔꯛꯈꯤ꯫ ꯃꯗꯨꯒꯤꯗꯤ ꯁꯔꯖꯟ ꯄꯤꯌꯣꯅ ꯌꯦꯡꯊꯣꯔꯛꯄ ꯃꯇꯝꯗ ꯏꯟꯗꯨꯡꯒꯤ ꯃꯈꯣꯡ ꯑꯗꯨ ꯈꯨꯎꯞ ꯌꯥꯎꯗꯕꯤꯗ ꯃꯣꯖꯥ ꯁꯦꯒꯥꯏꯗꯨꯅ ꯂꯩꯔꯝꯕꯒꯤ ꯃꯑꯣꯡ ꯑꯗꯨ ꯎꯔꯨꯕ ꯃꯇꯝꯗ, "ꯅꯪꯒꯤ ꯈꯣꯡꯎꯞ ꯑꯗꯨꯗꯤ ꯀꯥꯏ ꯆꯠꯈ꯭ꯔꯕꯅꯣ?" ꯍꯥꯏꯗꯨꯅ ꯍꯪꯉꯤ꯫ ꯃꯗꯨꯗ ꯏꯟꯗꯨꯡꯅ, "ꯑꯣ, ꯌꯥꯝ ꯊꯨꯅ ꯆꯦꯜꯂꯛꯄ ꯑꯗꯨꯗ ꯑꯩꯗꯤ ꯈꯣꯡꯎꯞ ꯄꯨꯔꯛꯄ ꯀꯥꯎꯔꯦ" ꯍꯥꯏꯗꯨꯅ ꯍꯥꯏꯔꯛꯈꯤ꯫ ꯃꯗꯨ ꯖꯨꯃꯣꯡꯅ, "ꯅꯪꯕꯨ ꯈꯔ ꯆꯦꯛꯁꯤꯜꯂꯨ ꯌꯥꯗ꯭ꯔꯅꯦ? ꯃꯐꯝ ꯑꯁꯤꯗ ꯀ꯭ꯔꯛ ꯀ꯭ꯔꯛ ꯂꯥꯛꯈꯩ ꯏꯪꯉꯤꯁꯤꯕꯨ ꯅꯪꯕꯨ ꯒ꯭ꯌꯥꯟ ꯇꯥꯗꯕ꯭ꯔꯥ?" ꯍꯥꯏꯗꯨꯅ ꯃꯍꯥꯛꯄꯨ ꯐꯝꯍꯜꯂꯤ꯫ ꯃꯗꯨꯒꯤ ꯁꯔꯖꯟ ꯄꯤꯌꯣꯅ ꯃꯉꯣꯟꯗ ꯆꯩꯗꯨꯅ ꯍꯥꯏꯔꯛꯂꯤꯕꯁꯤ, "ꯑꯗꯨꯕꯨ ꯅꯪꯅ ꯃꯐꯝ ꯑꯗꯨ ꯇꯨꯝꯃꯤꯗꯣ ꯀꯔꯤꯒꯤꯅꯣꯕ? ꯑꯩꯈꯣꯏꯅ ꯃꯐꯝ ꯑꯁꯤꯗ ꯂꯥꯛꯂꯤꯕꯁꯤꯕꯨ ꯇꯨꯝꯕ ꯂꯥꯛꯂꯤꯕ꯭ꯔꯕ?" ꯋꯥꯐꯝ ꯑꯗꯨ ꯇꯥꯔꯕ ꯃꯇꯝꯗ ꯁꯣꯝ ꯅꯥꯀꯟꯗ ꯏꯟꯗꯨꯡꯅ, "ꯑꯩꯕꯨ ꯉꯥꯛꯄꯤꯒꯅꯤ" ꯍꯥꯏꯗꯨꯅ ꯍꯥꯏꯔꯛꯏ꯫ ꯃꯗ ꯃꯦꯟꯃꯣꯡꯅ ꯍꯥꯏꯔꯛꯂꯤꯕꯁꯤꯅ, "ꯃꯥꯒꯤꯁꯦ ꯃꯔꯥꯜꯁꯨ ꯅꯠꯇꯦꯗ, ꯃꯍꯥꯛꯁꯨ ꯋꯥꯖꯔꯝꯃꯅꯤ꯫ ꯃꯐꯝ ꯑꯁꯤꯗ ꯂꯥꯛꯄ ꯃꯇꯝꯗ ꯇꯨꯝꯐꯝ ꯆꯥꯐꯝ ꯈꯪꯗꯗꯅ ꯃꯍꯥꯛꯁꯨ ꯋꯥꯖꯔꯕꯅꯤ꯫" ꯃꯗ ꯏꯟꯗꯨꯡꯅ, "ꯃꯐꯝ ꯑꯗꯨꯗ ꯂꯩꯔꯤꯕ ꯃꯣꯝꯄꯥꯛ ꯑꯃꯣꯟꯕꯗꯣ ꯄꯨꯟꯁꯤꯒꯤ ꯑꯍꯥꯟꯕ ꯇꯨꯝꯕꯅꯤ, ꯃꯔꯝ ꯑꯗꯨꯅꯅꯤ" ꯍꯥꯏꯗꯨꯅ ꯍꯥꯏꯔꯛꯏ꯫ ꯃꯗ ꯃꯦꯟꯃꯣꯡꯅ, "ꯍꯣꯏꯅꯦ, ꯍꯣꯏꯅꯦ, ꯅꯪꯁꯨ ꯋꯥꯖꯔꯝꯃꯅꯤ" ꯍꯥꯏꯗꯨꯅ ꯍꯥꯏꯔꯛꯏ꯫ ꯁꯔꯖꯟ ꯄꯤꯌꯣꯁꯦ ꯏꯁꯧ ꯈꯔ ꯂꯥꯡꯕ ꯇꯥꯔꯒꯁꯨ ꯊꯃꯣꯏꯗꯤ ꯌꯥꯝꯅ ꯁꯦꯡꯖꯕ ꯑꯃꯁꯨꯡ ꯌꯥꯝꯅ ꯆꯝꯖꯕ, ꯃꯤꯅꯨꯡꯁꯤ ꯆꯥꯎꯕ ꯃꯤꯅꯤ꯫ ꯑꯗꯨꯅ ꯃꯍꯥꯛꯅ ꯇꯣꯡꯂꯤꯕ ꯈꯣꯡꯎꯞ ꯑꯗꯨ ꯏꯟꯗꯣꯡꯗ ꯂꯧꯊꯣꯛꯇꯨꯅ ꯄꯤ, ꯑꯗꯨꯒ ꯇꯣꯡꯉꯨ ꯍꯥꯏꯗꯨꯅ ꯍꯥꯏꯔꯛꯏ꯫ ꯃꯗꯨ ꯏꯟꯗꯣꯡꯅ ꯌꯥꯔꯅꯤ ꯍꯥꯏꯗꯨꯅ ꯍꯥꯏꯔꯛꯄ ꯃꯇꯝꯗ, "ꯍꯣꯏ, ꯅꯪ ꯃꯐꯝ ꯑꯁꯤ ꯑꯁꯨꯛ ꯌꯥꯝꯅ ꯏꯪꯉꯤꯁꯦ ꯅꯪ ꯈꯪꯗꯕ꯭ꯔꯥ? ꯀꯔꯤꯒꯨꯝꯕ ꯅꯪ ꯃꯐꯝ ꯑꯁꯤꯗ ꯅꯥꯕ ꯇꯥꯔꯒꯗꯤ ꯍꯣꯁꯄꯤꯇꯥꯜꯗ ꯗꯣꯛꯇꯔꯗ ꯆꯠꯂꯗꯨꯅ ꯌꯦꯡꯕ ꯌꯥꯒꯗꯕ ꯖꯒꯥꯁꯨ ꯅꯠꯇꯦ꯫ ꯈꯣꯡꯎꯞ ꯑꯁꯤ ꯇꯣꯡꯁꯤꯜꯂꯨ" ꯍꯥꯏꯗꯨꯅ ꯍꯥꯏꯔꯛꯏ꯫ "ꯑꯩꯕꯨ ꯉꯥꯛꯄꯤꯌꯨ" ꯍꯥꯏꯗꯨꯅ ꯏꯟꯗꯣꯡꯁꯨ ꯀꯞꯇꯨꯅ ꯂꯩꯔꯝꯃꯤ꯫ ꯃꯇꯝ ꯑꯗꯨꯗ ꯃꯈꯣꯏꯅ ꯃꯈꯥꯗ ꯌꯦꯡꯊꯕ ꯃꯇꯝꯗ ꯀꯦꯞꯇꯦꯟ ꯔꯤꯁꯨ ꯃꯍꯥꯛ ꯃꯐꯝ ꯑꯗꯨ ꯍꯥꯊꯨ ꯍꯥꯊꯨꯅ ꯂꯥꯛꯈꯤ꯫ ꯀꯦꯞꯇꯦꯟ ꯔꯤꯒꯤ ꯃꯑꯣꯡ ꯑꯗꯨ ꯌꯦꯡꯂꯗꯨꯅ ꯃꯈꯣꯏꯅ ꯃꯀꯣꯛꯇ ꯌꯦꯡꯈꯠꯂꯛꯄ ꯃꯇꯝꯗ ꯀꯦꯞꯇꯦꯟ ꯔꯤ ꯑꯣꯏꯔꯝꯕꯒꯤ ꯃꯑꯣꯡ ꯑꯗꯨ ꯎꯔꯨꯕ ꯃꯇꯝꯗ ꯀꯦꯞꯇꯦꯟ ꯔꯤꯅ ꯏꯟꯗꯣꯡꯒꯤ ꯈꯣꯡꯎꯞ ꯑꯗꯨ ꯄꯣꯔꯛꯂꯦ, ꯑꯗꯨꯒ ꯏꯟꯗꯣꯡꯒꯤ ꯃꯈꯣꯡ ꯑꯗꯨ ꯃꯍꯥꯛꯅ ꯈꯣꯡꯎꯞ ꯑꯗꯨ ꯇꯣꯡꯁꯤꯟꯕꯤꯔꯝꯃꯤ꯫ ꯏꯟꯗꯣꯡꯁꯨ ꯀꯞꯂꯛꯈꯤ ꯑꯃꯁꯨꯡ ꯃꯍꯥꯛ ꯀꯦꯞꯇꯦꯟ ꯔꯤꯒꯤ ꯃꯅꯥꯛꯇ ꯆꯦꯟꯁꯤꯜꯂꯗꯨꯅ "ꯀꯦꯞꯇꯦꯟ ꯔꯤ" ꯍꯥꯏꯗꯨꯅ ꯀꯞꯆꯔꯝꯃꯤ꯫ ꯃꯇꯧ ꯑꯗꯨ ꯎꯔꯨꯕ ꯃꯇꯝꯗ ꯁꯣꯝ ꯅꯥꯀꯟꯗ ꯀꯦꯞꯇꯦꯟ ꯔꯤꯁꯨ ꯌꯥꯝꯅ ꯉꯛꯄ ꯍꯥꯏꯕꯗꯨ ꯑꯣꯏꯔꯦ꯫ "ꯑꯦ, ꯅꯈꯣꯏꯗꯤ ꯃꯐꯝ ꯑꯁꯤꯗ ꯃꯇꯧ ꯀꯔꯝꯅ ꯂꯥꯛꯂꯤꯕ? ꯑꯗꯨꯒ ꯅꯈꯣꯏ ꯂꯣꯏꯅ ꯂꯥꯛꯏꯁꯤꯅ ꯀꯃꯥꯏꯅ ꯇꯧꯔꯤꯕ?" ꯃꯐꯝ ꯑꯗꯨꯗ ꯂꯩꯔꯤꯕ ꯀꯦꯞꯇꯦꯟ ꯔꯤꯒꯤ ꯇ꯭ꯔꯨꯞꯁꯤꯡ ꯑꯗꯨꯁꯨ ꯀꯦꯞꯇꯦꯟ ꯔꯤꯕꯨ ꯎꯔꯨꯕ ꯃꯇꯝꯗ ꯃꯃꯤꯠꯇ ꯃꯄꯤ ꯏꯔꯥ ꯆꯦꯟꯊꯔꯛꯄ ꯍꯥꯏꯕꯗꯨ ꯑꯣꯏꯈꯤ꯫ "ꯑꯗꯨꯒ ꯅꯈꯣꯏ ꯃꯐꯝ ꯑꯁꯤꯗ ꯃꯇꯧ ꯀꯔꯝꯅ ꯂꯥꯛꯂꯤꯕꯅꯣ?" ꯍꯥꯏꯗꯨꯅ ꯍꯪꯉꯛꯏ꯫ ꯃꯗꯨꯗ ꯖꯨꯃꯣꯛꯁꯨ "ꯀꯦꯞꯇꯦꯟ ꯔꯤ" ꯍꯥꯏꯗꯨꯅ ꯀꯦꯞꯇꯦꯟ ꯔꯤꯕꯨ ꯀꯣꯟꯁꯤꯟꯖꯔꯝꯃꯤ꯫ ꯑꯗꯨꯒ ꯀꯦꯞꯇꯦꯟ ꯔꯤꯅ ꯄꯥꯛꯄꯨꯁꯨ ꯂꯥꯛꯑꯣ ꯍꯥꯏꯗꯨꯅ ꯄꯨꯟꯅ ꯀꯣꯟꯃꯤꯟꯅꯔꯝꯃꯤ꯫ ꯇꯧꯕꯇꯕꯨ ꯁꯣꯝ ꯅꯥꯀꯟꯗ ꯁꯥꯖꯟ ꯄꯤꯌꯣꯗꯤ ꯃꯍꯥꯛ ꯏꯀꯥꯏꯕꯅ ꯃꯔꯝ ꯑꯣꯏꯗꯨꯅ ꯀꯦꯞꯇꯦꯟ ꯔꯤꯕꯨ ꯆꯪꯁꯤꯜꯂꯗꯨꯅ ꯀꯣꯜꯂꯝꯗꯦ, ꯃꯍꯥꯛ ꯇꯨꯃꯤꯟꯅ ꯂꯦꯞꯇꯨꯅ ꯂꯩꯔꯝꯂꯤ꯫ ꯁꯣꯝ ꯅꯥꯀꯟꯗ ꯃꯈꯣꯏꯒꯤ ꯃꯇꯧꯁꯤꯡ ꯑꯗꯨ ꯎꯔꯨꯕ ꯃꯇꯝꯗ ꯃꯦꯟꯕꯣꯛꯁꯨ ꯌꯥꯝꯅ ꯍꯔꯥꯎꯖꯕ ꯍꯥꯏꯕꯗꯨ ꯑꯣꯏꯈꯤ, ꯃꯔꯝ ꯑꯗꯨꯅ ꯃꯍꯥꯛꯁꯨ ꯃꯃꯤꯠꯇ ꯃꯄꯤ ꯏꯔꯥ ꯆꯦꯟꯊꯔꯛꯄ ꯍꯥꯏꯕꯗꯨ ꯑꯣꯏꯈꯤ꯫ ꯃꯗꯨꯒꯤꯗꯤ ꯁꯣꯝ ꯅꯥꯀꯟꯗꯅ ꯁꯦꯔꯤꯁꯨ ꯃꯍꯥꯛꯀꯤ ꯗꯨꯀꯥꯟ ꯑꯗꯨꯗ ꯀꯦꯞꯇꯦꯟ ꯔꯤꯗꯨꯕꯨ ꯀꯥꯏ ꯆꯠꯈ꯭ꯔꯕꯅꯣ ꯍꯥꯏꯗꯨꯅ ꯀꯣꯏꯊꯤ ꯊꯤꯗꯨꯅ ꯂꯥꯛꯏ꯫ ꯑꯗꯨꯒ ꯃꯐꯝ ꯑꯗꯨꯗ ꯃꯍꯥꯛꯀꯤ ꯃꯦꯅꯦꯖꯔ ꯍꯣꯡꯒ ꯊꯦꯡꯅꯔꯝꯃꯤ꯫ ꯃꯦꯅꯦꯖꯔ ꯍꯣꯡꯗ "ꯑꯩꯒꯤ ꯕꯣꯗꯤꯒꯥꯔꯗ ꯑꯗꯨꯕꯨ ꯀꯥꯏ ꯆꯠꯈ꯭ꯔꯒꯦ?" ꯍꯥꯏꯗꯨꯅ ꯍꯪꯉꯛꯄ ꯃꯇꯝꯗ ꯃꯦꯅꯦꯖꯔ ꯍꯣꯡꯅ, "ꯍꯥꯏ, ꯃꯗꯨ ꯅꯨꯄꯥꯗꯨꯕꯨ ꯀꯥꯏ ꯆꯠꯈ꯭ꯔꯒꯅꯣ? ꯑꯁꯨꯛ ꯌꯥꯝꯅ ꯃꯔꯨ ꯑꯣꯏꯕ ꯃꯇꯝ ꯑꯁꯤꯗ ꯇꯥꯟꯖꯥ ꯑꯁꯤꯗ ꯅꯪꯒ ꯂꯩꯃꯤꯟꯅꯒꯗꯕꯅꯤ, ꯑꯗꯨꯒ ꯃꯍꯥꯛꯅ ꯆꯠꯂꯤꯕꯗꯨ ꯀꯩꯒꯤꯅꯣ? ꯃꯍꯥꯛꯁꯦ ꯃꯇꯤꯛ ꯊꯣꯛꯄ ꯂꯥꯛꯅꯒꯦ" ꯍꯥꯏꯗꯨꯅ ꯍꯥꯏꯔꯛꯏ꯫ ꯃꯗꯨ ꯁꯦꯔꯤꯅ, "ꯌꯥꯔꯦ, ꯑꯗꯨꯃꯥꯏꯅ ꯇꯧꯕ ꯅꯪꯉꯣꯟꯗ ꯀꯅꯥ ꯍꯥꯏꯒꯦ? ꯃꯁꯤꯁꯨ ꯄꯪꯉꯥꯡꯗ ꯉꯥꯡꯉꯤ" ꯍꯥꯏꯗꯨꯅ ꯁꯦꯔꯤꯁꯨ ꯃꯐꯝ ꯑꯗꯨ ꯊꯣꯛꯂꯛꯏ꯫ ꯃꯐꯝ ꯑꯗꯨ ꯊꯣꯛꯂꯛꯄ ꯃꯇꯝꯗ ꯃꯍꯥꯛꯀꯤ ꯃꯕꯨꯡ ꯑꯍꯟ ꯑꯗꯨꯒ ꯃꯅꯝꯃ ꯑꯍꯟ ꯑꯗꯨꯒ ꯊꯣꯡꯗ ꯊꯤꯜꯂꯗꯨꯅ ꯁꯦꯔꯤ ꯎꯅꯅꯕꯒꯤꯗꯃꯛꯇ ꯁꯦꯝ ꯁꯥꯗꯨꯅ ꯂꯩꯔꯝꯂꯤ꯫ ꯃꯇꯧ ꯑꯗꯨꯗ ꯁꯦꯔꯤꯁꯨ ꯌꯥꯝꯅ ꯉꯛꯄ ꯍꯥꯏꯕꯗꯨ ꯑꯣꯏꯔꯦ꯫ ꯃꯗꯨꯗꯒꯤꯗꯤ ꯃꯈꯣꯏ ꯑꯍꯨꯝ ꯄꯨꯟꯅ ꯐꯝꯃꯤꯟꯅꯗꯨꯅ ꯋꯥꯔꯤ ꯁꯥꯟꯅꯔꯦ꯫ ꯃꯕꯨꯡ ꯑꯗꯨꯅ ꯍꯥꯏꯔꯛꯂꯤꯕꯁꯤ, "ꯁꯦꯔꯤ, ꯅꯪ ꯉꯁꯤ ꯌꯥꯝꯅ ꯋꯥꯅ ꯃꯇꯝ ꯑꯃ ꯂꯦꯟꯈꯤꯕꯅꯤ ꯍꯥꯏꯕꯁꯦ ꯑꯩꯉꯣꯟꯗ ꯇꯥꯔꯨꯕ ꯃꯇꯝꯗ ꯑꯩ ꯌꯥꯝꯅ ꯅꯨꯡꯉꯥꯏꯇꯦ꯫" ꯃꯗꯨ ꯃꯅꯝꯃ ꯑꯍꯟ ꯑꯗꯨꯁꯨ, "ꯀꯩꯅꯣ ꯅꯪꯅ ꯃꯁꯤꯒꯤ ꯃꯇꯥꯡꯗ ꯑꯩꯈꯣꯏꯗ ꯑꯝꯇ ꯍꯥꯏꯗ꯭ꯔꯤꯁꯤꯕꯨ? ꯑꯩꯁꯨ ꯊꯋꯥꯏ ꯌꯥꯝꯅ ꯅꯨꯡꯉꯥꯏꯇꯦ" ꯍꯥꯏꯗꯨꯅ ꯍꯥꯏꯔꯛꯏ꯫ "ꯑꯩꯈꯣꯏꯕꯨ ꯏꯃꯨꯡ ꯃꯅꯨꯡ ꯅꯠꯇꯕꯩ ꯇꯥꯏꯞꯇ" ꯍꯥꯏꯗꯨꯅ ꯍꯥꯏꯔꯛꯏ꯫ ꯃꯗꯨ ꯁꯦꯔꯤꯅ, "ꯅꯈꯣꯏꯅ ꯉꯥꯡꯂꯤꯕꯁꯤꯡ ꯑꯗꯨ ꯑꯩ ꯀꯩꯅꯣ ꯍꯥꯏꯕꯁꯦ ꯒ꯭ꯌꯥꯟ ꯑꯝꯇ ꯇꯥꯗ꯭ꯔꯦ꯫ ꯑꯩ ꯊꯕꯛ ꯌꯥꯝꯅ ꯆꯤꯜꯂꯤ, ꯀꯩ ꯍꯥꯏꯅꯤꯡꯉꯤꯅꯣ?" "ꯑꯩꯁꯨ ꯊꯕꯛ ꯌꯥꯝꯅ ꯆꯤꯜꯂꯤ, ꯍꯥꯏꯒꯗꯕ ꯋꯥꯁꯤꯡ ꯑꯗꯨ ꯁꯠ ꯁꯠ ꯍꯥꯏꯌꯨ꯫" ꯃꯗ ꯃꯕꯨꯡ ꯑꯍꯟ ꯑꯗꯨꯅ ꯅꯣꯔꯠ ꯀꯣꯔꯤꯌꯥꯒꯤ ꯃꯇꯥꯡ ꯑꯗꯨꯅꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯁꯦꯔꯤꯁꯨ ꯌꯥꯝꯅ ꯉꯛꯏ꯫ ꯑꯗꯨꯒ ꯃꯕꯨꯡ ꯑꯗꯨꯅ ꯍꯥꯏꯔꯛꯂꯤꯕꯁꯤꯅ, ꯁꯦꯡꯌꯣꯡꯅ ꯅꯪ ꯑꯁꯤ ꯅꯣꯔꯠ ꯀꯣꯔꯤꯌꯥꯗꯒꯤ ꯁꯥꯎꯠ ꯀꯣꯔꯤꯌꯥꯗ ꯂꯥꯛꯄ ꯃꯇꯝꯗ ꯊꯤꯡꯅꯕ ꯍꯣꯠꯅꯈꯤꯕꯗꯣ ꯑꯩꯁꯨ ꯈꯪꯉꯤ꯫ ꯃꯗꯨꯒꯤ ꯅꯨꯄꯥꯗꯨ ꯀꯃꯥꯏꯅ ꯇꯧꯕꯖꯥꯠꯅꯣ ꯈꯪꯗꯦ, ꯑꯁꯨꯛ ꯌꯥꯝꯅ ꯆꯥꯎꯈꯠꯇꯕ ꯋꯥꯈꯜ ꯈꯜꯂꯤꯁꯤꯕꯨ꯫ ꯑꯩꯗꯤ ꯃꯗꯨꯕꯨ ꯇꯥꯔꯨꯕ ꯃꯇꯝꯗ ꯌꯥꯝꯅ ꯉꯛꯏꯅꯦ" ꯍꯥꯏꯗꯨꯅ ꯁꯣꯝ ꯅꯥꯀꯟꯗ ꯃꯅꯝ ꯑꯗꯨꯅ ꯃꯈꯥ ꯇꯥꯔꯛꯏ꯫ ꯃꯗꯨꯒꯤꯗꯤ ꯃꯅꯝ ꯑꯗꯨꯅ ꯑꯃꯨꯛ ꯍꯥꯏꯔꯛꯂꯤꯕꯁꯤꯅ, "ꯑꯇꯩ ꯑꯇꯩ ꯋꯥꯁꯦ ꯇꯣꯛꯑꯣ ꯌꯥꯔꯦ, ꯈ꯭ꯋꯥꯏꯗꯒꯤ ꯃꯔꯨ ꯑꯣꯏꯔꯤꯕꯁꯤ ꯅꯪꯁꯨ ꯑꯩꯈꯣꯏ ꯃꯤꯆꯪꯗ ꯂꯩꯔꯣ, ꯑꯗꯨꯒ ꯃꯍꯥꯛꯄꯨ ꯃꯐꯝ ꯑꯁꯤꯗꯒꯤ ꯑꯩꯈꯣꯏ ꯐꯦꯃꯤꯂꯤꯁꯤꯗꯒꯤ ꯇꯥꯟꯊꯣꯛꯅꯕ ꯇꯧꯁꯤ꯫ ꯃꯍꯥꯛꯁꯤ ꯀꯥꯔꯟ ꯌꯥꯝꯅ ꯇꯥꯔꯦ" ꯍꯥꯏꯗꯨꯅ ꯍꯥꯏꯔꯛꯏ꯫ ꯑꯗꯨꯒ ꯏꯃꯥꯁꯨ ꯑꯩꯈꯣꯏꯒꯤ ꯐꯥꯎꯗ ꯂꯩꯔꯕꯅꯤ ꯍꯥꯏꯗꯨꯅ ꯃꯕꯨꯡ ꯑꯍꯟꯗꯨꯅ ꯍꯥꯏꯔꯛꯈꯤ꯫ ꯑꯗꯨꯒ ꯑꯩꯒꯤ ꯅꯝꯕꯔꯗꯨꯁꯨ ꯑꯟꯕ꯭ꯂꯣꯛ ꯇꯧ ꯍꯥꯏꯗꯨꯅ ꯍꯥꯏꯔꯛꯏ꯫ ꯃꯗꯨꯗ ꯁꯦꯔꯤꯟ ꯍꯥꯏꯔꯛꯂꯤꯕꯁꯤꯅ, "ꯐꯔꯦꯅꯦ, ꯑꯗꯨ ꯑꯣꯏꯇꯥꯔꯒꯗꯤ ꯁꯦꯡꯌꯣꯡꯁꯦ ꯍꯥꯟꯅ ꯌꯨꯝꯗꯒꯤ ꯇꯥꯟꯊꯣꯛꯍꯟꯈ꯭ꯔꯣ, ꯑꯩꯈꯣꯏꯒꯤ ꯁꯥꯒꯩꯗꯒꯤ ꯇꯥꯟꯊꯣꯛꯍꯟꯈ꯭ꯔꯣ, ꯃꯍꯥꯛꯄꯨ ꯀꯔꯤꯝꯇ ꯄꯤꯔꯨꯔꯅꯨ꯫ ꯑꯗꯨꯒ ꯅꯈꯣꯏꯁꯨ ꯑꯩꯕꯨ ꯁꯞꯄꯣꯔꯠ ꯇꯧ, ꯍꯥꯏꯕꯗꯤ ꯀꯝꯄꯅꯤꯁꯤ ꯑꯩꯈꯣꯏ ꯕꯕꯥꯅ ꯑꯩꯉꯣꯟꯗ ꯄꯤꯗꯧ ꯂꯩꯔꯕꯅꯤꯅ ꯑꯩꯉꯣꯟꯗ ꯁꯞꯄꯣꯔꯠ ꯇꯧꯕꯅ ꯍꯦꯟꯅ ꯐꯩꯗꯅ" ꯍꯥꯏꯗꯨꯅ ꯍꯥꯏꯔꯛꯏ꯫ ꯋꯥꯐꯝ ꯑꯗꯨ ꯇꯥꯔꯕ ꯃꯇꯝꯗ ꯃꯕꯨꯡꯅ ꯍꯥꯏꯔꯛꯂꯤꯕꯁꯤꯅ, "ꯁꯦꯔꯤꯟ, ꯅꯪꯕꯨ ꯑꯗꯨꯃꯥꯏꯅ ꯇꯧꯒꯅꯣꯃꯤ꯫ ꯅꯕꯨꯡ ꯑꯍꯟ ꯑꯃ ꯑꯣꯏꯅ ꯌꯨꯝꯁꯤꯒꯤ ꯃꯆꯥꯅꯨꯄꯥ ꯑꯍꯟ ꯑꯃ ꯑꯣꯏꯕꯒꯤ ꯍꯛ ꯑꯗꯨꯗꯤ ꯑꯩꯉꯣꯟꯗꯒꯤ ꯃꯨꯟꯒꯦ ꯍꯥꯏꯗꯨꯅ ꯈꯟꯒꯅꯨ꯫ ꯑꯗꯨ ꯅꯪꯅ ꯑꯇꯣꯞꯄ ꯍꯤꯔꯝꯗ ꯅꯪꯒꯤ ꯃꯇꯦꯡ ꯄꯥꯡꯉꯨ ꯍꯥꯏꯕ ꯈꯨꯗꯤꯡꯃꯛꯁꯤꯡ ꯑꯗꯨ ꯑꯩꯅ ꯂꯣꯏꯅ ꯄꯥꯡꯒꯦ꯫ ꯑꯗꯣ ꯑꯩ ꯅꯣꯔꯠ ꯀꯣꯔꯤꯌꯥ ꯂꯩ ꯍꯥꯏꯕꯒꯤ ꯄꯥꯎꯁꯤꯗꯤ ꯀꯅꯥꯅ ꯍꯥꯏꯔꯛꯂꯤꯕꯅꯣ?" ꯍꯥꯏꯗꯨꯅ ꯁꯦꯔꯤꯟꯅ ꯍꯪꯉꯛꯄ ꯃꯇꯝꯗ, "ꯑꯩꯒꯤ ꯁꯣꯔꯁ ꯈꯔꯗꯒꯤ ꯃꯁꯤꯒꯤ ꯄꯥꯎꯁꯤ ꯊꯤꯗꯣꯔꯛꯄꯅꯤ" ꯍꯥꯏꯗꯨꯅ ꯍꯥꯏꯔꯛꯏ꯫ "ꯑꯗꯣ ꯑꯩꯒꯤ ꯃꯇꯦꯡ ꯄꯥꯡꯉꯨꯗꯅ" ꯍꯥꯏꯗꯨꯅ ꯃꯕꯨꯡ ꯑꯗꯨꯅ ꯍꯪꯉꯛꯄ ꯃꯇꯝꯗ, "ꯐꯔꯦ, ꯅꯪꯒꯤ ꯃꯇꯦꯡ ꯄꯥꯡꯉꯨ ꯍꯥꯏꯗꯨ ꯄꯥꯡꯉꯒꯦ, ꯑꯗꯨꯒ ꯃꯁꯤ ꯋꯥꯐꯝ ꯑꯁꯤ ꯀꯗꯥꯏꯗꯒꯤ ꯈꯪꯂꯤꯕꯅꯣ?" ꯍꯥꯏꯗꯨꯅ ꯍꯪꯈꯤ꯫ ꯃꯗꯨꯗ ꯃꯕꯨꯡ ꯑꯍꯟ ꯑꯗꯨꯅ ꯍꯥꯏꯔꯛꯂꯤꯕ ꯑꯁꯤꯅ, ꯃꯦꯅꯦꯖꯔ ꯑꯣ ꯀꯧꯕ ꯆꯥꯏꯅꯥꯗꯒꯤ ꯁꯦꯡꯌꯣꯡꯒꯤ ꯃꯍꯥꯛꯀꯤ ꯈꯨꯠꯆꯥꯕꯤ ꯑꯃ ꯂꯩ, ꯑꯗꯨꯒ ꯃꯍꯥꯛ ꯑꯁꯤ ꯃꯐꯝ ꯑꯁꯤꯗꯁꯨ ꯂꯥꯛꯑꯦ ꯍꯥꯏꯕꯒꯤ ꯄꯥꯎ ꯇꯥꯏ꯫ ꯑꯗꯨꯒ ꯃꯍꯥꯛꯀꯤ ꯌꯥꯝꯅ ꯆꯥꯎꯕ ꯌꯨꯝ ꯑꯃꯁꯨ ꯂꯩꯈ꯭ꯔꯦ, ꯑꯗꯨꯁꯨ ꯂꯣꯟꯒ ꯂꯧꯗꯕꯤꯗ ꯂꯩꯔꯤꯕꯅꯤ꯫ ꯄꯩꯁꯥꯁꯤꯡ ꯑꯗꯨ ꯁꯦꯡꯌꯣꯡꯅ ꯄꯤꯕ ꯁꯣꯏꯗꯅ ꯑꯣꯏꯔꯝꯒꯅꯤ꯫ ꯃꯦꯅꯦꯖꯔ ꯑꯣ ꯍꯥꯏꯔꯤꯕ ꯅꯨꯄꯥ ꯑꯁꯤꯒ ꯅꯪꯒꯤ ꯇꯥꯃꯣ ꯌꯥꯏꯗꯨꯒ ꯌꯥꯝ ꯇꯣꯏꯅ ꯇꯣꯏꯅ ꯎꯅꯕꯅꯤ꯫ ꯑꯗꯨꯒ ꯑꯩꯁꯨ ꯍꯧꯖꯤꯛ ꯆꯤꯡꯅꯕ ꯑꯃꯗꯤ ꯂꯩꯔꯤ, ꯃꯗꯨꯗꯤ ꯃꯥꯅ ꯒꯦꯡꯅꯝꯗ ꯑꯆꯧꯕ ꯌꯨꯝ ꯑꯃ ꯂꯩꯔꯤꯗꯣ ꯁꯣꯏꯗꯅ ꯅꯪꯒꯤ ꯅꯕꯨꯡ ꯌꯥꯏꯃꯗꯨꯅ ꯁꯣꯏꯗꯅ ꯄꯤꯕ ꯑꯣꯏꯔꯝꯒꯅꯤ ꯄꯩꯁꯥꯗꯣ꯫ ꯑꯗꯨꯅ ꯑꯩꯁꯨ ꯃꯁꯤꯒꯤ ꯃꯇꯥꯡꯗ ꯊꯤꯗꯣꯛꯀꯦ ꯇꯧꯔꯤꯕꯅꯤ꯫ ꯃꯗꯨꯗ ꯁꯦꯔꯤꯟ ꯍꯥꯏꯔꯛꯂꯤꯕꯁꯤꯅ, "ꯐꯔꯦꯅꯦ, ꯃꯗꯨꯒꯤ ꯃꯇꯥꯡꯗ ꯊꯤꯔꯣ, ꯑꯗꯨꯗꯨꯒ ꯑꯩꯉꯣꯟꯗ ꯄꯥꯎ ꯄꯤꯔꯣ" ꯍꯥꯏꯗꯨꯅ ꯍꯥꯏꯔꯛꯏ꯫ ꯃꯗꯨꯗ ꯃꯕꯨꯡ ꯑꯍꯟꯗꯨꯅ ꯍꯥꯏꯔꯛꯂꯤꯕꯁꯤꯅ, "ꯅꯪ ꯍꯥꯏꯁꯦ ꯑꯩꯉꯣꯟꯗꯔꯣ?" ꯍꯥꯏꯗꯨꯅ ꯍꯥꯏꯔꯛꯏ꯫ "ꯃꯥꯅꯤ ꯀꯩꯅꯣ꯫ ꯑꯗꯨꯒ ꯑꯩꯁꯨ ꯊꯕꯛ ꯌꯥꯝ ꯆꯤꯜꯂꯦ, ꯑꯩ ꯆꯠꯂꯒꯦ" ꯍꯥꯏꯗꯨꯅ ꯃꯍꯥꯛ ꯃꯐꯝ ꯑꯗꯨꯗ ꯍꯧꯒꯠꯇꯨꯅ ꯆꯠꯈꯤ꯫ ꯃꯇꯧ ꯑꯗꯨꯗ ꯁꯣꯝ ꯅꯥꯀꯟꯗ ꯃꯕꯨꯡ ꯑꯗꯨꯅ, "ꯀꯩꯅꯣꯅꯦ ꯃꯁꯤ ꯑꯉꯥꯡꯁꯤꯕꯨ ꯑꯩꯉꯣꯟꯗ ꯑꯣꯔꯗꯔꯒ ꯄꯤꯅꯦ? ꯃꯥꯅ ꯉꯥꯡꯅꯤꯡꯕꯗ ꯉꯥꯡꯉꯤꯁꯤꯕꯨ ꯀꯃꯥꯏꯅ ꯇꯧꯕꯖꯥꯠꯅꯣ?" ꯍꯥꯏꯗꯨꯅ ꯍꯥꯏꯔꯛꯏ꯫ ꯃꯗꯨꯗ ꯃꯍꯥꯛꯀꯤ ꯅꯨꯄꯤꯗꯨꯅ ꯍꯥꯏꯔꯛꯂꯤꯕꯁꯤꯅ, "ꯌꯥꯔꯦ ꯀꯩꯗꯧꯔꯒꯦ, ꯑꯩꯈꯣꯏ ꯊꯕꯛ ꯑꯣꯏꯔꯦ" ꯍꯥꯏꯗꯨꯅ ꯍꯥꯏꯔꯛꯏ꯫ "ꯀꯃꯥꯏꯅ ꯑꯣꯏꯔꯤꯅꯣ?" ꯍꯥꯏꯗꯨꯅ ꯍꯪꯉꯛꯄ ꯃꯇꯝꯗ, "ꯑꯣ, ꯃꯍꯥꯛꯁꯦ ꯑꯩꯈꯣꯏ ꯐꯣꯟꯗ ꯂꯩꯔꯅꯤ ꯍꯥꯏꯔꯤꯕꯅꯤ, ꯑꯗꯨꯒ ꯃꯥꯅ ꯅꯪꯒꯤ ꯐꯣꯟ ꯑꯗꯨꯁꯨ ꯑꯟꯕ꯭ꯂꯣꯛ ꯇꯧꯍꯧꯗꯕꯅꯤ꯫ ꯑꯁꯦꯡꯕꯩꯔꯣ?" "ꯑꯁꯦꯡꯕꯩꯅꯤ" ꯍꯥꯏꯗꯨꯅ ꯃꯍꯥꯛꯀꯤ ꯅꯨꯄꯤꯗꯨꯅ ꯍꯥꯏꯔꯛꯈꯤ꯫ ꯃꯗꯨꯒꯤꯗꯤ ꯁꯣꯝ ꯅꯥꯀꯟꯗ ꯁꯦꯔꯤꯁꯨ ꯊꯣꯛꯂꯛꯇꯨꯅ ꯃꯍꯥꯛꯅ ꯀꯦꯞꯇꯦꯟ ꯔꯤꯕꯨ ꯀꯣꯏꯊꯤ ꯊꯤꯗꯨꯅ ꯂꯩꯔꯤꯉꯩ ꯃꯇꯝ ꯑꯗꯨꯗ ꯀꯦꯞꯇꯦꯟ ꯔꯤꯅ ꯃꯉꯣꯟꯗ ꯐꯣꯟ ꯇꯧꯔꯛꯏ꯫ ꯑꯗꯨꯒ, "ꯖꯤꯡꯌꯣꯡ, ꯅꯪ ꯀꯥꯏ ꯂꯩꯔꯤꯕꯅꯣ?" ꯃꯗ ꯀꯦꯞꯇꯦꯟ ꯔꯤꯁꯨ ꯁꯦꯔꯤꯗ ꯃꯍꯥꯛꯀꯤ ꯇ꯭ꯔꯨꯞ ꯑꯗꯨ ꯁꯥꯎꯠ ꯀꯣꯔꯤꯌꯥꯗ ꯂꯥꯛꯂꯦ ꯍꯥꯏꯕꯒꯤ ꯋꯥꯐꯝ ꯑꯗꯨ ꯇꯝꯂꯨꯕ ꯃꯇꯝꯗ ꯁꯣꯝ ꯅꯥꯀꯟꯗ ꯁꯦꯔꯤꯁꯨ ꯌꯥꯝꯅ ꯉꯛꯄ ꯍꯥꯏꯕꯗꯨ ꯑꯣꯏꯔꯦ꯫ ꯃꯍꯥꯛ ꯊꯦꯡꯊꯕ ꯇꯧꯗꯅ ꯃꯍꯥꯛꯀꯤ ꯒꯥꯔꯤꯗꯨ ꯊꯧꯔꯗꯨꯅ ꯀꯦꯞꯇꯦꯟ ꯔꯤ ꯑꯃꯁꯨꯡ ꯃꯍꯥꯛꯀꯤ ꯇ꯭ꯔꯨꯞꯅ ꯂꯩꯔꯤꯕ ꯃꯐꯝ ꯑꯗꯨ ꯂꯥꯛꯂꯝꯃꯤ꯫ ꯃꯍꯥꯛ ꯒꯥꯔꯤꯗꯨꯗ ꯀꯨꯝꯊꯔꯛꯏ꯫ ꯒꯥꯔꯤꯗꯨꯗ ꯀꯨꯝꯊꯔꯛꯄ ꯃꯇꯝꯗ ꯃꯍꯥꯛꯀꯤ ꯃꯥꯏꯊꯣꯡ ꯑꯗꯨ ꯃꯀꯥ ꯂꯥꯝꯃꯗꯨꯅ ꯌꯥꯝꯅ ꯍꯔꯥꯎꯖꯔꯝꯃꯤ ꯑꯃꯁꯨꯡ ꯃꯍꯥꯛ ꯍꯔꯥꯎꯃꯟꯈꯤꯗꯅ ꯃꯃꯤꯠꯇꯒꯤ ꯃꯄꯤꯔꯥ ꯆꯦꯟꯊꯔꯛꯏ꯫ ꯃꯇꯝ ꯑꯗꯨꯗ ꯃꯐꯝ ꯑꯗꯨꯗ ꯏꯟꯗꯨꯡ ꯆꯦꯟꯁꯤꯜꯂꯛꯇꯨꯅ ꯁꯦꯔꯤꯕꯨ "ꯑꯩ ꯅꯪꯕꯨ ꯌꯥꯝꯅ ꯃꯤꯁ ꯇꯧꯏ" ꯍꯥꯏꯗꯨꯅ ꯆꯦꯟꯁꯤꯟꯗꯨꯅ ꯀꯣꯟꯁꯤꯟꯖꯔꯝꯃꯤ꯫ "ꯀꯩꯅꯣ ꯇꯧꯔꯤꯁꯤꯕꯨ? ꯀꯃꯥꯏꯅ ꯇꯧꯔꯤꯅꯣ? ꯃꯐꯝ ꯑꯁꯤꯗ ꯅꯈꯣꯏ ꯀꯝꯗꯧꯅ ꯂꯥꯛꯂꯤꯕꯅꯣ? ꯑꯗꯨꯒ ꯃꯐꯝ ꯑꯁꯤꯗ ꯅꯈꯣꯏꯗꯤ ꯂꯥꯛꯄꯁꯨ ꯌꯥꯗꯅ ꯀꯃꯥꯏꯅ ꯂꯥꯛꯂꯤꯕꯅꯣ?" ꯍꯥꯏꯗꯨꯅ ꯃꯍꯥꯛ ꯁꯣꯝꯗ ꯃꯃꯤꯠꯇꯒꯤ ꯃꯄꯤꯔꯥ ꯆꯦꯟꯊꯖꯔꯗꯨꯅ ꯌꯥꯝꯅ ꯍꯔꯥꯎꯖꯔꯗꯨꯅ ꯃꯈꯣꯏꯕꯨ ꯎꯔꯨꯕ ꯃꯇꯝꯗ ꯃꯍꯥꯛ ꯌꯥꯝꯅ ꯉꯛꯂꯝꯃꯤ꯫ "ꯑꯩꯈꯣꯏꯅ ꯅꯪꯕꯨ ꯌꯥꯝꯅ ꯃꯤꯁ ꯇꯧꯏ" ꯍꯥꯏꯗꯨꯅ ꯖꯨꯃꯣꯛꯁꯨ ꯆꯪꯁꯤꯜꯂꯛꯇꯨꯅ ꯁꯦꯔꯤꯕꯨ ꯀꯣꯟꯖꯔꯝꯃꯤ꯫ ꯃꯗꯨꯗ ꯁꯣꯝ ꯅꯥꯀꯟꯗ ꯁꯥꯖꯟ ꯄꯤꯌꯣꯗꯤ ꯃꯃꯤꯠꯇꯒꯤ ꯃꯄꯤꯔꯥ ꯆꯦꯟꯊꯔꯛꯇꯧꯔꯕꯅꯤ꯫ ꯑꯗꯨꯕꯨ ꯃꯍꯥꯛ ꯈꯥꯡꯖꯔꯗꯨꯅ ꯃꯍꯥꯛꯅ ꯍꯥꯏꯔꯛꯂꯤꯕ ꯑꯁꯤ, "ꯑꯩꯗꯤ ꯅꯪꯕꯨ ꯀꯅꯥꯅꯣ ꯈꯪꯗꯦꯅꯦ꯫ ꯅꯪ ꯑꯁꯤꯕꯨ ꯀꯅꯥꯅꯣ?" ꯍꯥꯏꯗꯨꯅ ꯃꯍꯥꯛꯁꯨ ꯑꯣꯏꯗ ꯄꯥꯗꯕ ꯉꯥꯡꯖꯗꯨꯅ ꯂꯩꯔꯝꯂꯤ꯫ ꯍꯥꯏꯗꯤ ꯃꯁꯥꯒꯤ ꯏꯀꯥꯏ ꯈꯨꯝꯅꯖꯕꯗꯨꯕꯨ ꯉꯥꯛꯆꯔꯤꯕꯅꯤ꯫ ꯃꯗ ꯁꯦꯔꯤꯅ ꯃꯉꯣꯟꯗ, "ꯌꯥꯔꯦ, ꯇꯣꯛꯑꯣ ꯌꯥꯔꯦ, ꯇꯨꯃꯤꯟ ꯂꯩꯌꯨ꯫ ꯂꯥꯛꯑꯣ, ꯑꯝꯇ ꯀꯣꯟꯒꯦ ꯂꯥꯛꯑꯣ" ꯍꯥꯏꯗꯨꯅ ꯃꯈꯨꯠ ꯇꯤꯡꯊꯣꯔꯝꯃꯤ꯫ ꯃꯗꯨꯗꯒꯤꯗꯤ ꯁꯥꯖꯟ ꯄꯤꯌꯣꯁꯨ "ꯑꯗꯨꯃꯥꯏꯅ ꯍꯥꯏꯔꯛꯀꯅꯨ, ꯏꯀꯥꯏꯖꯩ" ꯍꯥꯏꯗꯨꯅ ꯃꯍꯥꯛꯁꯨ ꯃꯃꯤꯠꯇꯒꯤ ꯃꯄꯤꯔꯥ ꯆꯦꯟꯊꯔꯗꯨꯅ ꯃꯍꯥꯛ ꯁꯦꯔꯤꯗ ꯆꯪꯁꯤꯜꯂꯗꯨꯅ ꯆꯦꯖꯦꯠ ꯀꯣꯟꯁꯤꯟꯖꯔꯝꯃꯤ꯫ ꯑꯁꯨꯝ ꯇꯧꯗꯨꯅ ꯃꯈꯣꯏ ꯃꯁꯦꯜ ꯄꯨꯟꯅ ꯀꯣꯟꯃꯤꯟꯅꯗꯨꯅ ꯂꯩꯔꯝꯂꯤ꯫ "ꯒꯣꯝꯌꯣꯡ, ꯅꯪꯁꯨ ꯂꯥꯛꯂꯣ, ꯑꯗꯨꯒ ꯅꯪꯁꯨ ꯅꯁꯛ ꯌꯥꯝꯅ ꯐꯖ ꯊꯣꯛꯂꯝꯃꯦ" ꯍꯥꯏꯗꯨꯅ ꯃꯍꯥꯛꯅ ꯒꯣꯝꯌꯣꯡꯕꯨꯁꯨ ꯀꯧꯁꯤꯜꯂꯝꯃꯤ꯫ "ꯅꯈꯣꯏ ꯂꯣꯏꯅ ꯀꯩꯁꯨ ꯇꯧꯗꯕ ꯅꯠꯇ꯭ꯔꯥ?" ꯍꯥꯏꯗꯨꯅ ꯃꯈꯣꯏ ꯄꯨꯟꯅ ꯑꯃꯨꯛ ꯂꯦꯡꯒꯣꯟꯅꯔꯝꯃꯤ꯫ ꯃꯇꯧ ꯑꯗꯨ ꯁꯣꯝ ꯅꯥꯀꯟꯗ ꯀꯦꯞꯇꯦꯟ ꯔꯤꯅ ꯎꯖꯗꯨꯅ ꯂꯩꯔꯝꯂꯤ꯫ ꯃꯗꯨꯒꯤꯗꯤ ꯀꯦꯞꯇꯦꯟ ꯔꯤꯅ ꯆꯪꯁꯤꯜꯂꯛꯇꯨꯅ, "ꯌꯥꯔꯦ, ꯌꯥꯔꯦ, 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 ꯈꯔ ꯋꯥꯔꯤ ꯁꯥꯟꯅꯔꯗꯤ ꯌꯥꯔꯦ, ꯍꯣꯔꯦꯟ ꯑꯥꯗ ꯌꯨꯝꯗ ꯑꯃꯨꯛ ꯁꯥꯟꯅꯔꯁꯤ" ꯍꯥꯏꯗꯨꯅ ꯍꯥꯏꯔꯛꯈꯤ꯫ ꯃꯗꯨꯗꯤ ꯀꯦꯞꯇꯦꯟ ꯔꯤꯅ, "ꯁꯦꯔꯤ, ꯃꯥ ꯀꯧꯅꯧ, ꯃꯍꯥꯛꯀꯤ ꯃꯃꯤꯡ ꯑꯁꯤ" ꯍꯥꯏꯗꯨꯅ ꯍꯥꯏꯔꯛꯄ ꯃꯇꯝꯗ, ꯃꯗꯨ ꯃꯦꯟꯕꯣꯛꯅ "ꯑꯩꯒꯤ ꯃꯤꯡ ꯖꯪ ꯃꯦꯟꯕꯣꯛ ꯀꯧꯏ" ꯍꯥꯏꯗꯨꯅ ꯍꯥꯏꯔꯛꯏ꯫ ꯁꯦꯔꯤꯁꯨ, "ꯍꯜꯂꯣ, ꯎꯅꯕ ꯃꯇꯝꯗ ꯌꯥꯝꯅ ꯅꯨꯡꯉꯥꯏꯖꯔꯦ" ꯍꯥꯏꯗꯨꯅ ꯍꯥꯏꯔꯛꯏ꯫ ꯃꯗꯨꯗꯒꯤꯗꯤ, "ꯑꯩ ꯅꯪꯕꯨ ꯈꯨꯡꯒꯪꯗ ꯀꯌꯥꯔꯛ ꯎꯈ꯭ꯔꯦ, ꯑꯗꯨꯒ ꯅꯪꯒꯤ ꯈꯣꯟꯖꯦꯜꯁꯨ ꯑꯗꯨꯃꯛ ꯇꯥꯈꯤ" ꯍꯥꯏꯗꯨꯅ ꯍꯥꯏꯔꯛꯏ꯫ "ꯅꯪꯕꯨ ꯑꯩ ꯈꯪꯕ꯭ꯔꯅꯦ?" ꯍꯥꯏꯗꯨꯅ ꯁꯦꯔꯤꯅ ꯍꯪꯈꯤ꯫ ꯃꯦꯟꯕꯣꯛꯅ ꯍꯥꯏꯔꯛꯂꯤꯕꯁꯤꯅ, "ꯑꯗꯣꯝ ꯅꯠꯇ꯭ꯔꯣ ꯄꯤꯀꯤ ꯄ꯭ꯔꯤꯟꯁꯦꯁ ꯍꯥꯏꯗꯨꯕꯨ?" ꯍꯥꯏꯗꯨꯅ ꯍꯥꯏꯔꯛꯏ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯁꯦꯔꯤꯗꯤ ꯌꯥꯝꯅ ꯉꯛꯄ ꯍꯥꯏꯕꯗꯨ ꯑꯣꯏꯔꯦ꯫ ꯑꯗꯨꯒ, "ꯅꯈꯣꯏꯅ ꯍꯥꯏꯗꯣꯛ ꯑꯣꯏꯔꯝꯒꯅꯤꯅꯦ" ꯍꯥꯏꯗꯨꯅ ꯍꯥꯏꯔꯛꯏ꯫ ꯃꯗꯨꯗ ꯁꯥꯖꯟ ꯄꯤꯌꯣꯅ ꯍꯥꯏꯔꯛꯂꯤꯕꯁꯤꯅ, "ꯅꯪꯁꯨ ꯇꯥꯔꯝꯂꯅꯤ, ꯅꯤꯡꯊꯧꯒꯤ ꯃꯅꯥꯗꯤ ꯐꯂꯥꯡꯅ ꯊꯦꯠꯂꯦ ꯍꯥꯏꯕꯗꯣ, ꯃꯔꯝ ꯑꯗꯨꯅ ꯃꯗꯨꯒꯤ ꯃꯅꯥ ꯑꯗꯨꯅꯦ ꯃꯍꯥꯛꯅ ꯑꯣꯏꯔꯤꯕꯁꯦ" ꯍꯥꯏꯗꯨꯅ ꯍꯥꯏꯔꯛꯈꯤ꯫ ꯃꯗ ꯁꯦꯔꯤꯁꯨ ꯌꯥꯝꯅ ꯉꯛꯆꯕ ꯍꯥꯏꯕꯗꯨ ꯑꯣꯏꯈꯤ꯫ ꯃꯗꯩꯗꯤ ꯁꯦꯔꯤꯅ ꯃꯈꯣꯏꯕꯨ ꯃꯍꯥꯛꯀꯤ ꯃꯌꯨꯝ ꯑꯗꯨꯗ ꯄꯨꯔꯛꯂꯦ꯫ ꯃꯌꯨꯝ ꯑꯗꯨꯗ ꯄꯨꯔꯛꯄ ꯃꯇꯝꯗ ꯃꯍꯥꯛꯀꯤ ꯊꯣꯡ ꯑꯗꯨ ꯐꯤꯡꯒꯔ ꯄ꯭ꯔꯤꯟ ꯇꯧꯗꯨꯅ ꯍꯥꯡꯕꯒꯤ ꯃꯑꯣꯡ ꯑꯗꯨ ꯎꯔꯨꯕ ꯃꯇꯝꯗ ꯃꯈꯣꯏꯁꯨ ꯌꯥꯝꯅ ꯉꯛꯏ꯫ ꯑꯗꯨꯒ ꯆꯪꯉꯣ ꯍꯥꯏꯗꯨꯅ ꯁꯦꯔꯤꯅ ꯃꯈꯣꯏꯕꯨ ꯀꯧꯁꯤꯜꯂꯤ꯫ ꯃꯗꯨꯗ ꯁꯥꯖꯟ ꯄꯤꯌꯣꯅ ꯍꯥꯏꯔꯛꯂꯤꯕꯁꯤꯅ, "ꯀꯦꯄꯤꯇꯦꯂꯤꯁ ꯁꯣꯁꯥꯏꯇꯤꯁꯤꯡ ꯑꯁꯤꯒꯤ ꯊꯣꯡ ꯑꯁꯤꯁꯨ ꯅꯥꯇꯩ ꯑꯃ ꯆꯥꯗꯦꯗ" ꯍꯥꯏꯗꯨꯅ ꯍꯥꯏꯔꯛꯏ꯫ ꯃꯗꯨ ꯖꯨꯃꯣꯛꯅ, ꯑꯩꯗꯤ ꯃꯈꯣꯏ ꯊꯣꯡ ꯑꯁꯤ ꯐꯅꯕ ꯃꯑꯣꯡ ꯇꯥꯔꯤꯅꯦ" ꯍꯥꯏꯗꯨꯅ ꯍꯥꯏꯔꯛꯏ꯫ ꯑꯁꯨꯝ ꯇꯧꯗꯅ ꯃꯈꯣꯏ ꯆꯪꯉꯛꯏ꯫ ꯃꯈꯣꯏ ꯆꯪꯉꯛꯄ ꯃꯇꯝ ꯑꯗꯨꯗ, "ꯃꯁꯤꯅꯤ ꯑꯩꯒꯤ ꯌꯨꯝ ꯑꯗꯣ" ꯍꯥꯏꯗꯨꯅ ꯍꯥꯏꯔꯛꯏ꯫ ꯃꯇꯤꯜꯗꯤ ꯃꯐꯝ ꯑꯗꯨꯗ ꯃꯦꯝꯕꯣꯛꯅ ꯋꯥꯌꯔ ꯇꯦꯄꯤꯡ ꯇꯧꯕ꯭ꯔꯥ ꯍꯥꯏꯗꯨꯅ ꯃꯐꯝ ꯑꯗꯨꯒꯤ ꯄꯣꯠꯆꯩꯁꯤꯡ ꯑꯗꯨ ꯍꯨꯝ ꯍꯨꯝꯗꯨꯅ ꯊꯤꯔꯝꯃꯤ꯫ "ꯀꯩꯅꯣ ꯅꯪ ꯇꯧꯔꯤꯗꯨꯕꯣ?" ꯍꯥꯏꯗꯨꯅ ꯍꯪꯉꯛꯄ ꯃꯇꯝꯗ, "ꯋꯥꯌꯔ ꯇꯦꯄꯤꯡ ꯇꯧꯕ꯭ꯔꯥ ꯌꯦꯡꯂꯤꯕꯅꯤ" ꯍꯥꯏꯗꯨꯅ ꯍꯥꯏꯔꯛꯏ꯫ ꯃꯗꯨꯗ ꯁꯦꯔꯤꯅ ꯍꯥꯏꯔꯛꯂꯤꯕꯁꯤꯅ, "ꯑꯩꯒꯤ ꯌꯨꯝ ꯑꯁꯤꯗꯗꯤ ꯃꯗꯨꯒꯨꯝꯕ ꯊꯕꯛ ꯑꯗꯨ ꯇꯧꯗꯦꯗ, ꯃꯁꯤꯗꯗꯤ ꯀꯔꯤꯝꯇ ꯇꯦꯄꯤꯡ ꯇꯧꯗꯕꯅꯤ" ꯍꯥꯏꯗꯨꯅ ꯍꯥꯏꯔꯛꯏ꯫ ꯃꯗꯨꯗ ꯁꯥꯖꯟ ꯄꯤꯌꯣꯟꯅ ꯍꯥꯏꯔꯛꯂꯤꯕꯁꯤꯅ, "ꯏꯁ, ꯃꯥꯅ ꯌꯥꯝꯅ ꯀꯣꯟꯐꯤꯗꯦꯟ ꯑꯣꯏꯅꯒ ꯍꯥꯏꯔꯛꯂꯤꯕꯁꯤ ꯃꯁꯤꯕꯨ ꯃꯍꯥꯛꯀꯤ ꯃꯌꯨꯝꯒꯤ ꯇꯥꯏꯞꯇ꯫ ꯑꯩꯒꯤ ꯌꯨꯝꯅꯤ ꯀꯩꯅꯣ" ꯍꯥꯏꯗꯨꯅ ꯁꯦꯔꯤꯅ ꯍꯥꯏꯔꯛꯏ꯫ "ꯐꯔꯦꯅꯦ, ꯑꯗꯨ ꯑꯣꯏꯇꯥꯔꯒꯗꯤ ꯑꯁꯨꯛ ꯆꯥꯎꯕ ꯌꯨꯝ ꯑꯁꯤꯕꯨ ꯅꯪꯒꯤ ꯃꯇꯧ ꯀꯔꯝꯅ ꯑꯣꯏꯗꯣꯔꯤꯕ? ꯑꯗꯨ ꯑꯣꯏꯇꯥꯔꯒꯗꯤ ꯌꯨꯝ ꯑꯁꯤꯗ ꯀꯔꯤ ꯀꯔꯤ ꯂꯩꯕꯅꯣ, ꯀꯥ ꯀꯌꯥꯅꯣ?" ꯍꯥꯏꯗꯨꯅ ꯍꯥꯏꯔꯛꯏ꯫ ꯃꯗꯨ ꯁꯦꯔꯤꯅ, "ꯀꯥ ꯃꯉꯥꯅꯤ꯫" "ꯑꯦ, ꯅꯪ ꯅꯊꯟꯗ ꯂꯩꯔꯒ ꯀꯥ ꯃꯉꯥꯗꯨꯗꯤ ꯀꯩꯗꯧꯔꯤꯕ? ꯀꯩ ꯀꯩ ꯂꯩꯔꯤꯕ?" ꯃꯗꯨ ꯁꯦꯔꯤꯅ ꯑꯃꯨꯛ ꯍꯥꯏꯔꯛꯂꯤꯕꯁꯤꯅ, "ꯑꯃꯅ ꯑꯩꯒꯤ ꯕꯦꯗꯔꯨꯝꯅꯤ, ꯑꯃꯅ ꯑꯩꯒꯤ ꯁ꯭ꯇꯗꯤꯅꯤ, ꯑꯃꯅ ꯖꯤꯝ ꯂꯩꯔꯦ, ꯑꯃꯅ ꯒꯦꯁ ꯔꯨꯝ ꯑꯣꯏꯔꯦ, ꯑꯗꯨꯒ ꯑꯃꯅ ꯍꯥꯡꯉꯗꯨꯅ ꯂꯩꯔꯤꯕꯅꯤ꯫" ꯃꯗꯨ ꯁꯥꯖꯟ ꯄꯤꯌꯣꯅ, "ꯅꯪ ꯑꯁꯤ ꯌꯥꯝꯅ ꯁꯥꯊꯤꯕ ꯅꯨꯄꯤꯅꯤꯅꯦ, ꯃꯗꯨꯃꯗꯤ ꯑꯩ ꯍꯥꯏꯒꯦ꯫" ꯃꯗꯨ ꯁꯦꯔꯤꯁꯨ ꯁꯥꯖꯟ ꯄꯤꯌꯣꯒꯤ ꯃꯇꯧ ꯑꯗꯨꯅ ꯃꯊꯟ ꯅꯣꯛꯆꯔꯝꯃꯤ꯫ ꯑꯗꯨꯒ ꯁꯣꯝ ꯅꯥꯀꯟꯗ ꯖꯨꯃꯣꯛꯁꯨ ꯇꯦꯞ ꯑꯗꯨ ꯊꯥꯔꯗꯨꯅ, "ꯑꯦ, ꯃꯣꯏ ꯁ꯭ꯋꯥꯏꯁꯤꯗꯤ ꯏꯁꯤꯡ ꯑꯁꯥꯕꯁꯤ ꯑꯗꯨꯃꯛ 24 ꯑꯋꯥꯔ ꯂꯥꯛ ꯃꯥꯜꯂꯦꯅꯦ" ꯍꯥꯏꯗꯨꯅ ꯈꯟꯖꯗꯨꯅ ꯌꯥꯝꯅ ꯉꯛꯇꯨꯅ ꯂꯩꯔꯝꯂꯤ꯫ ꯑꯗꯨꯒ ꯏꯟꯗꯨꯡꯅ ꯁꯣꯝ ꯅꯥꯀꯟꯗ ꯍꯥꯏꯔꯛꯂꯤꯕꯁꯤꯅ, "ꯃꯈꯣꯏ ꯁ꯭ꯋꯥꯏꯁꯤꯗꯤ ꯃꯩꯁꯨ ꯑꯗꯨꯝ ꯂꯥꯛ ꯃꯥꯜꯂꯦꯅꯦ" ꯍꯥꯏꯗꯨꯅ ꯍꯥꯏꯔꯛꯏ꯫ ꯃꯗꯨꯗ ꯄꯥꯛꯅ ꯍꯥꯏꯔꯛꯂꯤꯕꯁꯤꯅ, "ꯃꯈꯥꯒꯤ ꯂꯩꯃꯥꯏ ꯑꯁꯤꯁꯨ ꯐꯔꯅꯦꯁ ꯌꯥꯎꯗ꯭ꯔꯕꯁꯨ ꯑꯗꯨꯝ ꯁꯥꯗꯨꯅ ꯂꯩꯅꯤ, ꯃꯐꯝ ꯑꯁꯤꯗꯤ ꯌꯥꯝ ꯐꯩꯅꯦ꯫" ꯃꯗꯨꯒꯤ ꯁꯣꯝ ꯅꯥꯀꯟꯗꯅ ꯀꯦꯞꯇꯦꯟ ꯋꯤꯒꯤ ꯚꯤꯂꯦꯖ ꯑꯗꯨꯗ ꯌꯣꯡꯏꯁꯨ ꯃꯁꯥ ꯉꯝꯗꯅ ꯂꯩꯔꯦ꯫ ꯃꯁꯥ ꯉꯝꯗꯅ ꯂꯩꯕꯒꯤ ꯃꯑꯣꯡ ꯑꯗꯨ ꯎꯔꯨꯕ ꯃꯇꯝꯗ ꯃꯆꯥꯅꯨꯄꯥꯗꯨꯁꯨ ꯅꯨꯡꯉꯥꯏꯇ꯭ꯔꯗꯨꯅ ꯃꯃꯥꯒꯤꯗꯃꯛꯇ ꯃꯍꯥꯛꯅ ꯆꯥꯅ ꯊꯛꯅꯕ ꯈꯔ ꯁꯦꯝꯃꯗꯨꯅ ꯄꯨꯔꯛꯏ꯫ ꯃꯗꯒꯤꯗꯤ ꯃꯍꯥꯛꯅ "ꯏꯃꯥ" ꯍꯥꯏꯗꯨꯅ ꯀꯧꯏ꯫ ꯃꯍꯥꯛꯀꯤ ꯃꯃꯥꯗ ꯍꯧꯒꯠꯂꯤ꯫ "ꯀꯩꯅꯣ ꯏꯕꯨꯡꯉꯣ, ꯅꯪꯅ ꯊꯣꯡꯂꯤꯕ꯭ꯔꯥ ꯁꯤꯕꯨ?" ꯍꯥꯏꯗꯨꯅ ꯍꯥꯏꯔꯛꯏ꯫ ꯃꯗꯨꯗ ꯑꯉꯥꯡ ꯑꯗꯨꯅ, "ꯍꯣꯏ ꯏꯃꯥ, ꯑꯩꯅ ꯅꯪꯒꯤꯗꯃꯛꯇ ꯊꯣꯡꯕꯅꯤ꯫ ꯅꯪ ꯅꯁꯥ ꯁꯨꯝ ꯁꯣꯛꯆꯜꯂꯛꯑꯅꯤ ꯀꯩꯝꯇ ꯆꯥꯗ꯭ꯔꯕ ꯇꯥꯔꯒꯗꯤ" ꯍꯥꯏꯗꯨꯅ ꯍꯥꯏꯔꯛꯏ꯫ ꯁꯣꯝ ꯅꯥꯀꯟꯗ ꯌꯣꯡꯏꯁꯨ ꯃꯍꯥꯛꯀꯤ ꯅꯨꯄꯥ ꯐꯥꯗꯨꯅ ꯆꯠꯈꯤꯕꯒꯤ ꯃꯇꯧ ꯑꯗꯨꯗ ꯋꯥꯈꯜ ꯅꯨꯡꯉꯥꯏꯇꯅ ꯂꯩꯖꯔꯤꯕꯅꯤ꯫ ꯃꯃꯥꯗꯨꯁꯨ ꯃꯆꯥꯅꯨꯄꯥꯗꯨꯒꯤ ꯃꯇꯧ ꯑꯗꯨ ꯅꯨꯡꯉꯥꯏꯇ꯭ꯔꯗꯨꯅ ꯃꯍꯥꯛꯁꯨ, "ꯐꯔꯦꯗ, ꯁꯨꯃꯥꯏꯅ ꯋꯥꯈꯜ ꯅꯨꯡꯉꯥꯏꯇꯅ ꯂꯩꯔꯒ ꯀꯔꯤꯕꯨ ꯀꯥꯟꯅꯗꯣꯏꯅꯣ, ꯆꯥꯔꯁꯤ ꯂꯥꯛꯑꯣ" ꯍꯥꯏꯗꯨꯅ ꯍꯥꯏꯔꯛꯏ꯫ ꯃꯗꯨꯗꯤ ꯃꯆꯥꯅꯨꯄꯥꯗꯨꯅ ꯃꯃꯥꯗ, "ꯏꯃꯥ, ꯀꯩꯅꯣꯝꯇ ꯍꯪꯒꯦ꯫" "ꯀꯩꯅꯣꯅꯦ, ꯍꯥꯏꯔꯣꯅꯦ꯫" "ꯏꯃꯥ, ꯑꯩꯈꯣꯏꯕꯨ ꯃꯁꯤ ꯈꯨꯡꯒꯪ ꯑꯁꯤ ꯊꯥꯗꯣꯛꯇꯨꯅ ꯆꯠꯄ ꯇꯥꯔꯕ꯭ꯔꯥ?" ꯃꯗ ꯃꯃꯥꯗꯨꯅ, "ꯀꯩꯅꯣ ꯍꯥꯏꯁꯤꯕꯣ? ꯀꯅꯥꯅ ꯍꯥꯏꯅꯣ ꯑꯗꯨꯃꯥꯏꯅ? ꯑꯗꯣ ꯅꯈꯣꯏ ꯕꯕꯥꯗ ꯀꯔꯤ ꯄꯅꯤꯁꯃꯦꯟ ꯄꯤꯗꯣꯔꯤꯕꯅꯣ ꯍꯥꯏꯕꯁꯨ ꯑꯩꯈꯣꯏ ꯈꯪꯕ ꯅꯠꯇꯦ, ꯀꯔꯤ ꯇꯧꯗꯣꯔꯤꯕꯅꯣ ꯍꯥꯏꯕꯁꯨ ꯈꯪꯕ ꯅꯠꯇꯦ꯫ ꯃꯥ ꯃꯔꯥꯜ ꯂꯩꯇꯦ ꯍꯥꯏꯗꯨꯅ ꯊꯥꯗꯣꯔꯛꯄꯁꯨ ꯌꯥꯏ꯫ ꯑꯗꯨꯅ ꯅꯪ ꯀꯥ ꯍꯦꯟꯅ ꯈꯟꯖꯜꯂꯨꯔꯅꯨ꯫" "ꯑꯗꯨ ꯑꯣꯏꯇꯥꯔꯒꯗꯤ ꯏꯃꯥ, ꯑꯩ ꯏꯃꯥꯟꯅꯕꯁꯤꯡꯒ ꯁꯥꯟꯅꯕ ꯌꯥꯗ꯭ꯔꯤꯁꯦ ꯀꯩꯒꯤꯅꯣ?" ꯍꯥꯏꯗꯨꯅ ꯃꯃꯥꯗꯨꯅ ꯃꯍꯥꯛꯅ ꯍꯪꯉꯛꯈꯤ꯫ ꯋꯥꯐꯝ ꯑꯗꯨ ꯇꯥꯔꯨꯕ ꯃꯇꯝꯗ ꯌꯣꯡꯏꯁꯨ ꯃꯊ꯭ꯋꯥꯏ ꯌꯥꯝꯅ ꯅꯨꯡꯉꯥꯏꯇꯕ ꯍꯥꯏꯕꯗꯨ ꯑꯣꯏꯔꯝꯃꯤ꯫ ꯃꯆꯥꯅꯨꯄꯥꯒꯤ ꯋꯥꯍꯪ ꯑꯗꯨꯅ ꯃꯍꯥꯛ ꯀꯞꯆꯔꯝꯃꯤ꯫ ꯇꯥꯟꯖꯥꯗꯨꯗ ꯊꯣꯡ ꯊꯤꯜꯂꯛꯏ꯫ ꯊꯣꯡ ꯊꯤꯜꯂꯛꯄꯒꯤ ꯃꯇꯧ ꯑꯗꯨꯗ ꯃꯐꯝ ꯑꯗꯨꯗ ꯑꯥꯔꯃꯤ ꯂꯥꯛꯂꯕ꯭ꯔꯥ ꯍꯥꯏꯗꯨꯅ ꯌꯣꯡꯃꯤꯗꯤ ꯌꯥꯝꯅ ꯄꯥꯈꯠꯄ ꯍꯥꯏꯕꯗꯨ ꯑꯣꯏꯔꯦ꯫ "ꯏꯕꯨꯡꯉꯣ, ꯂꯦꯡ ꯂꯩꯔꯝꯃꯨ, ꯑꯩ ꯀꯅꯥ ꯂꯥꯛꯄꯅꯣ ꯌꯦꯡꯉꯨꯒꯦ" ꯍꯥꯏꯗꯨꯅ ꯃꯍꯥꯛꯅ ꯆꯦꯞꯊꯗꯨꯅ ꯌꯦꯡꯕ ꯃꯇꯝ ꯑꯗꯨꯗ ꯃꯦꯟ ꯕꯣꯛꯁꯨ ꯃꯍꯥꯛꯀꯤꯗꯃꯛꯇ ꯆꯥꯅ ꯊꯛꯅꯕꯅꯤ ꯍꯥꯏꯗꯨꯅ ꯑꯂꯨ ꯀꯌꯥꯃꯔꯨꯝ ꯄꯨꯗꯨꯅ ꯂꯥꯛꯂꯤ꯫ ꯃꯇꯧ ꯑꯗꯨ ꯎꯔꯨꯕ ꯃꯇꯝꯗ ꯁꯣꯝ ꯅꯥꯀꯟꯗ ꯌꯣꯡꯃꯤꯗꯤ ꯌꯥꯝꯅ ꯄꯥꯈꯠꯂꯗꯨꯅ, "ꯑꯦ, ꯅꯪꯗꯤ ꯃꯐꯝ ꯑꯁꯤꯗ ꯀꯩꯗꯧꯕ ꯂꯥꯛꯂꯤꯕ? ꯑꯗꯨꯒ ꯑꯩꯒꯤ ꯃꯇꯦꯡ ꯄꯥꯡꯉꯦ ꯍꯥꯏꯗꯨꯅ ꯅꯪꯁꯨ ꯗꯁꯥ ꯇꯥꯕ ꯌꯥꯏ꯫ ꯅꯪ ꯃꯐꯝ ꯑꯁꯤꯗ ꯆꯠꯈ꯭ꯔꯣ" ꯍꯥꯏꯗꯨꯅ ꯃꯍꯥꯛꯁꯨ ꯋꯥꯈꯜ ꯅꯨꯡꯉꯥꯏꯇꯅ ꯍꯥꯏꯖꯔꯛꯏ꯫ ꯃꯗꯨꯗ ꯃꯦꯟ ꯕꯣꯛꯀꯤ ꯅꯨꯄꯤꯗꯨꯅ, "ꯅꯪꯅ ꯃꯐꯝ ꯑꯁꯤꯗ ꯆꯥꯗ ꯊꯛꯇꯅ ꯂꯩꯔꯝ ꯇꯥꯔꯒꯗꯤ ꯑꯩꯈꯣꯏ ꯂꯩꯕ ꯉꯝꯃꯣꯏ ꯍꯥꯏꯗꯨꯅ ꯅꯪꯒꯤꯗꯃꯛꯇ ꯄꯣꯔꯛꯂꯤꯕꯅꯤ" ꯍꯥꯏꯗꯨꯅ ꯍꯥꯏꯔꯛꯏ꯫ ꯃꯗꯨꯗ ꯁꯣꯝ ꯅꯥꯀꯟꯗ ꯌꯣꯡꯃꯤꯅ, "ꯑꯩꯒꯤ ꯆꯥꯅ ꯊꯛꯅꯕ ꯃꯌꯥꯝ ꯂꯩ, ꯅꯪ ꯃꯗꯨꯒꯤꯗꯃꯛꯇ ꯋꯥꯒꯅꯨ, ꯅꯪ ꯃꯐꯝ ꯑꯁꯤꯗ ꯌꯥꯝꯅ ꯊꯨꯅ ꯆꯠꯈ꯭ꯔꯣ" ꯍꯥꯏꯗꯨꯅ ꯍꯥꯏꯔꯛꯏ꯫ ꯇꯥꯟꯖꯥꯗꯨꯗ ꯃꯍꯥꯛꯀꯤ ꯊꯣꯡ ꯑꯗꯨ ꯑꯃꯨꯛ ꯊꯤꯜꯂꯛꯏ꯫ ꯊꯣꯡ ꯊꯤꯜꯂꯛꯄꯒꯤ ꯃꯇꯧ ꯑꯗꯨꯗ ꯁꯣꯝ ꯅꯥꯀꯟꯗ ꯃꯦꯟ ꯕꯣꯛꯀꯤ ꯅꯨꯄꯤꯗꯨꯁꯨ ꯂꯣꯠꯆꯗꯨꯅ ꯂꯩꯔꯝꯃꯤ꯫ ꯑꯗꯨꯒ ꯌꯣꯡꯃꯤꯅ ꯊꯣꯡ ꯊꯤꯜꯂꯤꯕꯗꯨ ꯀꯅꯥꯅꯣ ꯍꯥꯏꯗꯨꯅ ꯍꯥꯡꯗꯣꯛꯇꯨꯅ ꯌꯦꯡꯂꯨꯕ ꯃꯇꯝꯗ ꯑꯣꯛꯁꯨ ꯑꯣꯏꯗꯨꯅ ꯂꯩꯔꯤ꯫ ꯑꯗꯨꯒ ꯑꯣꯛꯁꯨꯅ ꯍꯥꯏꯔꯛꯂꯤꯕꯁꯤ, "ꯅꯪ ꯑꯩꯅ ꯍꯧꯕ ꯕ꯭ꯔꯦꯗ ꯑꯗꯨ ꯌꯥꯝꯅ ꯄꯥꯝꯖꯩ ꯍꯥꯏꯕ ꯇꯥꯏ" ꯍꯥꯏꯗꯨꯅ ꯃꯍꯥꯛꯁꯨ ꯕ꯭ꯔꯦꯗ ꯀꯌꯥꯃꯔꯨꯝ ꯄꯨꯗꯨꯅ ꯂꯥꯛꯂꯝꯃꯤ꯫ ꯃꯗꯨꯗꯤ ꯑꯣꯛꯁꯨꯁꯨ ꯃꯐꯝ ꯑꯗꯨ ꯆꯪꯂꯛꯄ ꯃꯇꯝ ꯑꯗꯨꯗ ꯃꯦꯟ ꯕꯣꯛꯀꯤ ꯅꯨꯄꯤꯗꯨ ꯂꯩꯔꯝꯕꯒꯤ ꯃꯑꯣꯡ ꯑꯗꯨ ꯎꯔꯨꯕ ꯃꯇꯝꯗ ꯃꯍꯥꯛꯁꯨ ꯌꯥꯝꯅ ꯉꯛꯂꯤ꯫ ꯃꯃꯥꯡꯊꯛꯇꯗꯤ ꯃꯈꯣꯏꯁꯤ ꯃꯐꯝ ꯑꯁꯤꯗ ꯂꯥꯛꯀꯨꯝꯁꯦ ꯍꯥꯏꯗꯨꯅ ꯍꯥꯏꯅꯈꯤꯕꯅꯤ, ꯑꯗꯨꯕꯨ ꯃꯐꯝ ꯑꯗꯨꯗ ꯌꯣꯡꯃꯤꯕꯨ ꯅꯨꯡꯁꯤꯕꯅꯤꯅ, ꯃꯃꯥꯟꯅꯕꯤ ꯀꯧꯕꯅꯤꯅ ꯃꯈꯣꯏꯁꯨ ꯌꯣꯡꯃꯤꯒꯤ ꯃꯇꯦꯡ ꯑꯗꯨ ꯂꯣꯟꯅ ꯄꯥꯡꯕ ꯂꯥꯛꯂꯤꯕꯅꯤ꯫ "ꯅꯪꯗꯤ ꯃꯐꯝ ꯑꯁꯤꯗ ꯀꯌꯥꯝ ꯀꯨꯏꯔꯦ?" ꯍꯥꯏꯗꯨꯅ ꯍꯥꯏꯔꯛꯏ꯫ ꯃꯗꯨꯗ ꯃꯦꯟ ꯕꯣꯛꯀꯤ ꯅꯨꯄꯤꯅ ꯀꯨꯏꯗ꯭ꯔꯤ ꯍꯥꯏꯗꯨꯅ ꯈꯨꯝꯖꯔꯝꯃꯤ꯫ "ꯅꯈꯣꯏ ꯑꯅꯤꯁꯤ ꯑꯁꯨꯛ ꯌꯥꯝꯅ ꯄꯪꯉꯤꯁꯦ ꯀꯩꯒꯤꯅꯣ? ꯃꯐꯝ ꯑꯁꯤꯗ ꯂꯥꯛꯄꯒꯤ ꯅꯈꯣꯏ ꯄꯅꯤꯁꯃꯦꯟ ꯐꯪꯕ ꯌꯥꯏꯅꯦ" ꯍꯥꯏꯗꯨꯅ ꯌꯣꯡꯃꯤꯅ ꯃꯐꯝ ꯑꯁꯤꯗ ꯆꯠꯂꯣ ꯍꯥꯏꯗꯨꯅ ꯃꯈꯣꯏ ꯑꯅꯤꯗ ꯆꯩꯔꯝꯃꯤ꯫ ꯃꯗꯨꯒꯤꯗꯤ ꯃꯦꯟ ꯕꯣꯛꯀꯤ ꯅꯨꯄꯤꯗꯨꯅ ꯌꯣꯡꯃꯤꯒꯤ ꯃꯅꯥꯛ ꯆꯪꯁꯤꯜꯂꯗꯨꯅ ꯃꯍꯥꯛꯀꯤ ꯈꯨꯠ ꯑꯗꯨ ꯄꯥꯏ, ꯑꯗꯨꯒ "ꯅꯪ ꯃꯐꯝꯁꯤꯗ ꯑꯩꯈꯣꯏꯅ ꯄꯨꯔꯛꯂꯤꯕꯁꯤꯡ ꯑꯁꯤ ꯆꯥꯕꯤꯔꯣ, ꯑꯗꯨꯒ ꯑꯩꯈꯣꯏ ꯅꯪꯒꯤꯗꯃꯛꯇ ꯂꯦꯞꯂꯤ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯑꯣꯛꯁꯨꯁꯨ ꯍꯣꯏ ꯍꯥꯏꯗꯨꯅ ꯍꯥꯏꯔꯛꯏ꯫ ꯃꯗꯨ ꯌꯣꯡꯃꯤꯁꯨ ꯃꯃꯤꯠꯇ ꯄꯤꯔꯥ ꯆꯦꯟꯊꯔꯗꯨꯅ ꯍꯥꯏꯔꯛꯂꯤꯕꯁꯤ, "ꯅꯈꯣꯏꯁꯤꯕꯨ ꯉꯥꯎꯔꯕ꯭ꯔꯣ? ꯑꯩꯅ ꯍꯥꯏꯁꯦ ꯇꯥꯗꯕ꯭ꯔꯥ? ꯅꯈꯣꯏ ꯃꯐꯝ ꯑꯁꯤꯗ ꯌꯥꯝꯅ ꯊꯨꯅ ꯆꯠꯈ꯭ꯔꯣ, ꯆꯠꯂꯣ" ꯍꯥꯏꯗꯨꯅ ꯃꯍꯥꯛꯅ ꯊꯣꯡ ꯍꯥꯡꯗꯣꯛꯇꯨꯅ ꯂꯝꯕꯤ ꯇꯥꯛꯄ ꯃꯇꯝ ꯑꯗꯨꯗ ꯃꯐꯝ ꯑꯗꯨꯗ ꯋꯥꯜꯁꯨꯛꯁꯨ ꯁꯤꯡ ꯀꯌꯥ ꯃꯔꯨꯝ ꯄꯨꯔꯗꯨꯅ ꯊꯦꯂꯥ ꯑꯃꯗ ꯆꯤꯡꯗꯨꯅ ꯂꯥꯛꯂꯝꯃꯤ꯫ ꯃꯗꯨꯗꯤ ꯃꯍꯥꯛꯅ "ꯌꯣꯡꯃꯤ, ꯌꯣꯡꯃꯤ" ꯍꯥꯏꯗꯨꯅ ꯀꯧꯏ꯫ "ꯅꯪ ꯊꯣꯛꯂꯛꯄ ꯌꯥꯝꯅ ꯐꯔꯦ꯫ ꯅꯪ ꯃꯐꯝ ꯑꯁꯤꯗ ꯏꯪꯉꯝꯒꯅꯤ ꯈꯜꯂꯗꯨꯅ ꯁꯤꯡꯒ ꯂꯩꯔꯝꯂꯔꯣꯏ ꯈꯟꯗꯨꯅ ꯑꯩꯅ ꯅꯪꯒꯤꯗꯃꯛꯇ ꯁꯤꯡ ꯄꯨꯔꯛꯂꯤꯕꯅꯤ" ꯍꯥꯏꯗꯨꯅ ꯍꯥꯏꯔꯛꯈꯤ꯫ ꯑꯗꯨꯒ ꯑꯁꯨꯛ ꯌꯥꯝꯅ ꯏꯪꯈ꯭ꯔꯕ ꯃꯇꯝ ꯑꯁꯤꯗ ꯅꯪ ꯅꯁꯥꯁꯤ ꯁꯥꯍꯜꯂꯗꯨꯅ ꯅꯁꯥ ꯑꯁꯤ ꯇꯦꯛꯇ ꯀꯥꯏꯗꯅ ꯂꯩꯒꯦ ꯍꯥꯏꯕ ꯇꯥꯔꯒꯗꯤ ꯁꯤꯡꯁꯤꯡ ꯑꯁꯤ ꯗꯔꯀꯥꯔ ꯑꯣꯏꯒꯅꯤ ꯍꯥꯏꯗꯨꯅ ꯍꯥꯏꯔꯛꯏ꯫ ꯇꯥꯟꯖꯥꯗꯨꯗ ꯃꯦꯟ ꯕꯣꯛꯀꯤ ꯅꯨꯄꯤ ꯑꯃꯁꯨꯡ ꯑꯣꯛꯁꯨꯁꯨ ꯊꯣꯛꯂꯛꯏ꯫ ꯑꯗꯨꯒ ꯃꯇꯧ ꯑꯗꯨ ꯎꯔꯨꯕ ꯃꯇꯝꯗ ꯁꯣꯝ ꯅꯥꯀꯟꯗ ꯋꯥꯜꯁꯨꯛꯁꯨ ꯌꯥꯝꯅ ꯉꯛꯏ꯫ ꯑꯗꯨꯒ ꯃꯍꯥꯛꯁꯨ ꯃꯃꯤꯠꯇꯒꯤ ꯃꯄꯤꯔꯥ ꯆꯦꯟꯊꯔꯛꯏ꯫ ꯑꯗꯨꯒ "ꯅꯈꯣꯏ ꯑꯩꯅ ꯍꯥꯏꯕ ꯑꯝꯇ ꯇꯥꯗ꯭ꯔꯕ ꯅꯠꯇ꯭ꯔꯥ?" ꯍꯥꯏꯗꯨꯅ ꯍꯥꯏꯔꯛꯏ꯫ ꯇꯥꯟꯖꯥꯗꯨꯅ ꯃꯍꯩ ꯃꯍꯩ ꯃꯐꯝ ꯑꯗꯨꯗ ꯌꯣꯡꯃꯤꯒꯤ ꯃꯃꯥꯟꯅꯕꯤꯁꯤꯡ ꯑꯗꯨ ꯅꯨꯃꯤꯗꯥꯡ ꯃꯇꯝꯗꯅꯤ ꯈꯜꯂꯗꯨꯅ ꯃꯈꯣꯏꯁꯨ ꯃꯈꯣꯏꯒꯤ ꯃꯇꯦꯡ ꯄꯥꯡꯅꯕꯒꯤꯗꯃꯛꯇ ꯌꯣꯡꯃꯤꯒꯤꯗꯃꯛꯇ ꯄꯣꯠꯆꯩ ꯀꯌꯥꯃꯔꯨꯝ ꯄꯨꯗꯨꯅ ꯂꯥꯛꯂꯝꯃꯤ꯫ ꯃꯇꯧ ꯑꯗꯨ ꯎꯔꯕ ꯃꯇꯝꯗ ꯌꯣꯡꯉꯤꯒꯤ ꯊꯃꯣꯏ ꯑꯗꯨꯗꯤ ꯄꯨꯕ ꯊꯥꯡꯕ ꯉꯝꯗꯅ ꯃꯍꯥꯛ ꯃꯃꯤꯠꯇꯒꯤ ꯃꯄꯤ ꯏꯔꯥ ꯆꯦꯟꯊꯔꯛꯈꯤ꯫ ꯃꯗꯨꯗꯒꯤꯗꯤ ꯋꯥꯜꯁꯨꯅ, "ꯅꯈꯣꯏꯁꯦ ꯑꯩꯅ ꯍꯥꯏꯕ ꯑꯝꯇ ꯏꯟꯗ꯭ꯔꯕ ꯅꯠꯇ꯭ꯔꯥ? ꯅꯈꯣꯏꯁꯨ ꯃꯐꯝ ꯑꯁꯤꯗ ꯂꯥꯛꯂꯕ꯭ꯔꯥ?" ꯍꯥꯏꯗꯨꯅ ꯃꯍꯥꯛꯁꯨ ꯃꯄꯤ ꯏꯔꯥ ꯆꯦꯟꯊꯔꯛꯏ꯫ ꯃꯗꯨꯗꯒꯤꯗꯤ ꯁꯣꯝ ꯅꯥꯀꯟꯗ ꯌꯣꯡꯉꯤꯁꯨ ꯀꯞꯅ ꯀꯞꯅ ꯍꯥꯏꯔꯛꯂꯤꯕꯁꯤ, "ꯃꯐꯝ ꯑꯁꯤꯗ ꯂꯥꯛꯄꯁꯤ ꯌꯥꯝꯅ ꯈꯨꯗꯣꯡꯊꯤꯅꯤꯡꯉꯥꯏ ꯑꯣꯏꯒꯅꯤ꯫ ꯅꯈꯣꯏ ꯃꯐꯝ ꯑꯁꯤꯗ ꯂꯥꯛꯂꯤꯕꯁꯤ ꯀꯔꯤꯒꯤꯅꯣ? ꯀꯔꯤꯒꯨꯝꯕ ꯅꯈꯣꯏ ꯄꯅꯤꯁꯃꯦꯟ ꯐꯪꯕ ꯄꯥꯝꯗꯕ ꯇꯥꯔꯒꯗꯤ ꯃꯐꯝ ꯑꯁꯤꯗꯒꯤ ꯆꯠꯈ꯭ꯔꯣ" ꯍꯥꯏꯗꯨꯅ ꯃꯍꯥꯛ ꯍꯤꯛꯅ ꯍꯤꯛꯅ ꯀꯞꯆꯔꯝꯃꯤ꯫ ꯃꯃꯥꯟꯅꯕꯤꯁꯤꯡ ꯑꯗꯨ ꯆꯪꯂꯛꯇꯨꯅ ꯌꯣꯡꯉꯤꯕꯨ "ꯀꯞꯀꯅꯨ, ꯀꯞꯀꯅꯨ" ꯍꯥꯏꯗꯨꯅ ꯊꯦꯝꯖꯔꯝꯃꯤ꯫ ꯁꯣꯝ ꯅꯥꯀꯟꯗꯅ ꯁꯥꯎꯠ ꯀꯣꯔꯤꯌꯥꯗꯅ ꯑꯩꯈꯣꯏꯅ ꯎꯕ ꯐꯪꯂꯤꯕ ꯑꯁꯤ ꯗꯥꯏꯅꯤꯡ ꯇꯦꯕꯜ ꯑꯗꯨꯗ ꯃꯈꯣꯏ ꯄꯨꯟꯅ ꯐꯝꯃꯤꯟꯅꯗꯨꯅ ꯆꯥꯅ ꯊꯛꯅꯕꯁꯤꯡ ꯑꯗꯨ ꯃꯐꯝ ꯑꯗꯨꯗ ꯃꯤꯠꯀ ꯑꯁꯤ ꯂꯧ ꯂꯧꯗꯨꯅ ꯆꯥꯕ ꯍꯧꯔꯛꯂꯦ꯫ ꯑꯗꯨꯒ ꯁꯦꯔꯤꯅ ꯆꯥꯕ ꯍꯧꯔꯣ ꯍꯥꯏꯗꯨꯅ ꯃꯈꯣꯏ ꯄꯨꯟꯅ ꯆꯥꯔꯝꯃꯤ꯫ ꯃꯗꯨꯒꯤꯗꯤ ꯁꯥꯖꯟ ꯄꯤꯌꯣꯁꯨ ꯆꯥꯅ ꯊꯛꯅꯕꯁꯤꯡ ꯑꯗꯨ ꯆꯥꯏ꯫ ꯃꯗꯨ ꯁꯦꯔꯤꯅ, "ꯑꯦ, ꯄꯤꯌꯣꯖꯤꯁꯨ ꯆꯥꯅ ꯊꯛꯅꯕꯁꯤꯡ ꯑꯗꯨꯕꯨ ꯍꯥꯎꯕ꯭ꯔꯣ?" ꯃꯗ ꯁꯥꯖꯟ ꯄꯤꯌꯣꯅ ꯍꯥꯏꯔꯛꯂꯤꯕꯁꯤꯅ, "ꯑꯩꯅ ꯆꯥꯔꯤꯕꯁꯤꯕꯨ ꯍꯥꯎꯋꯦ ꯀꯥꯏꯅ ꯆꯥꯔꯤꯕ ꯃꯥꯟꯕ꯭ꯔꯣ? ꯑꯗꯨꯗꯤ ꯀꯔꯤꯒꯤ? ꯅꯤꯡꯁꯤꯡꯕ꯭ꯔꯥ, ꯅꯪꯅ ꯃꯃꯥꯡꯊꯛꯀꯤ ꯃꯇꯝꯗ ꯑꯩꯈꯣꯏꯒꯤ ꯀꯦꯞꯇꯦꯟ ꯔꯤꯒꯤ ꯆꯥꯅ ꯊꯛꯅꯕ ꯄꯩꯁꯟꯗꯨꯅ ꯊꯝꯕꯁꯤꯡ ꯑꯗꯨ ꯅꯪꯅ ꯂꯣꯏꯅ ꯂꯣꯏꯁꯤꯟꯈꯤꯕ ꯅꯠꯇ꯭ꯔꯣ? ꯃꯔꯝ ꯑꯗꯨꯅ ꯉꯁꯤꯗꯤ ꯑꯩ ꯂꯃꯟ ꯈꯨꯝꯕ ꯑꯣꯏꯅ ꯅꯪꯒꯤ ꯆꯥꯅ ꯊꯛꯅꯕꯁꯤꯡ ꯑꯁꯤ ꯂꯣꯏꯅ ꯆꯥꯊꯣꯛꯀꯦꯅ ꯆꯥꯕꯒꯤ ꯋꯥꯅꯤ꯫ ꯃꯔꯝ ꯑꯗꯨꯅ ꯑꯩꯈꯣꯏꯅ ꯃꯐꯝ ꯑꯁꯤꯗ ꯂꯥꯛꯇꯨꯅ ꯂꯣꯏꯅ ꯆꯥꯊꯣꯛꯑꯒ ꯅꯪ ꯆꯍꯤ ꯑꯃꯗꯤ ꯆꯔꯥ ꯍꯦꯜꯍꯟꯗꯣꯔꯤꯕꯅꯤ꯫" ꯋꯥꯐꯝ ꯑꯗꯨ ꯇꯥꯔꯕ ꯃꯇꯝꯗ ꯁꯦꯔꯤꯅ ꯍꯥꯏꯔꯛꯂꯤꯕꯁꯤꯅ, "ꯀꯔꯤꯒꯨꯝꯕ ꯅꯪꯅ ꯑꯩꯕꯨ ꯆꯔꯥ ꯍꯦꯜꯍꯟꯒꯦ ꯍꯥꯏꯕ ꯇꯥꯔꯒꯗꯤ ꯁꯤꯑꯣꯜꯗ ꯂꯩꯔꯤꯕ ꯆꯥꯅ ꯊꯛꯅꯕꯁꯤꯡ ꯑꯁꯤ ꯅꯪꯅ ꯂꯣꯏ ꯆꯥꯕ ꯇꯥꯕꯅꯤꯅꯦ꯫ ꯅꯪꯁꯨ ꯅꯪꯒꯤ ꯃꯤꯁꯟ ꯇꯧꯐꯝ ꯊꯣꯛꯄꯗꯣ ꯑꯗꯨꯝ ꯇꯧ, ꯀꯩꯁꯨ ꯀꯥꯏꯗꯦ꯫" ꯃꯗꯨꯗ ꯁꯥꯖꯟ ꯄꯤꯌꯣꯅ ꯍꯥꯏꯔꯛꯂꯤꯕꯁꯤꯅ, "ꯅꯪꯒꯤ ꯍꯦꯟꯅ ꯍꯦꯟꯅ ꯍꯥꯏꯖꯟꯕꯤꯗꯣ ꯑꯃꯨꯛ ꯍꯧꯔꯛꯂꯕ꯭ꯔꯥ?" ꯃꯗꯨ ꯁꯦꯔꯤꯁꯨ ꯃꯌꯥꯗ ꯑꯆꯥꯄꯣꯠ ꯃꯌꯥꯝ ꯍꯥꯞꯆꯤꯜꯂꯗꯨꯅ, "ꯑꯩꯅ ꯉꯥꯡꯂꯤꯕꯁꯦ ꯑꯣꯏꯗꯕ ꯅꯠꯇꯦ" ꯍꯥꯏꯗꯨꯅ ꯍꯥꯏꯔꯛꯈꯤ꯫ ꯃꯗꯨꯗ ꯄꯥꯛꯅ, "ꯀꯦꯞꯇꯦꯟ, ꯅꯪꯗꯤ ꯑꯩꯈꯣꯏꯒ ꯆꯥꯛ ꯆꯥꯃꯤꯟꯅꯗ꯭ꯔꯤꯕ ꯀꯔꯤꯒꯤꯅꯣ?" ꯍꯥꯏꯗꯨꯅ ꯍꯪꯉꯛꯄ ꯃꯇꯝꯗ ꯀꯦꯞꯇꯦꯟ ꯔꯤꯅ, "ꯅꯈꯣꯏ ꯆꯥꯐꯝ ꯊꯣꯛꯄ ꯆꯥꯎꯁꯦ, ꯅꯈꯣꯏ ꯃꯐꯝ ꯑꯁꯤꯗ ꯂꯥꯛꯄꯗ ꯌꯥꯝꯅ ꯋꯥꯔꯝꯂꯅꯤ, ꯑꯗꯨꯒ ꯃꯐꯝ ꯑꯁꯤꯗ ꯃꯇꯧ ꯀꯔꯝꯅ ꯂꯥꯛꯂꯤꯕꯅꯣ ꯍꯥꯏꯕꯁꯤ ꯑꯩ ꯈꯜꯂꯨꯕ ꯃꯇꯝꯗ ꯑꯩ ꯌꯥꯝꯅ ꯅꯨꯡꯉꯥꯏꯇꯕ ꯐꯥꯎꯏ꯫" ꯃꯗꯨꯗꯤ ꯀꯦꯞꯇꯦꯟ ꯔꯤꯅ ꯁꯥ ꯑꯔꯧ ꯑꯔꯧꯕꯁꯤꯡ ꯑꯗꯨ ꯁꯦꯔꯤꯒꯤ ꯇꯦꯡꯀꯣꯠ ꯑꯗꯨꯗ ꯁꯨꯝ ꯍꯥꯞꯆꯤꯟꯕꯒꯤ ꯃꯑꯣꯡ ꯑꯗꯨ ꯎꯔꯨꯕ ꯃꯇꯝꯗ ꯁꯥꯖꯟ ꯄꯤꯌꯣꯅ ꯍꯥꯏꯔꯛꯂꯤꯕꯁꯤꯅ, "ꯀꯦꯞꯇꯦꯟ, ꯂꯥꯟꯅꯗꯤ ꯈꯟꯕꯤꯒꯅꯨ, ꯑꯩ ꯀꯩꯅꯣꯝꯇꯗꯤ ꯍꯥꯏꯖꯒꯦ꯫ ꯑꯩꯈꯣꯏꯅ ꯑꯁꯨꯛ ꯋꯥꯅ ꯊꯤꯗꯨꯅ ꯂꯥꯛꯂꯤꯕꯁꯤ ꯅꯪꯒꯤꯗꯃꯛꯇ ꯂꯥꯛꯂꯤꯕꯅꯤ, ꯑꯗꯨꯒ ꯑꯩꯈꯣꯏꯗ ꯄꯤꯖꯒꯦꯗꯤ ꯍꯥꯏꯗꯗꯅ ꯅꯪꯅ ꯁꯦꯔꯤꯒꯤ ꯇꯦꯡꯀꯣꯠꯇꯨꯗ ꯑꯗꯨꯝ ꯂꯣꯏ ꯍꯥꯞꯆꯤꯜꯂꯤꯁꯦ ꯀꯩꯒꯤꯅꯣ?" ꯃꯇꯧ ꯑꯗꯨꯗ ꯁꯦꯔꯤꯁꯨ ꯈꯔ ꯏꯀꯥꯏꯔꯞ ꯇꯧꯔꯝꯃꯤ, ꯑꯗꯨꯒ ꯃꯍꯥꯛꯅ ꯍꯥꯏꯔꯛꯂꯤꯕꯁꯤ, "ꯀꯩꯒꯨꯝꯕ ꯅꯪꯁꯨ ꯆꯥꯅꯤꯡꯉꯗꯤ ꯅꯁꯥ ꯂꯧꯖꯧ ꯀꯩꯅꯣ, ꯃꯥꯅ ꯄꯤꯖꯅꯤꯡꯕ ꯃꯤꯗ ꯄꯤꯖꯕꯅꯤ ꯀꯩꯅꯣ꯫" ꯃꯗ ꯖꯨꯃꯣꯅ, "ꯁꯥꯎꯠꯇꯗꯤ ꯃꯁꯤꯒꯨꯝꯕ ꯃꯤ, ꯍꯥꯏꯕꯗꯤ ꯑꯩꯈꯣꯏ ꯀꯦꯞꯇꯦꯟꯒꯨꯝꯕ ꯃꯤꯁꯦ ꯀꯩ ꯍꯥꯏꯅ ꯈꯪꯅꯤ ꯈꯪꯕ꯭ꯔꯥ? ꯂꯚꯔ ꯕꯣꯏ ꯀꯥꯏꯅ ꯍꯥꯏꯅꯕꯅꯤ, ꯅꯠꯇ꯭ꯔꯅꯦ?" ꯍꯥꯏꯗꯨꯅ ꯁꯦꯔꯤꯗ ꯍꯪꯉꯛꯄ ꯃꯇꯝꯗ ꯁꯦꯔꯤꯅ, "ꯑꯁ, ꯖꯨꯃꯣ, ꯅꯪꯁꯤ ꯌꯥꯝꯅ ꯈꯪꯒꯜꯂꯤꯉꯣ" ꯍꯥꯏꯗꯨꯅ ꯃꯍꯥꯛꯁꯨ ꯅꯣꯛꯆꯔꯝꯃꯤ꯫ ꯃꯗ ꯃꯦꯟ ꯕꯣꯛꯅ ꯍꯥꯏꯔꯛꯂꯤꯕꯁꯤꯅ ꯒ꯭ꯔꯣꯁꯔꯤ ꯕꯣꯏ, ꯄꯦꯄꯔ ꯕꯣꯏꯒꯗꯤ ꯇꯥꯏ, ꯑꯗꯨꯕꯨ ꯂꯕꯔ ꯕꯣꯏꯒꯁꯤꯕꯨ ꯀꯃꯥꯏꯅ ꯇꯧꯕꯖꯥꯠꯅꯣ?" ꯃꯗ ꯖꯨꯃꯣꯛꯅ ꯍꯥꯏꯔꯛꯂꯤꯕꯁꯤꯅ, "ꯅꯪ ꯑꯗꯨꯝꯅꯗꯤ ꯍꯥꯏꯕꯗꯤ ꯌꯥꯏ, ꯃꯔꯝꯗꯤ ꯃꯐꯝ ꯑꯁꯤꯗ ꯂꯩꯔꯤꯕ ꯅꯨꯄꯥ ꯃꯆꯥꯁꯤꯡ ꯑꯁꯤ ꯂꯕꯔ ꯕꯣꯏ ꯑꯣꯏꯅ ꯂꯣꯏꯅ ꯑꯣꯏꯅꯤꯡꯕꯅꯤ꯫" ꯃꯗꯨꯒꯤꯗꯤ ꯁꯥꯖꯟ ꯄꯤꯌꯣꯟꯅ ꯍꯥꯏꯔꯛꯂꯤꯕꯁꯤꯅ, "ꯑꯃꯕꯨ ꯑꯣꯏꯔꯣ ꯑꯃꯕꯨ ꯑꯣꯏꯔꯣ, ꯅꯨꯄꯤ ꯑꯃꯒꯤꯗꯃꯛꯇ ꯑꯉꯥꯎ ꯑꯐꯩꯒꯨꯝꯅ ꯕꯣꯔꯗꯔ ꯀ꯭ꯔꯣꯁ ꯇꯧꯗꯨꯅ ꯃꯐꯝ ꯑꯁꯤꯗꯒ ꯂꯥꯛꯂꯤꯕꯁꯤꯗꯤ ꯌꯥꯝꯅ ꯊꯥꯒꯠꯅꯤꯡꯉꯥꯏꯅꯤ, ꯑꯗꯨꯒ ꯃꯁꯤꯗꯤ ꯍꯤꯁꯇ꯭ꯔꯤꯗꯕꯨ, ꯏꯇꯤꯍꯥꯁꯇꯕꯨ ꯏꯒꯅꯤꯅꯦ꯫" ꯃꯗ ꯃꯍꯥꯛꯀꯤ ꯇ꯭ꯔꯨꯞꯀꯤ ꯃꯤꯁꯤꯡ ꯑꯗꯨꯁꯨ ꯅꯣꯛꯂꯤ꯫ ꯃꯗꯨ ꯀꯦꯞꯇꯦꯟ ꯔꯤꯅ, "ꯃꯗꯨꯒꯤ ꯋꯥꯗꯨ ꯅꯠꯇꯦꯃꯤ, ꯑꯩꯅ ꯃꯐꯝ ꯑꯁꯤꯗ ꯂꯥꯛꯄꯒꯤ ꯃꯔꯝꯁꯤꯡ ꯑꯁꯤ ꯅꯈꯣꯏꯗ ꯃꯃꯥꯡꯗ ꯍꯥꯏꯈ꯭ꯔꯤꯗꯨꯗꯤ꯫" ꯃꯗꯨꯗꯤ ꯏꯟꯗꯨꯡꯅ ꯑꯃꯨꯛ ꯍꯥꯏꯔꯛꯂꯤꯕꯁꯤꯅ, "ꯍꯣꯏ, ꯍꯥꯏꯈ꯭ꯔꯦ, ꯑꯗꯨꯒ ꯑꯁꯨꯝꯅ ꯇꯧꯕꯁꯤꯗꯤ ꯀꯦꯞꯇꯦꯟ ꯔꯤꯁꯤꯅ ꯑꯍꯥꯟꯕ ꯑꯣꯏꯔꯝꯒꯅꯤ ꯍꯥꯏꯗꯨꯅ ꯍꯥꯏꯔꯛꯈꯤ꯫ ꯅꯪꯁꯤꯅ ꯈ꯭ꯋꯥꯏꯗꯒꯤ ꯕꯦꯁ ꯇꯥꯔꯦ" ꯍꯥꯏꯗꯨꯅ ꯍꯥꯏꯔꯛꯏ꯫ ꯃꯗꯨꯗ ꯁꯣꯝ ꯅꯥꯀꯟꯗ ꯁꯦꯔꯤꯁꯨ ꯅꯣꯛꯆꯔꯝꯃꯤ, ꯑꯗꯨꯕꯨ ꯀꯦꯞꯇꯦꯟ ꯔꯤꯗꯤ ꯌꯥꯝꯅ ꯏꯀꯥꯏꯖꯕ ꯍꯥꯏꯕꯗꯨ ꯑꯣꯏꯔꯝꯃꯤ꯫ ꯃꯇꯧ ꯑꯁꯨꯝꯅ ꯀꯦꯞꯇꯦꯟ ꯔꯤꯗ ꯁꯦꯔꯤꯅ ꯑꯃꯨꯛ ꯆꯥꯅ ꯊꯛꯅꯕꯗꯨ ꯏꯜꯂꯝꯃꯤ, ꯑꯗꯨ ꯃꯍꯥꯛ ꯄꯨꯝꯆꯣꯞ ꯆꯣꯞꯄ ꯍꯥꯏꯕꯗꯨ ꯑꯣꯏꯈꯤ, ꯃꯃꯥꯏ ꯉꯥꯡꯁꯤꯜꯂꯛꯈꯤ꯫ ꯃꯇꯧ ꯑꯁꯨꯝꯅ ꯃꯈꯣꯏ ꯄꯨꯟꯅ ꯍꯔꯥꯎꯃꯤꯟꯅꯗꯨꯅ ꯆꯥꯛ ꯆꯥꯃꯤꯟꯅꯗꯨꯅ ꯂꯩꯔꯝꯂꯤ꯫ ꯑꯗꯨꯒ ꯁꯣꯝ ꯅꯥꯀꯟꯗ ꯃꯦꯟꯕꯣꯛꯇꯤ ꯋꯥꯈꯜ ꯑꯃ ꯈꯜꯂꯝꯃꯤ꯫ ꯁꯦꯔꯤꯅ ꯃꯍꯥꯛ ꯅꯨꯃꯤꯗꯥꯡꯗ ꯊꯣꯛꯂꯛꯄ ꯃꯇꯝꯗ ꯀꯦꯞꯇꯦꯟ ꯔꯤ ꯑꯃꯁꯨꯡ ꯃꯦꯟꯕꯣꯛ ꯐꯝꯃꯤꯟꯅꯗꯨꯅ ꯋꯥꯔꯤ ꯁꯥꯟꯅꯕꯒꯤ ꯃꯑꯣꯡ ꯑꯃ ꯎꯕ ꯐꯪꯈꯤ ꯑꯃꯁꯨꯡ ꯇꯥꯔꯝꯃꯤ꯫ ꯑꯗꯨꯒ ꯃꯦꯟꯕꯣꯛꯅ ꯍꯥꯏꯔꯛꯂꯤꯕ ꯑꯁꯤ, "ꯀꯦꯞꯇꯦꯟ ꯔꯤ, ꯑꯩꯈꯣꯏꯁꯦ ꯃꯇꯝ ꯌꯥꯝꯅ ꯂꯩꯇ꯭ꯔꯦ, ꯑꯗꯨꯒ ꯑꯩꯈꯣꯏꯅ ꯃꯐꯝ ꯑꯁꯤꯗ ꯂꯥꯛꯂꯤꯕꯁꯤ ꯑꯗꯣꯝꯒꯤ ꯄꯥꯕꯨꯡꯅ ꯅꯪꯕꯨ ꯂꯧꯔꯨꯆꯣ ꯍꯥꯏꯗꯨꯅ ꯃꯐꯝ ꯑꯁꯤꯗ ꯂꯥꯛꯂꯤꯕꯅꯤ꯫ ꯃꯤꯂꯤꯇꯔꯤ ꯒꯦꯝ ꯑꯁꯤ ꯂꯣꯏꯗ꯭ꯔꯤꯉꯩ ꯃꯃꯥꯡꯗ ꯑꯩꯈꯣꯏ ꯌꯨꯝꯗ ꯍꯟꯗꯕ ꯌꯥꯔꯣꯏ, ꯑꯗꯨꯒ ꯑꯩꯈꯣꯏ ꯌꯨꯝꯗ ꯍꯟꯅꯕꯒꯤꯗꯃꯛꯇ ꯑꯗꯣꯝꯒꯤ ꯄꯥꯕꯨꯡꯅ ꯂꯣꯏꯅ ꯁꯤꯜ ꯂꯥꯡꯗꯨꯅ ꯂꯣꯏꯔꯕꯅꯤ꯫" ꯃꯗꯨ ꯀꯦꯞꯇꯦꯟ ꯔꯤꯅ ꯍꯥꯏꯔꯛꯏ, "ꯃꯦꯟꯕꯣꯛ, ꯅꯪꯁꯨ ꯈꯪꯉꯤ ꯅꯠꯇ꯭ꯔꯥ ꯃꯃꯥꯡꯗ ꯑꯩꯅ ꯀꯔꯤ ꯍꯥꯏꯈꯤꯒꯦꯗꯣ? ꯁꯣꯁꯤꯌꯦꯜ ꯒꯦꯡꯅ ꯁꯦꯔꯤꯕꯨ ꯃꯐꯝ ꯑꯁꯤꯗ ꯐꯥꯗꯨꯅ ꯑꯃꯨꯛ ꯅꯣꯔꯊ ꯀꯣꯔꯤꯌꯥꯗ ꯄꯨꯈꯤꯕ ꯌꯥꯏ꯫ ꯃꯍꯥꯛꯅ ꯑꯩ ꯑꯃꯁꯨꯡ ꯑꯩꯈꯣꯏ ꯄꯥꯕꯨꯡꯗ ꯑꯦꯇꯦꯛ ꯇꯧꯔꯛꯀꯅꯤ꯫" ꯃꯗꯨ ꯃꯦꯟꯕꯣꯛꯅ ꯍꯥꯏꯔꯛꯂꯤꯕꯁꯤꯅ, "ꯑꯩꯈꯣꯏꯅ ꯃꯍꯥꯛꯄꯨ ꯀꯃꯥꯏꯅ ꯐꯥꯒꯅꯤ? ꯑꯗꯨꯒ ꯑꯩꯈꯣꯏꯁꯦ ꯃꯍꯥꯛ ꯀꯥꯏ ꯂꯩꯔꯤꯕꯅꯣ ꯍꯥꯏꯕꯁꯤꯁꯨ ꯈꯪꯗꯦ꯫ ꯃꯗꯨꯒꯤ ꯃꯊꯛꯇ ꯑꯩꯈꯣꯏ ꯃꯇꯝꯁꯨ ꯌꯥꯝꯅ ꯂꯩꯇ꯭ꯔꯦ꯫" ꯁꯦꯔꯤꯁꯨ ꯃꯈꯣꯏꯅ ꯉꯥꯡꯅ ꯁꯛꯅꯔꯤꯕꯁꯤꯡ ꯑꯗꯨ ꯂꯨꯝꯃꯗꯨꯅ ꯇꯥꯔꯝꯃꯤ꯫ ꯑꯗꯨꯒ ꯃꯦꯟꯕꯣꯛꯅ ꯍꯥꯏꯔꯛꯂꯤꯕꯁꯤꯅ, "ꯀꯦꯞꯇꯦꯟ ꯔꯤ, ꯌꯨꯟ ꯁꯦꯔꯤꯁꯤ ꯃꯐꯝ ꯑꯁꯤꯗ ꯁꯦꯂꯤꯕ꯭ꯔꯤꯇꯤ ꯑꯣꯏꯔꯤꯕꯅꯤ꯫ ꯃꯍꯥꯛꯇꯤ ꯌꯥꯝꯅ ꯄꯣꯄꯨꯂꯔ ꯑꯣꯏ, ꯑꯗꯨꯒ ꯃꯍꯥꯛꯄꯨ ꯉꯥꯛ ꯁꯦꯟꯅꯕꯒꯤꯗꯃꯛꯇꯗꯤ ꯃꯐꯝ ꯑꯁꯤꯗ ꯃꯤ ꯀꯌꯥꯃꯔꯨꯝꯁꯨ ꯂꯩꯔꯤ꯫ ꯃꯍꯥꯛ ꯀꯔꯤꯝꯇ ꯇꯧꯔꯣꯏ꯫" ꯀꯦꯞꯇꯦꯟ ꯔꯤꯁꯨ ꯇꯧꯐꯝ ꯈꯪꯗ꯭ꯔꯦ꯫ ꯃꯗꯨꯒꯤ ꯃꯊꯛꯇ ꯁꯦꯔꯤꯁꯨ ꯎꯄꯥꯏ ꯂꯩꯇꯅ ꯃꯐꯝ ꯑꯗꯨꯗ ꯀꯔꯤꯝꯇ ꯍꯥꯏꯔꯝꯗꯕꯤꯗ ꯆꯠꯈ꯭ꯔꯦ꯫ ꯃꯊꯪꯒꯤ ꯁꯤꯟꯗꯅ ꯑꯩꯈꯣꯏꯅ ꯎꯕ ꯐꯪꯂꯤꯕ ꯑꯁꯤ ꯁꯣꯝ ꯅꯥꯀꯟꯗ ꯁꯦꯔꯤꯒꯤ ꯃꯃꯥꯒ ꯃꯄꯥꯒꯗꯨ ꯆꯥꯛ ꯆꯥꯃꯤꯟꯅꯗꯨꯅ ꯂꯩꯔꯝꯂꯤ꯫ ꯃꯄꯥꯗꯨ ꯁꯨꯝ ꯆꯥꯛ ꯆꯥꯕ ꯃꯇꯝꯗ ꯃꯍꯥꯛ ꯃꯍꯥꯛꯀꯤ ꯆꯥꯃꯁ ꯑꯗꯨ ꯄꯣꯞ ꯂꯥꯎ ꯊꯝꯃꯤ, ꯑꯗꯨꯒ ꯍꯥꯏꯔꯛꯏ, "ꯖꯨꯏꯁꯇ ꯄꯥꯎꯔꯧ ꯑꯃ ꯂꯩ, ꯃꯗꯨꯗꯤ ꯏꯅꯥꯛ ꯈꯨꯟꯕ ꯃꯤꯒꯤ ꯃꯆꯥ ꯃꯁꯨꯁꯤꯡ ꯑꯁꯤꯗꯤ ꯃꯈꯣꯏꯒꯤ ꯂꯟ-ꯊꯨꯝ ꯑꯗꯨ ꯉꯥꯛ ꯁꯦꯟꯅꯕ ꯄꯣꯛꯄ ꯃꯆꯥ ꯉꯥꯛꯇꯅꯤ꯫ ꯃꯆꯥꯅꯦꯅ ꯍꯥꯏꯗꯨꯅ ꯃꯄꯥ ꯃꯃꯥꯒꯤꯗꯃꯛꯇ ꯈꯟꯕ ꯑꯝꯇ ꯌꯥꯎꯗꯦ꯫ ꯃꯈꯣꯏ ꯀꯥꯟꯅꯕ ꯌꯦꯡꯉꯒ ꯈꯛꯇꯅꯤ ꯃꯈꯣꯏꯒ ꯑꯩꯈꯣꯏꯒ ꯆꯥꯛ ꯆꯥꯃꯤꯟꯅꯔꯤꯕꯁꯤ, ꯃꯗꯨ ꯅꯠꯇ꯭ꯔꯗꯤ ꯃꯈꯣꯏ ꯃꯐꯝ ꯑꯁꯤꯗ ꯂꯥꯛꯄ ꯖꯥꯠ ꯅꯠꯇꯦ꯫ ꯁꯨꯞ ꯈꯔ ꯂꯧꯒꯦꯔꯥ?" ꯍꯥꯏꯗꯨꯅ ꯍꯥꯏꯔꯤ꯫ ꯃꯗꯨꯗ ꯃꯃꯥꯗꯨꯅ ꯍꯥꯏꯔꯛꯂꯤꯕꯁꯤꯅ, "ꯉꯁꯤ ꯁꯦꯔꯤꯒꯤ ꯕꯥꯔꯗꯦꯅꯤ, ꯃꯗꯨꯒꯤꯗꯤ ꯃꯄꯥꯗꯨꯁꯨ ꯍꯧꯒꯠꯂꯗꯨꯅ ꯍꯥꯏꯔꯤ, "ꯑꯦ, ꯅꯪꯗꯤ ꯃꯥꯒꯤꯗꯃꯛꯇ ꯈꯟꯕꯁꯤꯗꯤ ꯀꯔꯝ ꯀꯥꯟꯗ ꯈꯜꯂꯤꯕ?" ꯃꯗꯨꯒꯤꯗꯤ ꯁꯦꯔꯤꯒꯤ ꯃꯃꯥꯗꯨꯅ ꯍꯥꯏꯔꯤ, "ꯅꯪꯁꯨ ꯈꯪꯉꯤꯕ ꯅꯠꯇ꯭ꯔꯣ, ꯃꯃꯥꯡꯊꯛꯀꯤ ꯃꯇꯝꯗ ꯁꯦꯔꯤꯁꯦ ꯅꯣꯔꯠ ꯀꯣꯔꯤꯌꯥꯗꯒꯤ ꯂꯥꯛꯂꯤꯕꯅꯦꯁꯦ?" ꯋꯥꯐꯝ ꯑꯗꯨ ꯇꯥꯔꯕ ꯃꯇꯝꯗ ꯁꯣꯝ ꯅꯥꯀꯟꯗ ꯃꯄꯥꯗꯨꯅ ꯌꯥꯝꯅ ꯄꯥꯈꯠꯂꯗꯨꯅ, "ꯍꯩ, ꯇꯨꯃꯤꯟ ꯂꯩꯌꯨ ꯅꯪꯕꯨ, ꯃꯤ ꯇꯥꯈꯤꯅꯤ꯫ ꯃꯃꯥꯡ ꯊꯥꯗ ꯅꯪꯅ ꯃꯐꯝ ꯑꯁꯤꯗ ꯆꯠꯈꯤꯕꯗꯨ ꯕꯤꯖꯤꯅꯦꯁ ꯇ꯭ꯔꯤꯞꯀꯤꯗꯃꯛꯇ ꯆꯠꯄ ꯅꯠꯇꯦ, ꯃꯍꯥꯛꯄꯨ ꯊꯤꯕ ꯆꯠꯂꯤꯕ ꯅꯠꯇ꯭ꯔꯣ?" ꯑꯁꯨꯝ ꯇꯧꯗꯅ ꯃꯇꯥꯡ ꯑꯁꯤꯗ ꯑꯩꯈꯣꯏꯅ ꯁꯦꯔꯤꯒꯤ ꯃꯄꯥꯗꯨ ꯁꯦꯔꯤ ꯊꯤꯅꯕꯒꯤꯗꯃꯛꯇ ꯑꯦꯖꯦꯟꯁꯤ ꯑꯃꯗ ꯂꯥꯛꯇꯨꯅ ꯑꯦꯖꯦꯟꯁꯤꯗꯨꯒ ꯋꯥꯔꯤ ꯁꯥꯟꯅꯕ ꯑꯃꯁꯨꯡ ꯆꯦ ꯆꯥꯡ ꯁꯣꯏ ꯇꯧꯅꯕꯒꯤ ꯃꯇꯥꯡ ꯑꯗꯨ ꯑꯩꯈꯣꯏꯅ ꯎꯕ ꯐꯪꯂꯤ꯫ ꯃꯗꯨꯒꯤ ꯃꯄꯥꯗꯨꯅ, "ꯑꯦ, ꯑꯗꯨ ꯇꯥꯔꯗꯤ ꯅꯪ ꯃꯁꯤꯒꯤ ꯄꯥꯎꯁꯤꯗ ꯀꯥꯏ ꯇꯥꯔꯤꯕ?" ꯃꯗꯨ ꯃꯃꯥꯗꯨꯅ ꯍꯥꯏꯔꯛꯂꯤꯕꯁꯤꯅ, "ꯃꯁꯤꯒꯤ ꯄꯥꯎꯁꯦ ꯀꯥꯏ ꯇꯥꯕ ꯇꯥꯗꯕꯒꯤ ꯋꯥ ꯅꯠꯇꯦ, ꯃꯁꯤꯒꯤ ꯄꯥꯎꯁꯦ ꯑꯩꯉꯣꯟꯗ ꯍꯥꯏꯗ꯭ꯔꯤꯕ ꯀꯔꯤꯒꯤꯅꯣ? ꯅꯪꯅ ꯈꯜꯂꯤꯕꯁꯤ ꯀꯔꯤꯒꯨꯝꯕ ꯃꯁꯤꯒꯤ ꯄꯥꯎꯁꯦ ꯑꯩꯅ ꯈꯪꯕ ꯇꯥꯔꯒꯗꯤ ꯁꯦꯔꯤꯁꯤ ꯅꯣꯔꯠ ꯀꯣꯔꯤꯌꯥꯗꯒꯤ ꯃꯐꯝ ꯑꯁꯤꯗ ꯂꯥꯛꯄ ꯃꯇꯝꯗ ꯑꯩꯅ ꯊꯤꯡꯅꯕꯒꯤꯗꯃꯛꯇ ꯂꯤꯂꯥ ꯑꯃ ꯁꯥꯟꯅꯔꯛꯀꯅꯤꯅ ꯈꯜꯂꯤꯕ꯭ꯔꯥ?" ꯃꯗꯨ ꯃꯄꯥꯗꯨꯅ, "ꯍꯣꯏ, ꯑꯩꯁꯨ ꯑꯗꯨꯝꯅ ꯈꯟꯕꯩꯅꯤ" ꯍꯥꯏꯗꯨꯅ ꯍꯥꯏꯔꯛꯏ꯫ ꯃꯗ ꯃꯃꯥꯗꯨꯅ ꯑꯃꯨꯛ ꯍꯥꯏꯔꯛꯏ, "ꯑꯗꯨꯝ ꯃꯁꯤꯒꯤ ꯃꯇꯥꯡꯁꯤ ꯈꯪꯕ꯭ꯔꯥ? ꯀꯩ ꯃꯇꯥꯡꯅꯣ?" "ꯅꯪꯒꯤ ꯅꯆꯥꯅꯨꯄꯥ ꯌꯥꯏꯃ ꯁꯤꯌꯣꯡꯗꯣ ꯁꯦꯔꯤꯒꯤ ꯃꯇꯥꯡꯗ ꯃꯁꯤ ꯂꯣꯏꯅ ꯈꯪꯉꯤ, ꯑꯗꯨꯒ ꯃꯍꯥꯛꯅ ꯃꯤ ꯅꯦꯛꯂꯗꯨꯅ ꯁꯦꯔꯤꯕꯨ ꯅꯣꯔꯠ ꯀꯣꯔꯤꯌꯥꯗꯒꯤ ꯁꯥꯎꯠ ꯀꯣꯔꯤꯌꯥꯗ ꯍꯜꯂꯛꯇꯅꯕ ꯁꯤꯟꯈꯤ ꯍꯥꯏꯕꯁꯦ꯫" ꯃꯗꯨꯒꯤ ꯃꯇꯥꯡ ꯑꯁꯤꯗ ꯑꯩꯈꯣꯏꯅ ꯐ꯭ꯂꯥꯁꯕꯦꯛꯀꯤ ꯁꯤꯟ ꯑꯃ ꯎꯕ ꯐꯪꯂꯤ꯫ ꯐ꯭ꯂꯥꯁꯕꯦꯛꯀꯤ ꯁꯤꯟ ꯑꯁꯤꯗ ꯁꯥꯎꯠ ꯀꯣꯔꯤꯌꯥꯗ ꯁꯦꯔꯤ ꯂꯥꯛꯇ꯭ꯔꯤꯉꯩ ꯃꯇꯝ ꯑꯗꯨꯗ ꯃꯦꯅꯦꯖꯔ ꯍꯣꯡ ꯑꯃꯁꯨꯡ ꯁꯨꯆꯥꯟꯁꯨ ꯁꯦꯔꯤꯒꯤ ꯃꯄꯥ ꯎꯅꯕ ꯂꯥꯛꯄ ꯃꯇꯝ ꯑꯗꯨꯗ ꯃꯄꯥꯗꯨꯅ ꯃꯈꯣꯏꯕꯨ ꯊꯦꯡꯅꯔꯗꯨꯅ ꯃꯈꯣꯏꯒ ꯐꯝꯃꯤꯟꯅꯗꯨꯅ ꯋꯥꯔꯤ ꯁꯥꯟꯅꯕꯒꯤ ꯃꯇꯥꯡ ꯑꯗꯨꯅꯤ꯫ ꯑꯗꯨꯕꯨ ꯁꯣꯝ ꯅꯥꯀꯟꯗ ꯃꯆꯥꯅꯨꯄꯥ ꯌꯥꯏꯃꯗꯨꯅ ꯊꯤꯡꯈꯤꯕꯒꯤ ꯃꯇꯥꯡ ꯑꯗꯨꯅꯤ꯫ ꯃꯗꯨꯗꯤ ꯃꯈꯣꯏ ꯃꯔꯤ ꯄꯨꯟꯅ ꯐꯝꯃꯤꯟꯅꯗꯨꯅ ꯋꯥꯔꯤ ꯁꯥꯟꯅꯕ ꯍꯧꯔꯛꯂꯦ꯫ ꯋꯥꯔꯤ ꯁꯥꯟꯅꯕ ꯍꯧꯔꯛꯄ ꯃꯇꯝ ꯑꯗꯨꯗ ꯁꯦꯔꯤ ꯋꯥꯟꯒꯤ ꯚꯣꯏꯁ ꯔꯦꯀꯣꯔꯗꯤꯡ ꯑꯗꯨ ꯄꯨꯊꯣꯛꯇꯨꯅ ꯃꯄꯥꯗꯨ ꯇꯥꯍꯜꯂꯤ꯫ ꯃꯦꯅꯦꯖꯔ ꯍꯣꯡꯅ ꯍꯥꯏꯔꯛꯂꯤꯕꯁꯤꯅ, "ꯃꯁꯤ ꯁꯦꯔꯤ ꯋꯥꯟꯒꯤ ꯈꯣꯟꯖꯦꯜ ꯑꯁꯤ ꯑꯩꯈꯣꯏ ꯆꯤꯌꯥꯔꯋꯨꯃꯦꯟꯒꯤꯗꯨꯅꯤ, ꯑꯗꯨꯕꯨ ꯄꯨꯂꯤꯁꯅꯗꯤ ꯈꯣꯟꯖꯦꯜ ꯑꯁꯤ ꯆꯤꯌꯥꯔꯋꯨꯃꯦꯟꯒꯤ ꯅꯠꯇꯦ ꯍꯥꯏꯗꯨꯅ ꯍꯥꯏꯔꯛꯏ" ꯍꯥꯏꯗꯨꯅ ꯍꯥꯏꯔꯛꯏ꯫ ꯇꯁꯦꯡꯅ ꯍꯥꯏꯕ ꯇꯥꯔꯒꯗꯤ ꯄꯨꯂꯤꯁꯁꯤꯡ ꯑꯗꯨꯁꯨ ꯁꯣꯝ ꯅꯥꯀꯟꯗ ꯃꯕꯨꯡ ꯌꯥꯏꯃꯗꯨꯅ ꯂꯣꯏꯅ ꯂꯩꯈꯤꯕꯅꯤ꯫ ꯃꯗꯨꯒꯤꯗꯤ ꯃꯈꯥ ꯇꯥꯗꯨꯅ ꯃꯤꯁꯇꯔ ꯍꯣꯡꯅ ꯍꯥꯏꯔꯛꯂꯤꯕꯁꯤ, ꯄꯨꯂꯤꯁꯅꯗꯤ ꯃꯁꯤꯒꯤ ꯁꯥꯎꯟ ꯑꯁꯤ ꯑꯦꯅꯥꯂꯥꯏꯁ ꯇꯧꯕ ꯍꯥꯏꯗꯨꯅ ꯐꯥꯎꯕ ꯌꯥꯗꯦ ꯍꯥꯏꯗꯨꯅ ꯍꯥꯏꯔꯛꯏ꯫ ꯃꯗꯨꯒꯤꯗꯤ ꯃꯕꯨꯡ ꯑꯗꯨꯅ ꯍꯥꯏꯔꯛꯏ, "ꯑꯩꯈꯣꯏꯅ ꯃꯁꯤꯒꯨꯝꯕ ꯃꯁꯤꯡ ꯊꯤꯉꯝꯗꯕ ꯑꯣꯏꯔꯣꯏ ꯄꯥꯔꯣꯏꯗꯕ ꯄꯥꯎ ꯀꯌꯥꯃꯔꯨꯝ ꯇꯥꯏ꯫ ꯃꯈꯣꯏꯅꯗꯤ ꯁꯦꯔꯤꯕꯨ ꯎꯔꯦ ꯍꯥꯏꯗꯨꯅ ꯐꯥꯎꯕ ꯍꯥꯏꯔꯛꯄ ꯀꯌꯥꯃꯔꯨꯝ ꯌꯥꯎꯔꯤ, ꯇꯣꯉꯥꯟ ꯉꯥꯛꯇꯅꯤ꯫ ꯚꯣꯏꯁ ꯑꯃꯁꯨꯡ ꯚꯤꯗꯤꯑꯣ ꯐꯨꯇꯦꯖ ꯀꯌꯥꯃꯔꯨꯝ ꯂꯩ ꯍꯥꯏꯗꯨꯅꯕꯨ ꯑꯩꯉꯣꯟꯗ ꯍꯥꯏꯔꯛꯈ꯭ꯔꯕꯅꯤ, ꯑꯗꯨꯒ ꯑꯩꯅ ꯆꯠꯂꯗꯨꯅ ꯆꯦꯛ ꯇꯧꯔꯨꯕ ꯃꯇꯝꯗꯗꯤ ꯋꯥꯊꯤ ꯋꯥꯔꯦꯝ ꯉꯥꯛꯇ ꯑꯣꯏꯗꯨꯅ ꯂꯩꯔꯝꯂꯤ꯫ ꯑꯗꯨꯒ ꯐꯦꯛ ꯉꯥꯛꯇ ꯑꯣꯏꯗꯨꯅ ꯂꯩꯔꯝꯃꯕꯅꯤꯅ ꯁ꯭ꯀꯦꯝ ꯇꯧꯅꯕ ꯍꯣꯠꯅꯕꯁꯨ ꯑꯣꯏꯔꯝꯒꯅꯤ꯫ ꯃꯗꯨ ꯑꯣꯏꯗꯕꯅꯤ" ꯍꯥꯏꯗꯨꯅ ꯁꯣꯝ ꯅꯥꯀꯟꯗ ꯁꯨꯆꯥꯟ ꯑꯃꯁꯨꯡ ꯃꯤꯁꯇꯔ ꯍꯣꯡꯅ ꯍꯥꯏꯔꯛꯏ꯫ ꯑꯗꯨꯕꯨ ꯁꯣꯝ ꯅꯥꯀꯟꯗ ꯃꯕꯨꯡ ꯌꯥꯏꯃꯗꯨꯅ ꯍꯥꯏꯔꯛꯂꯤꯕꯁꯤꯅ, ꯁꯦꯔꯤꯒꯤ ꯏꯟꯁꯨꯔꯦꯟꯁꯀꯤ ꯏꯟꯆꯥꯔꯖ ꯑꯣꯏꯔꯤꯕ ꯅꯨꯄꯥ ꯑꯁꯤꯅ ꯃꯍꯥꯛꯀꯤ ꯀꯥꯟꯅꯅꯕꯒꯤꯗꯃꯛꯇ ꯃꯁꯤꯒꯤ ꯋꯥꯊꯤ ꯋꯥꯔꯦꯝꯁꯤꯡ ꯑꯁꯤ ꯃꯍꯥꯛꯅ ꯁꯤꯜꯂꯤꯕꯅꯤ꯫ ꯃꯗꯨ ꯑꯔꯥꯟꯕꯅꯤ ꯍꯥꯏꯗꯨꯅ ꯁꯣꯝ ꯅꯥꯀꯟꯗ ꯍꯥꯏꯔꯛꯄ ꯃꯇꯝꯗ ꯃꯕꯨꯡ ꯌꯥꯏꯃꯗꯨꯅ ꯂꯥꯎꯈꯠꯂꯗꯨꯅ ꯍꯥꯏꯔꯛꯂꯤꯕꯁꯤ, "ꯕꯕꯥ, ꯅꯪꯕꯨ ꯅꯆꯥꯅꯨꯄꯥ ꯑꯩꯅ ꯍꯥꯏꯔꯤꯕꯁꯦ ꯊꯥꯖꯒꯦꯗꯤ ꯂꯩꯇ꯭ꯔꯗꯅ ꯃꯈꯣꯏꯅ ꯍꯥꯏꯔꯤꯕꯁꯤꯕꯨ ꯅꯪ ꯊꯥꯖꯒꯗ꯭ꯔꯣ? ꯅꯆꯥꯕꯨ ꯊꯥꯖꯗꯣꯏꯔꯣ, ꯃꯈꯣꯏꯕꯨ ꯊꯥꯖꯗꯣꯏꯔꯣ?" ꯍꯥꯏꯗꯨꯅ ꯍꯥꯏꯔꯛꯈꯤ꯫ ꯋꯥꯐꯝ ꯑꯗꯨ ꯁꯣꯝ ꯅꯥꯀꯟꯗ ꯄ꯭ꯔꯖꯦꯟꯗ ꯂꯥꯛꯄ ꯃꯇꯝꯗ ꯃꯄꯥꯗꯨꯅ, "ꯅꯪꯅ ꯍꯥꯏꯗꯣ ꯑꯁꯦꯡꯕ꯭ꯔꯥ?" ꯍꯥꯏꯗꯨꯅ ꯍꯥꯏꯔꯛꯈꯤ꯫ ꯇꯁꯦꯡꯅ ꯍꯥꯏꯕ ꯇꯥꯔꯒꯗꯤ ꯃꯆꯥꯅꯨꯄꯥꯅ ꯍꯥꯏꯕꯗꯨꯅ ꯃꯍꯥꯛ ꯊꯥꯖꯈꯤꯗꯨꯅ ꯁꯦꯔꯤ ꯋꯥꯟꯒꯤ ꯈꯣꯟꯖꯦꯜ ꯑꯗꯨ ꯃꯆꯥꯅꯨꯄꯤꯒꯤ ꯅꯠꯇꯦ ꯍꯥꯏꯗꯨꯅ ꯃꯍꯥꯛꯅ ꯈꯟꯈꯤꯕꯅꯤ꯫ "ꯅꯪꯅ ꯍꯥꯏꯁꯦ ꯑꯁꯦꯡꯕꯔꯥ? ꯁꯦꯡꯌꯣꯡꯅ ꯁꯦꯔꯤꯕꯨ ꯅꯣꯔꯠ ꯀꯣꯔꯤꯌꯥꯗꯒꯤ ꯃꯐꯝ ꯑꯁꯤꯗ ꯂꯥꯛꯄ ꯃꯇꯝꯗ ꯊꯤꯡꯈꯤꯕ꯭ꯔꯥ?" ꯁꯦꯔꯤꯁꯨ ꯅꯣꯡꯉꯥꯜꯂꯛꯄ ꯃꯇꯝꯗ ꯅꯨꯃꯤꯗꯥꯡ ꯑꯗꯨꯗ ꯁꯥꯟꯅꯔꯤꯕ ꯋꯥꯔꯤꯁꯤꯡ ꯑꯗꯨ ꯇꯥꯔꯨꯕ ꯃꯇꯝꯗ ꯃꯍꯥꯛꯀꯤ ꯊꯝꯃꯣꯏꯗꯗꯤ ꯄꯨꯡꯀꯥꯏ ꯀꯥꯏꯕ ꯍꯥꯏꯕꯗꯨ ꯑꯣꯏꯈ꯭ꯔꯦ꯫ ꯃꯔꯝ ꯑꯗꯨꯅ ꯃꯍꯥꯛ ꯋꯥꯈꯜ ꯅꯨꯡꯉꯥꯏꯇꯅ ꯑꯌꯨꯛ ꯉꯟꯇꯥ ꯊꯣꯛꯂꯛꯏ꯫ ꯑꯌꯨꯛ ꯉꯟꯇꯥꯗ ꯃꯐꯤ ꯃꯔꯣꯜ ꯂꯣꯏꯁꯤꯜꯂꯗꯨꯅ ꯊꯣꯛꯂꯛꯄ ꯃꯇꯧ ꯑꯗꯨ ꯎꯔꯨꯕ ꯃꯇꯝꯗ ꯀꯦꯞꯇꯦꯟ ꯔꯤꯅ ꯃꯍꯥꯛꯄꯨ ꯈꯥꯝꯃꯤ꯫ ꯑꯗꯨꯒ, "ꯅꯪ ꯀꯥꯏ ꯆꯠꯂꯤꯅꯣ ꯁꯨꯛ ꯉꯟꯅ?" ꯃꯗ ꯁꯦꯔꯤꯅ ꯍꯥꯏꯔꯛꯂꯤꯕꯁꯤꯅ, "ꯑꯩꯒꯤ ꯕ꯭ꯔꯦꯛꯐꯥꯁꯀꯤ ꯃꯤꯇꯤꯡ ꯑꯃ ꯂꯩ, ꯑꯗꯨꯒ ꯅꯪꯁꯨ ꯇꯨꯝꯗꯨꯅ ꯂꯩꯕ ꯃꯇꯝ ꯑꯗꯨꯗ ꯑꯩꯁꯨ ꯅꯨꯡꯉꯥꯏꯇ꯭ꯔꯗꯨꯅ ꯍꯧꯗꯣꯛꯇꯕꯅꯤ, ꯑꯇꯩꯁꯨ ꯇꯨꯝꯍꯧꯔꯤꯕꯅꯤ꯫" ꯃꯗ ꯁꯦꯔꯤꯗ ꯀꯦꯞꯇꯦꯟ ꯔꯤꯅ ꯍꯥꯏꯔꯛꯏ, "ꯃꯈꯣꯏꯁꯨ ꯋꯥꯖꯔꯗꯨꯅ ꯇꯨꯝꯖꯕ ꯑꯣꯏꯔꯝꯒꯅꯤꯗ꯫" ꯁꯦꯔꯤꯅ, "ꯑꯗꯨ ꯇꯥꯔꯒꯗꯤ ꯐꯔꯦ, ꯅꯪ ꯉꯁꯤ ꯃꯈꯣꯏꯒ ꯂꯣꯏꯅꯅ ꯑꯗꯨꯃꯛ ꯂꯩꯔꯣ꯫ ꯑꯩ ꯅꯉꯣꯟꯗ ꯋꯥꯐꯝ ꯑꯝꯇꯪ ꯍꯥꯏꯒꯦ ꯇꯧꯕꯅꯤ" ꯍꯥꯏꯗꯨꯅ ꯀꯦꯞꯇꯦꯟ ꯔꯤꯅ ꯍꯥꯏꯔꯛꯏ꯫ ꯃꯗ ꯁꯦꯔꯤꯅ, "ꯑꯣ, ꯐꯔꯦꯅꯦ, ꯑꯗꯨ ꯀꯩꯅꯣꯝ ꯍꯥꯏꯒꯦ, ꯅꯪꯒꯤ ꯑꯁꯣꯛꯄꯗꯨꯗꯤ ꯀꯃꯥꯏꯅ ꯇꯧꯔꯦ?" "ꯊꯣꯏꯗꯣꯛꯅ ꯀꯩꯁꯨ ꯇꯧꯗ꯭ꯔꯦꯗ, ꯌꯥꯝ ꯁꯦꯔꯤꯌꯁ ꯑꯣꯏꯕꯗꯤ ꯅꯠꯇꯦ, ꯁꯨꯞꯅꯇꯒꯤ ꯈꯔ ꯈꯦꯠꯄꯒꯤ ꯋꯥ ꯈꯛꯇꯅꯤ꯫" ꯃꯗꯨꯗ ꯀꯦꯞꯇꯦꯟ ꯔꯤꯗ ꯁꯦꯔꯤꯅ, "ꯑꯣ, ꯐꯔꯦ, ꯐꯔꯦ꯫" ꯃꯗꯩ ꯁꯦꯔꯤꯅ ꯍꯥꯏꯔꯛꯏ, "ꯖꯥꯡ ꯌꯥꯎ, ꯅꯪꯁꯨ ꯅꯪꯅ ꯋꯥꯁꯛꯈꯤꯕꯗꯨꯕꯨ ꯊꯨꯡꯍꯜꯂꯦ, ꯍꯥꯏꯕꯗꯤ ꯅꯪ ꯅꯁꯥꯒꯤ ꯑꯅꯥꯕꯁꯦ ꯐꯠꯇ꯭ꯔꯤ ꯐꯥꯎꯕ ꯃꯐꯝ ꯑꯁꯤꯗ ꯂꯩꯒꯅꯤ ꯍꯥꯏꯗꯣ ꯑꯗꯨꯝꯅ ꯑꯗꯨꯃꯛ ꯂꯩꯈ꯭ꯔꯦ꯫ ꯑꯗꯨ ꯐꯔꯦ, ꯉꯁꯤꯗꯒꯤ ꯅꯪꯅ ꯃꯐꯝ ꯑꯁꯤꯗꯒꯤ ꯃꯥꯡꯈꯤꯕ ꯃꯇꯝꯗꯁꯨ ꯑꯩ ꯀꯩꯁꯨ ꯑꯉꯛꯄ ꯍꯥꯏꯕꯗꯨꯗꯤ ꯑꯣꯏꯔꯔꯣꯏ꯫ ꯑꯩ ꯁꯥꯎꯁꯨ ꯁꯥꯎꯔꯔꯣꯏ, ꯑꯗꯨꯒ ꯅꯪꯕꯨꯁꯨ ꯉꯥꯏꯔꯔꯣꯏ꯫ ꯑꯩꯒꯤꯗꯃꯛꯇꯗꯤ ꯋꯥꯔꯨꯔꯅꯨ꯫ ꯐꯔꯦ, ꯑꯩꯁꯨ ꯆꯠꯂꯒꯦ" ꯍꯥꯏꯗꯨꯅ ꯁꯦꯔꯤ ꯃꯐꯝ ꯑꯗꯨꯗ ꯊꯣꯛꯂꯛꯏ꯫ ꯀꯦꯞꯇꯦꯟ ꯔꯤꯁꯨ ꯁꯦꯔꯤꯗ ꯀꯔꯤ ꯍꯥꯏꯒꯗꯕꯅꯣ ꯈꯪꯗ꯭ꯔꯦ, ꯑꯗꯨꯒ ꯁꯦꯔꯤꯁꯨ ꯃꯍꯥꯛ ꯃꯌꯨꯝꯗꯒꯤ ꯊꯣꯛꯂꯛꯄ ꯃꯇꯝꯗ ꯃꯊ꯭ꯋꯥꯏ ꯌꯥꯝꯅ ꯅꯨꯡꯉꯥꯏꯔꯝꯗꯦ꯫ ꯁꯦꯔꯤꯁꯨ ꯃꯍꯥꯛꯀꯤ ꯑꯣꯐꯤꯁꯇ ꯂꯥꯛꯇꯨꯅ ꯕꯤꯖꯤꯅꯦꯁ ꯃꯤꯇꯤꯡ ꯇꯧꯕ ꯃꯇꯝꯗ ꯃꯍꯥꯛꯀꯤ ꯕꯤꯖꯤꯅꯦꯁ ꯑꯗꯨꯗ ꯃꯍꯥꯛ ꯃꯥꯏ ꯑꯣꯟꯁꯤꯟꯕ ꯉꯝꯂꯝꯗꯦ꯫ ꯃꯍꯥꯛ ꯀꯦꯞꯇꯦꯟ ꯔꯤꯒꯤ ꯋꯥꯈꯜꯅ ꯆꯔꯥꯡꯅꯔꯗꯨꯅ ꯑꯗꯨꯃꯛ ꯂꯩꯔꯝꯃꯤ꯫ ꯉꯁꯤ ꯃꯍꯥꯛꯀꯤ ꯕꯥꯔꯗꯦꯁꯨ ꯇꯥꯔꯤꯕꯅꯤ꯫ ꯃꯗꯨꯒꯤꯗꯤ ꯁꯣꯝ ꯅꯥꯀꯟꯗꯅ ꯑꯩꯈꯣꯏꯅ ꯎꯕ ꯐꯪꯂꯤꯕ ꯑꯁꯤ ꯀꯦꯞꯇꯦꯟ ꯔꯤ ꯑꯃꯁꯨꯡ ꯃꯍꯥꯛꯀꯤ ꯇ꯭ꯔꯨꯞꯁꯤꯡ ꯑꯗꯨ ꯃꯐꯤ ꯃꯔꯣꯜ ꯂꯣꯏꯁꯤꯜꯂꯗꯨꯅ ꯁꯦꯔꯤꯒꯤ ꯃꯌꯨꯝ ꯑꯗꯨꯗꯒꯤ ꯆꯠꯈ꯭ꯔꯦ꯫ ꯀꯦꯞꯇꯦꯟ ꯔꯤꯁꯨ ꯁꯦꯔꯤꯒꯤ ꯃꯌꯨꯝ ꯑꯗꯨꯗ ꯑꯗꯨꯃꯛ ꯌꯦꯡꯁꯤꯟꯗꯨꯅ ꯂꯩꯔꯝꯂꯤ꯫ ꯁꯦꯔꯤꯅ ꯃꯍꯥꯛꯀꯤ ꯑꯣꯐꯤꯁ ꯑꯗꯨꯗ ꯂꯩꯔꯤꯉꯩ ꯃꯇꯝ ꯑꯗꯨꯗ ꯃꯍꯥꯛꯀꯤ ꯃꯃꯥꯗꯨ ꯂꯥꯛꯏ꯫ ꯃꯃꯥꯗꯨ ꯂꯥꯛꯄꯒꯤ ꯃꯇꯝꯗ, "ꯏꯃꯥ, ꯅꯪꯗꯤ ꯃꯐꯝ ꯑꯁꯤꯗ ꯀꯩꯗꯧꯕ ꯂꯥꯛꯂꯤꯕ? ꯑꯩꯗꯤ ꯊꯕꯛ ꯑꯃ ꯆꯠꯊꯣꯛꯀꯦ ꯇꯧꯔꯝꯃꯤꯕꯅꯤ꯫" ꯃꯗꯨ ꯃꯃꯥꯗꯨꯅ, "ꯅꯪ ꯅꯣꯏ ꯇꯥꯃꯣꯆꯧꯒ ꯎꯅꯔꯕ ꯅꯠꯇ꯭ꯔꯥ? ꯃꯔꯝ ꯑꯗꯨꯅ ꯅꯪ ꯂꯣꯏꯅ ꯈꯪꯉꯝꯃꯅꯤꯅꯦ꯫" ꯃꯗꯨ ꯁꯦꯔꯤꯁꯨ ꯄꯠ ꯄꯠ ꯂꯥꯛꯇꯨꯅ ꯐꯝꯃꯦ, ꯑꯗꯨꯒ, "ꯀꯩ ꯃꯇꯥꯡꯗꯅꯣ?" "ꯑꯩ, ꯅꯣꯏ ꯇꯥꯃꯣ ꯑꯩꯒꯤ ꯋꯥꯔꯤꯅꯤ꯫" ꯃꯗꯨꯒꯤ ꯁꯦꯔꯤꯁꯨ ꯃꯣꯏ ꯇꯥꯃꯣꯆꯧꯅ ꯍꯥꯏꯔꯝꯕ ꯑꯗꯨꯒꯨꯝꯅ ꯏꯃꯥꯗꯣ ꯑꯩꯈꯣꯏꯕꯨ ꯁꯞꯄꯣꯔꯠ ꯇꯧꯔꯅꯤ ꯍꯥꯏꯕꯅꯤ ꯍꯥꯏꯕꯗꯨ ꯅꯤꯡꯁꯤꯡꯉꯛꯈꯤ꯫ ꯑꯁꯨꯝ ꯇꯧꯗꯅ ꯃꯍꯥꯛꯁꯨ ꯃꯃꯥꯗꯨ ꯌꯦꯡꯗꯨꯅ ꯂꯩꯔꯝꯂꯤ꯫ ꯃꯗꯨꯒꯤꯗꯤ ꯃꯃꯥꯗꯨꯅ ꯍꯥꯏꯔꯛꯏ, "ꯍꯟꯗꯛꯀꯤ ꯃꯇꯥꯡ ꯑꯁꯤꯗꯤ ꯃꯍꯥꯛ ꯑꯩꯕꯨ ꯁꯥꯎꯒꯦꯁꯨ ꯁꯥꯎꯗꯨꯅ ꯑꯩ ꯃꯍꯥꯛꯄꯨ ꯁꯨꯡꯉꯥꯛ ꯉꯥꯛꯄꯤꯕ ꯉꯝꯃꯔꯣꯏ꯫" ꯃꯗ ꯁꯦꯂꯤꯅ, "ꯑꯣ, ꯑꯩꯒꯤꯔꯥ ꯍꯥꯏꯁꯦ? ꯑꯩꯒꯤꯗꯃꯛꯇ? ꯅꯠꯇ꯭ꯔꯒ ꯅꯪꯒꯤ ꯅꯆꯥꯅꯨꯄꯥ ꯑꯍꯟ ꯑꯗꯨꯒꯤꯗꯃꯛꯇꯔꯣ? ꯀꯩꯅꯣ ꯏꯕꯦꯝꯃ ꯅꯪꯅ ꯉꯥꯡꯉꯤꯗꯨꯕꯣ? ꯏꯃꯥ ꯅꯪꯁꯨ ꯐꯤꯔꯦꯞ ꯑꯃ ꯂꯧ꯫ ꯃꯗꯨꯗꯤ ꯅꯪꯅ ꯇꯧꯔꯤꯕꯁꯦ ꯀꯅꯥꯒꯤꯅꯣ ꯍꯥꯏꯕꯁꯦ, ꯅꯠꯇ ꯇꯥꯔꯒꯗꯤ ꯅꯪ ꯑꯁꯤ ꯑꯩꯒꯤ ꯑꯁꯦꯡꯕ ꯏꯃꯥꯅꯤ ꯍꯥꯏꯗꯨꯅ ꯃꯤꯅ ꯈꯟꯅꯈꯤꯕ ꯇꯥꯔꯦ꯫" ꯃꯗꯨ ꯃꯃꯥꯗꯨꯅ ꯍꯥꯏꯔꯛꯏ, "ꯏꯕꯦꯝꯃ ꯅꯪ ꯑꯩꯅ ꯍꯥꯏꯔꯤꯕ ꯋꯥꯐꯝꯁꯤꯡ ꯑꯁꯤꯗ ꯑꯃꯠꯇ ꯊꯥꯖꯧ ꯍꯥꯏꯕꯗꯤ ꯌꯥꯔꯣꯏ꯫ ꯑꯗꯨꯕꯨ ꯃꯁꯤꯒꯤ ꯋꯥꯐꯝ ꯑꯁꯦ ꯑꯁꯦꯡꯕꯅꯤ꯫" ꯃꯗꯨ ꯁꯦꯂꯤꯅ ꯍꯥꯏꯔꯛꯏ, "ꯍꯣꯏ, ꯑꯩ ꯅꯪꯕꯨ ꯁꯨꯡꯊꯥ ꯊꯥꯖꯗꯦ꯫ ꯅꯨꯃꯤꯠ ꯑꯗꯨꯗ ꯅꯪ ꯍꯜꯂꯛꯈꯤꯗꯦ꯫" ꯃꯗꯨꯒꯤꯗꯤ ꯃꯇꯥꯡ ꯑꯁꯤꯗ ꯑꯩꯈꯣꯏꯅ ꯐ꯭ꯂꯥꯁꯕꯦꯛꯀꯤ ꯁꯤꯟ ꯑꯃ ꯎꯕ ꯐꯪꯂꯤ꯫ ꯐ꯭ꯂꯥꯁꯕꯦꯛꯀꯤ ꯁꯤꯟ ꯑꯁꯤꯗ ꯁꯦꯂꯤꯕꯨ ꯃꯃꯥꯅ ꯀꯣꯏꯔꯨꯁꯦ ꯍꯥꯏꯗꯨꯅ ꯁꯃꯨꯗ꯭ꯔ ꯃꯌꯥꯗ ꯄꯨꯔꯛꯈꯤꯕꯅꯤ꯫ ꯑꯗꯨꯒ ꯃꯍꯥꯛꯅ ꯃꯆꯥꯅꯨꯄꯤ ꯑꯗꯨꯗ, "ꯏꯕꯦꯝꯃ, ꯅꯪ ꯁꯤꯗ ꯉꯥꯛꯇ ꯂꯩꯔꯝꯃꯨ, ꯅꯪꯒꯤꯗꯃꯛꯇ ꯆꯥꯅ ꯊꯛꯅꯕ ꯈꯔ ꯂꯧꯔꯨꯒꯦ" ꯍꯥꯏꯗꯨꯅ ꯃꯃꯥꯅ ꯃꯐꯝ ꯑꯗꯨꯗ ꯃꯆꯥꯅꯨꯄꯤ ꯑꯗꯨ ꯁꯦꯂꯤꯕꯨ ꯊꯝꯃꯝꯃꯤ꯫ ꯑꯗꯨꯒ "ꯅꯪ ꯃꯐꯝ ꯑꯁꯤꯗ ꯑꯩꯕꯨ ꯃꯁꯤꯡ 100 ꯊꯤꯌꯨ, 100 ꯊꯤꯕꯗꯨꯗ ꯑꯩ ꯌꯧꯔꯛꯀꯅꯤ" ꯍꯥꯏꯗꯨꯅ ꯃꯆꯥꯅꯨꯄꯤꯗꯨꯗ ꯍꯥꯏꯔꯝꯃꯅꯤ꯫ ꯑꯗꯨꯒ ꯃꯃꯥꯗꯨ ꯃꯐꯝ ꯑꯗꯨꯗꯒꯤ ꯆꯠꯈꯤ꯫ ꯑꯗꯨꯕꯨ ꯁꯣꯝ ꯅꯥꯀꯟꯗ ꯁꯦꯂꯤꯗꯤ "ꯃꯃꯥ ꯂꯥꯛꯀꯅꯤ, ꯏꯃꯥ ꯂꯥꯛꯀꯅꯤ" ꯋꯥꯐꯝ ꯑꯁꯦ ꯍꯥꯏꯗꯨꯅ ꯃꯍꯥꯛ ꯃꯁꯤꯡ 100 ꯊꯤꯗꯨꯅ ꯂꯩꯈꯤꯕꯅꯤ꯫ ꯇꯧꯕꯇꯕꯨ ꯃꯍꯥꯛ ꯍꯟꯕ ꯂꯩꯇꯅ ꯃꯃꯥ ꯂꯥꯛꯀꯅꯤ ꯍꯥꯏꯗꯨꯅ ꯃꯐꯝ ꯑꯗꯨꯗ ꯑꯗꯨꯃꯛ ꯃꯃꯥꯕꯨ ꯉꯥꯏꯖꯔꯝꯃꯤ꯫ ꯑꯗꯨꯕꯨ ꯅꯣꯡꯉꯥꯜꯂꯛꯄ ꯃꯇꯝꯗꯗꯤ ꯃꯍꯥꯛ ꯏꯪꯕꯅ ꯃꯔꯝ ꯑꯣꯏꯗꯨꯅ ꯃꯐꯝ ꯑꯗꯨꯗ ꯋꯥꯟꯊꯗꯨꯅ ꯂꯩꯔꯝꯂꯦ꯫ ꯃꯐꯝ ꯑꯗꯨ ꯂꯥꯛꯄ ꯃꯤꯁꯤꯡ ꯑꯗꯨꯅ ꯃꯍꯥꯛꯀꯤ ꯃꯊ꯭ꯋꯥꯏ ꯀꯜꯂꯗꯨꯅ ꯃꯍꯥꯛꯄꯨ ꯍꯣꯁꯄꯤꯇꯥꯂꯥꯏꯖ ꯇꯧꯈꯤ꯫ ꯃꯗꯨꯒꯤꯗꯤ ꯁꯦꯂꯤꯅ ꯍꯥꯏꯔꯛꯏ, "ꯅꯨꯃꯤꯠ ꯑꯗꯨ ꯅꯣꯡꯉꯥꯜꯂꯛꯄ ꯍꯥꯏꯕꯗꯨ ꯑꯣꯏꯈꯤꯗ꯭ꯔꯦ, ꯑꯗꯨꯒ ꯑꯩꯅ ꯃꯁꯤꯡ ꯀꯌꯥꯔꯛ ꯊꯤꯕ ꯇꯥꯔꯒꯁꯨ ꯅꯨꯃꯤꯠ ꯊꯣꯛꯂꯛꯈꯤꯗꯦ, ꯑꯗꯨꯒ ꯅꯪꯁꯨ ꯂꯥꯛꯈꯤꯗ꯭ꯔꯦ꯫ ꯑꯗꯨꯒ ꯅꯨꯃꯤꯠ ꯑꯗꯨꯗ ꯑꯩꯅ ꯏꯁꯥ ꯏꯊꯟꯇ ꯍꯪꯈꯤꯕꯁꯤ ꯑꯩꯅ ꯁꯪꯁꯥꯔꯁꯤꯗ ꯀꯩꯒꯤꯗꯃꯛꯇ ꯂꯥꯛꯈꯤꯕꯅꯣ ꯍꯥꯏꯕꯁꯤꯅꯤ꯫ ꯑꯩꯒꯤ ꯏꯃꯥꯁꯤꯅ ꯑꯩꯕꯨ ꯑꯁꯨꯛ ꯌꯥꯝꯅ ꯅꯨꯡꯁꯤꯕꯤꯗ꯭ꯔꯤꯕꯁꯦ ꯀꯔꯤꯒꯤꯅꯣ?" ꯃꯆꯥꯅꯨꯄꯤꯒꯤ ꯋꯥꯐꯝ ꯑꯗꯨ ꯇꯥꯔꯨꯕ ꯃꯇꯝꯗ ꯃꯃꯥ ꯑꯗꯨꯒꯤ ꯊꯃꯣꯏꯗꯨꯗꯤ ꯀꯥꯏꯔꯦ, ꯑꯗꯨꯒ ꯃꯥ ꯃꯃꯤꯠꯇꯒꯤ ꯃꯄꯤꯔꯥ ꯆꯦꯟꯊꯔꯛꯏ꯫ ꯃꯗꯨꯒꯤ ꯃꯆꯥꯅꯨꯄꯤꯗꯨꯅ ꯍꯥꯏꯔꯛꯏ, "ꯑꯩꯅ ꯃꯐꯝ ꯑꯁꯤꯗ ꯀꯔꯤꯒꯤꯗꯃꯛꯇ ꯄꯣꯛꯂꯤꯕꯅꯣ? ꯑꯩ ꯄꯣꯛꯂꯝꯗꯕꯅ ꯍꯦꯟꯅ ꯐꯕꯅꯤ꯫ ꯏꯃꯥ, ꯑꯩꯕꯨ ꯉꯥꯛꯄꯤꯌꯨ, ꯑꯩ ꯍꯧꯖꯤꯛꯐꯥꯎ ꯍꯤꯡꯂꯤ꯫" ꯃꯗꯨꯒꯤꯗꯤ ꯃꯃꯥꯗꯨꯅ ꯍꯥꯏꯔꯛꯏ, "ꯐꯔꯦ, ꯐꯔꯦ, ꯑꯩꯁꯨ ꯒ꯭ꯌꯥꯟ ꯇꯥꯔꯦ꯫ ꯃꯗꯨꯗꯤ ꯅꯪ ꯑꯩꯅ ꯍꯥꯏꯔꯤꯕ ꯋꯥꯐꯝꯁꯤꯡ ꯑꯁꯤꯗ ꯑꯃꯠꯇ ꯊꯥꯖꯧ ꯍꯥꯏꯕ ꯌꯥꯔꯔꯣꯏ꯫" ꯃꯗꯨꯒꯤꯗꯤ ꯃꯆꯥꯅꯨꯄꯤꯗꯨꯅ ꯍꯥꯏꯔꯛꯏ, "ꯑꯗꯨ ꯑꯣꯏꯕ ꯇꯥꯔꯒꯗꯤ ꯐꯔꯦ, ꯃꯇꯨꯡꯗ ꯑꯩꯒꯤ ꯄꯣꯛ ꯅꯨꯃꯤꯠꯇ ꯑꯃꯨꯛ ꯍꯟꯅ ꯑꯩꯕꯨ ꯎꯅꯕ ꯂꯥꯛꯄꯤꯒꯅꯨ꯫ ꯑꯩ ꯊꯋꯥꯏ ꯌꯥꯝꯅ ꯅꯨꯡꯉꯥꯏꯇꯦ" ꯍꯥꯏꯗꯨꯅ ꯃꯍꯥꯛ ꯃꯐꯝ ꯑꯗꯨꯗꯒꯤ ꯍꯧꯒꯠꯂꯗꯨꯅ ꯆꯠꯈꯤ꯫ ꯁꯦꯂꯤꯒꯤ ꯃꯃꯥ ꯑꯗꯨ ꯃꯃꯥꯡꯊꯛꯇ ꯃꯍꯥꯛꯅ ꯇꯧꯖꯔꯨꯔꯤꯕ ꯀꯔꯃ ꯑꯗꯨꯅ ꯃꯍꯥꯛ ꯍꯧꯖꯤꯛꯇꯤ ꯊꯃꯣꯏ ꯀꯥꯏꯕ ꯍꯥꯏꯕꯗꯨ ꯑꯣꯏꯈ꯭ꯔꯦ꯫ ꯑꯗꯨꯒ ꯃꯆꯥꯅꯨꯄꯤꯅ ꯃꯍꯥꯛꯄꯨ ꯑꯁꯨꯛ ꯌꯥꯝꯅ ꯇꯨꯀꯠꯆꯕ ꯃꯤꯠꯌꯦꯡꯅ ꯌꯦꯡꯕꯤꯕꯒꯤ ꯃꯑꯣꯡ ꯑꯁꯤꯗ ꯃꯍꯥꯛꯀꯤ ꯊꯃꯣꯏꯗꯗꯤ ꯄꯨꯡꯀꯥꯏ ꯀꯥꯏꯕ ꯍꯥꯏꯕꯗꯨ ꯑꯣꯏꯈꯤ ꯑꯃꯁꯨꯡ ꯃꯍꯥꯛ ꯃꯐꯝ ꯑꯗꯨꯗ ꯀꯞꯆꯔꯝꯃꯤ꯫ ꯃꯃꯥꯡꯊꯛꯇ ꯃꯍꯥꯛꯅ ꯇꯧꯔꯨꯕꯗꯨꯅ ꯃꯔꯝ ꯑꯣꯏꯗꯨꯅ ꯃꯍꯥꯛꯀꯤ ꯅꯨꯄꯥꯗꯨꯅꯁꯨ ꯃꯍꯥꯛꯄꯨ ꯅꯨꯡꯁꯤꯕ ꯍꯥꯏꯕꯗꯨ ꯑꯣꯏꯈꯤꯗ꯭ꯔꯦ꯫ ꯑꯗꯨꯒ ꯃꯆꯥꯅꯨꯄꯤ ꯁꯦꯔꯤꯅꯁꯨ ꯃꯍꯥꯛꯄꯨ ꯂꯧꯁꯤꯟꯕꯤꯗ꯭ꯔꯦ꯫ ꯃꯗꯨꯒꯤ ꯃꯊꯛꯇ ꯃꯆꯥꯅꯨꯄꯥ ꯑꯅꯤꯗꯨꯗꯤ ꯃꯈꯣꯏꯒꯤ ꯃꯈꯣꯏꯒꯤ ꯀꯥꯟꯅꯕ ꯌꯦꯡꯕ ꯈꯛꯇ ꯑꯣꯏꯗꯨꯅ ꯂꯩꯔꯝꯂꯤ꯫ ꯃꯗꯨꯒꯤꯗꯤ ꯃꯊꯪꯒꯤ ꯁꯤꯟꯗꯅ ꯑꯩꯈꯣꯏꯅ ꯎꯕ ꯐꯪꯂꯤꯕꯁꯦ ꯍꯧꯖꯤꯛ ꯁꯦꯔꯤꯒꯤ ꯇꯥꯃꯣ ꯌꯥꯏꯅꯦ, ꯃꯅꯝꯃ ꯌꯥꯏꯃꯅꯦ, ꯑꯗꯨꯒ ꯃꯦꯅꯦꯖꯔ ꯎꯒ ꯂꯣꯏꯅ ꯂꯣꯏꯅꯅ ꯃꯐꯝ ꯑꯗꯨꯗ ꯆꯨꯆꯨꯜ ꯒꯦꯡꯁꯨ ꯃꯈꯣꯏ ꯐꯝꯃꯤꯟꯅꯗꯨꯅ ꯋꯥꯔꯤ ꯁꯥꯟꯅꯗꯨꯅ ꯂꯩꯔꯝꯂꯤ꯫ ꯃꯗꯨꯗꯤ ꯃꯦꯅꯦꯖꯔ ꯑꯣꯅ ꯍꯥꯏꯔꯛꯂꯤꯕꯁꯤꯅ, "ꯑꯩꯗꯤ ꯃꯐꯝ ꯑꯁꯤꯗ ꯄꯥꯔꯇꯤ ꯑꯅꯤꯁꯤ ꯀꯔꯤꯒꯨꯝꯕ ꯑꯦꯝ ꯑꯃꯈꯛꯇꯪ ꯆꯞ ꯃꯥꯟꯅꯅ ꯊꯕꯛ ꯇꯧꯃꯤꯟꯅꯕ ꯄꯥꯝꯕ ꯇꯥꯔꯒꯗꯤ ꯄꯨꯟꯅ ꯐꯦꯁ ꯇꯨ ꯐꯦꯁ ꯎꯅꯔꯗꯨꯅ ꯋꯥꯔꯤ ꯁꯥꯟꯅꯕꯁꯦ ꯄꯥꯝꯃꯝꯒꯗ꯭ꯔꯥ ꯍꯥꯏꯗꯨꯅ ꯄꯨꯟꯅ ꯃꯤꯇꯤꯡ ꯁꯤꯜꯂꯤꯕꯅꯤ꯫" ꯃꯗ ꯃꯕꯨꯡ ꯌꯥꯏꯃꯗꯨꯅ ꯍꯥꯏꯔꯛꯂꯤꯕꯁꯤꯅ, "ꯀꯅꯥꯅ ꯍꯥꯏꯕ ꯑꯩꯈꯣꯏꯒꯤ ꯑꯦꯝ ꯃꯥꯟꯅꯩꯗꯤ?" ꯃꯗ ꯃꯦꯅꯦꯖꯔ ꯑꯣꯅ ꯍꯥꯏꯔꯛꯂꯤꯕꯁꯤꯅ, "ꯅꯈꯣꯏ ꯅꯈꯣꯏꯒꯤ ꯗꯔꯀꯥꯔ ꯑꯣꯏꯕꯗꯨꯕꯨꯗꯤ ꯇꯣꯉꯥꯜꯂꯤ, ꯑꯗꯨꯕꯨ ꯇꯥꯔꯒꯦꯠꯇꯤ ꯑꯃꯈꯛꯇ ꯅꯠꯇ꯭ꯔꯣ? ꯈꯨꯗꯝ ꯑꯣꯏꯅ ꯍꯥꯏꯕ ꯃꯇꯝꯗ, ꯑꯗꯣꯝꯅ ꯁꯦꯔꯤꯁꯤ ꯅꯈꯣꯏꯒꯤ ꯂꯝꯕꯤꯗꯒꯤ ꯂꯧꯊꯣꯛꯈꯤꯕ ꯄꯥꯝꯃꯤ, ꯑꯗꯨꯒ ꯁꯤꯗ ꯂꯩꯔꯤꯕ ꯖꯦꯟꯇꯜꯃꯦꯟ ꯑꯁꯤꯅ ꯁꯦꯔꯤꯁꯤ ꯃꯍꯥꯛꯀꯤ ꯂꯝ ꯑꯗꯨꯗ ꯄꯨꯗꯨꯅ ꯆꯠꯈꯤꯕ ꯄꯥꯝꯃꯤ꯫" ꯃꯗ ꯃꯕꯨꯡ ꯌꯥꯏꯃꯗꯨꯅ ꯍꯥꯏꯔꯛꯂꯤꯕꯁꯤꯅ, "ꯑꯦ, ꯅꯪꯅ ꯁꯦꯔꯤꯁꯤ ꯃꯐꯝ ꯑꯁꯤꯗ ꯄꯨꯗꯨꯅ ꯆꯠꯈꯤꯕ ꯄꯥꯝꯃꯤ ꯍꯥꯏꯁꯤ ꯅꯣꯔꯠ ꯂꯣꯝꯗ ꯄꯨꯗꯨꯅ ꯆꯠꯀꯦ ꯍꯥꯏꯔꯤꯕ꯭ꯔꯣ?" ꯃꯗ ꯆꯨꯆꯨꯜ ꯒꯦꯡꯅ ꯍꯥꯏꯔꯛꯂꯤꯕꯁꯤꯅ, "ꯅꯪꯉꯣꯟꯗ ꯃꯁꯤꯗ ꯄ꯭ꯔꯣꯕ꯭ꯂꯦꯝ ꯀꯩ ꯂꯩꯒꯦ? ꯅꯪꯒꯤ ꯂꯝꯕꯤꯗꯒꯤꯗꯤ ꯃꯍꯥꯛ ꯍꯟꯗꯣꯛꯀꯗꯧꯔꯕ ꯅꯠꯇ꯭ꯔꯣ? ꯄꯨꯗꯨꯅ ꯆꯠꯈꯤꯗꯧꯔꯕꯅꯤ ꯀꯩꯅꯣ?" ꯃꯕꯨꯡ ꯌꯥꯏꯃꯗꯨꯁꯨ ꯃꯆꯟꯅꯨꯄꯤ ꯀꯧꯕꯅꯤꯅ ꯃꯆꯟꯅꯨꯄꯤꯗꯨꯕꯨꯁꯨ ꯅꯨꯡꯁꯤꯔꯤ꯫ ꯃꯔꯝ ꯑꯗꯨꯅ ꯃꯍꯥꯛꯅ ꯃꯆꯟꯅꯨꯄꯤꯁꯤ ꯗꯥꯏꯔꯦꯛꯃꯛꯇꯤ ꯍꯥꯠꯅꯤꯡꯕꯗꯤ ꯅꯠꯇꯕꯅꯤꯅ ꯃꯍꯥꯛꯅ ꯍꯥꯏꯔꯛꯂꯤꯕꯁꯤ, "ꯑꯩꯒꯤ ꯏꯆꯟꯅꯨꯄꯤꯗꯣ ꯅꯪꯅ ꯄꯨꯗꯨꯅ ꯆꯠꯀꯅꯤ ꯍꯥꯏꯔꯤꯕꯁꯤ ꯃꯐꯝ ꯑꯗꯨꯗ ꯄꯨꯗꯨꯅ ꯆꯠꯈꯤꯕ ꯃꯇꯝꯗ ꯃꯍꯥꯛ ꯑꯁꯤ ꯁꯦꯐ ꯑꯣꯏꯒꯗ꯭ꯔꯥ ꯑꯣꯏꯔꯣꯏꯗ꯭ꯔꯥ ꯍꯥꯏꯕꯁꯦ ꯃꯁꯤꯅꯦ ꯑꯩꯅ ꯈꯪꯅꯤꯡꯉꯤꯁꯤ꯫" ꯃꯗꯨꯒꯤ ꯆꯨꯆꯨꯜ ꯒꯦꯡꯅ ꯍꯥꯏꯔꯛꯂꯤꯕꯁꯤꯅ, "ꯑꯩ ꯄꯣꯠ ꯆꯩ ꯈꯔ ꯚꯦꯔꯤꯐꯥꯏ ꯇꯧꯅꯕꯒꯤꯗꯃꯛꯇ ꯃꯍꯥꯛ ꯑꯁꯦ ꯑꯩꯒꯤ ꯏꯅꯥꯛꯇ ꯅꯣꯔꯠ ꯀꯣꯔꯤꯌꯥꯗ ꯄꯨꯕ ꯗꯔꯀꯥꯔ ꯑꯣꯏ꯫ ꯃꯍꯥꯛꯀꯤ ꯍꯥꯛꯇꯛꯇꯒꯤ ꯑꯩꯒꯤ ꯑꯃꯥꯡ ꯑꯇꯥ ꯀꯌꯥ ꯃꯔꯨꯝ ꯊꯣꯛꯑꯦ꯫ ꯑꯗꯨꯒ ꯃꯍꯥꯛꯀꯤ ꯁꯦꯐꯇꯤꯁꯤꯒꯤ ꯃꯇꯥꯡꯗꯗꯤ ꯑꯩ ꯅꯪꯕꯨ ꯒꯦꯔꯦꯟꯇꯤ ꯄꯤꯕꯗꯤ ꯉꯝꯃꯣꯏ꯫" ꯋꯥꯐꯝ ꯑꯗꯨ ꯇꯥꯔꯛꯄ ꯃꯇꯝꯗ ꯃꯕꯨꯡ ꯌꯥꯏꯃꯗꯨꯗꯤ ꯌꯥꯝꯅ ꯉꯛꯏ꯫ ꯃꯗꯒꯤꯗꯤ ꯆꯨꯆꯨꯜ ꯒꯦꯡꯅ ꯍꯥꯏꯔꯛꯏ, "ꯅꯪꯅ ꯄꯥꯝꯂꯤꯁꯦ ꯃꯁꯤ ꯅꯠꯇ꯭ꯔꯣ? ꯅꯪꯒꯤ ꯂꯝꯕꯤꯗ ꯃꯍꯥꯛ ꯑꯃꯨꯛ ꯍꯟꯅ ꯌꯦꯠꯂꯔꯣꯏꯗꯕ ꯅꯠꯇ꯭ꯔꯣ?" ꯃꯗ ꯃꯕꯨꯡ ꯌꯥꯏꯃꯗꯨꯅ, "ꯑꯝꯇ ꯉꯥꯏꯈꯣ, ꯑꯝꯇ ꯉꯥꯏꯈꯣ꯫ ꯅꯪꯒꯤ ꯋꯥꯁꯦ ꯀꯩꯅꯣꯝ ꯇꯧꯔꯤꯗ, ꯈꯔ ꯍꯦꯟꯃꯟꯕ ꯑꯃ ꯌꯥꯎꯔꯤ꯫ ꯃꯍꯥꯛꯄꯨ ꯍꯥꯠꯀꯦ ꯍꯥꯏꯕꯒꯤ ꯃꯑꯣꯡꯂꯕ ꯅꯪꯒꯤꯁꯦ? ꯃꯁꯤꯗꯤ ꯌꯥꯝ ꯁꯥꯊꯤꯕ ꯅꯨꯄꯥꯅꯤꯅꯦ꯫ ꯅꯪꯅ ꯑꯩꯒꯤ ꯄꯨꯟꯁꯤꯁꯤꯕꯨ ꯃꯥꯡꯍꯟ ꯊꯥꯍꯟꯒꯦ ꯍꯥꯏꯗꯨꯅ ꯈꯜꯂꯤꯕ꯭ꯔꯣ? ꯅꯪꯅ ꯃꯐꯝ ꯑꯁꯤꯗ ꯃꯍꯥꯛꯄꯨ ꯄꯨꯗꯨꯅ ꯂꯥꯛꯂꯤꯕꯁꯤ ꯀꯩꯒꯤꯅꯣ?" ꯍꯥꯏꯗꯨꯅ ꯃꯦꯅꯦꯖꯔ ꯑꯣꯗꯨꯗ ꯃꯍꯥꯛꯅ ꯆꯩꯔꯛꯈꯤ꯫ ꯑꯗꯨꯒ, "ꯌꯥꯔꯦ, ꯉꯁꯤꯒꯤ ꯃꯤꯇꯤꯡ ꯑꯁꯤ ꯊꯣꯛꯈꯤꯗꯕꯅꯤ ꯍꯥꯏꯗꯨꯅ ꯈꯜꯂꯨ, ꯑꯗꯨꯒ ꯑꯩ ꯃꯐꯝ ꯑꯁꯤꯗ ꯂꯥꯛꯈꯤꯗꯕꯅꯤ ꯍꯥꯏꯗꯨꯅꯁꯨ ꯈꯜꯂꯨ꯫" ꯋꯥꯐꯝ ꯑꯁꯤ ꯍꯥꯏꯔꯝꯗꯨꯅ ꯃꯍꯥꯛ ꯃꯐꯝ ꯑꯗꯨꯗꯒꯤ ꯍꯧꯒꯠꯂꯗꯨꯅ ꯊꯣꯛꯂꯛꯏ꯫ ꯃꯇꯧꯗꯨꯗ ꯃꯦꯅꯦꯖꯔ ꯑꯣꯅ ꯃꯕꯨꯡ ꯌꯥꯏꯃꯗꯨꯕꯨ ꯀꯣꯏꯇꯥꯟ ꯇꯥꯟꯅꯈꯤ꯫ ꯑꯗꯨꯒ ꯑꯁꯣꯝ ꯅꯥꯀꯟꯗ ꯃꯅꯝꯃ ꯑꯗꯨꯁꯨ ꯊꯣꯛꯂꯛꯄ ꯃꯇꯝꯗ ꯃꯍꯥꯛꯇꯤ ꯁꯦꯔꯤꯁꯤ ꯁꯤꯒꯦꯔꯥ ꯆꯪꯒꯦꯔꯥ ꯗꯔꯀꯥꯔ ꯑꯣꯏꯗꯕꯅꯤꯅ ꯃꯍꯥꯛꯅ ꯆꯨꯆꯨꯜ ꯒꯦꯡꯗ ꯍꯥꯏꯔꯛꯂꯤꯕꯁꯤ, "ꯅꯪꯅ ꯃꯗꯨꯒꯤ ꯊꯕꯛ ꯑꯗꯨ ꯇꯧꯒꯦ ꯍꯥꯏꯕ ꯇꯥꯔꯒꯗꯤ ꯄꯩꯁꯥ ꯃꯌꯥꯝ ꯗꯔꯀꯥꯔ ꯑꯣꯏꯔꯝꯒꯅꯤꯅꯦ꯫ ꯃꯔꯝ ꯑꯗꯨꯅ ꯊꯕꯛ ꯑꯗꯨ ꯇꯧꯕ ꯃꯇꯝꯗ ꯆꯪꯂꯤꯕ ꯄꯩꯁꯥꯁꯤꯡ ꯑꯗꯨ ꯑꯩꯅ ꯂꯣꯏꯅ ꯄꯤꯒꯅꯤ" ꯍꯥꯏꯗꯨꯅ ꯍꯥꯏꯔꯛꯏ꯫ ꯑꯗꯨꯒ ꯃꯗꯨꯒꯤ ꯃꯊꯛꯇ ꯏꯟꯐꯣꯔꯃꯦꯁꯟ ꯀꯌꯥ ꯑꯃꯁꯨ ꯗꯔꯀꯥꯔ ꯑꯣꯏꯒꯅꯤ ꯍꯥꯏꯗꯨꯅ ꯍꯥꯏꯔꯛꯏ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯃꯅꯝ ꯑꯗꯨꯒ ꯁꯣꯝ ꯅꯥꯀꯟꯗꯁꯨ ꯆꯨꯜꯒꯦꯟꯒ ꯗꯤꯜ ꯑꯃ ꯐꯥꯏꯅꯦꯜ ꯇꯧꯅꯈꯤ꯫ ꯃꯇꯧ ꯑꯁꯨꯝꯅ ꯃꯅꯝ ꯑꯗꯨꯅ ꯁꯦꯔꯤꯒꯤ ꯃꯌꯨꯝꯒꯤ ꯑꯦꯗ꯭ꯔꯦꯁ ꯑꯁꯤ ꯇꯥꯛꯂꯝꯃꯤ꯫ ꯃꯔꯝ ꯑꯗꯨꯅ ꯃꯍꯥꯛꯁꯨ ꯁꯦꯔꯤꯒꯤ ꯃꯌꯨꯝ ꯑꯗꯨ ꯇꯝꯅ ꯒꯥꯔꯤ ꯊꯧꯗꯨꯅ ꯂꯥꯛꯂꯝꯃꯤ꯫ ꯁꯦꯔꯤ ꯃꯌꯨꯝꯗ ꯍꯜꯂꯛꯂꯦ꯫ ꯃꯌꯨꯝꯗ ꯍꯜꯂꯛꯄ ꯃꯇꯝ ꯑꯗꯨꯗ ꯌꯨꯝ ꯑꯗꯨ ꯄꯨꯝꯃꯝ ꯃꯝꯗꯨꯅ ꯂꯩꯔꯝꯂꯦ, ꯑꯗꯨꯒ ꯃꯐꯝ ꯑꯗꯨꯗ ꯀꯦꯞꯇꯦꯟ ꯔꯤ ꯑꯃꯁꯨꯡ ꯃꯍꯥꯛꯀꯤ ꯇ꯭ꯔꯨꯞꯇꯨꯁꯨ ꯂꯩꯔꯝꯗ꯭ꯔꯦ꯫ ꯃꯇꯧ ꯑꯗꯨ ꯎꯔꯕ ꯃꯇꯝꯗ ꯁꯦꯔꯤꯅ ꯈꯟꯖꯔꯤꯕꯁꯤꯅ ꯍꯧꯖꯤꯛ ꯀꯦꯞꯇꯦꯟ ꯔꯤ ꯑꯃꯁꯨꯡ ꯃꯍꯥꯛꯀꯤ ꯇ꯭ꯔꯨꯞ ꯑꯗꯨ ꯃꯐꯝ ꯑꯁꯤꯗꯒꯤ ꯆꯠꯈ꯭ꯔꯦ ꯍꯥꯏꯗꯨꯅ ꯈꯟꯖꯔꯝꯃꯤ꯫ ꯃꯥꯅ ꯃꯃꯥꯡꯊꯛꯀꯤ ꯃꯇꯝꯗ ꯀꯦꯞꯇꯦꯟ ꯔꯤꯗ ꯍꯥꯏꯈꯤꯕ, "ꯅꯪꯒꯤ ꯑꯁꯣꯛꯄꯁꯦ ꯐꯔꯕ ꯃꯇꯨꯡꯗ ꯅꯪ ꯃꯐꯝ ꯑꯁꯤꯗꯒꯤ ꯆꯠꯀꯅꯤ ꯍꯥꯏꯕꯗꯨ ꯋꯥꯁꯛꯎ" ꯍꯥꯏꯗꯨꯅ ꯍꯥꯏꯈꯤꯕꯗꯨ ꯅꯤꯡꯁꯤꯡꯉꯛꯏ꯫ ꯑꯗꯨꯒ ꯍꯧꯖꯤꯛꯇꯤ ꯀꯦꯞꯇꯦꯟ ꯔꯤꯁꯨ ꯃꯍꯥꯛꯀꯤ ꯑꯅꯥꯕꯗꯨ ꯐꯔꯕꯅꯤꯅ ꯃꯐꯝ ꯑꯁꯤꯗꯒꯤ ꯆꯠꯂꯝꯃꯅꯤ ꯍꯥꯏꯗꯨꯅ ꯃꯍꯥꯛꯅ ꯈꯟꯖꯔꯝꯃꯤ꯫ ꯃꯍꯥꯛ ꯃꯍꯥꯛꯀꯤ ꯀꯥꯗꯨꯗ ꯁꯨꯝ ꯁꯨꯝ ꯆꯪꯉꯛꯏ, ꯑꯗꯨꯒ "ꯅꯪ ꯆꯠꯂꯕ꯭ꯔꯣ? ꯅꯪ ꯆꯠꯂꯕ꯭ꯔꯣ?" ꯍꯥꯏꯗꯨꯅ ꯃꯍꯥꯛ ꯑꯣꯛ ꯈꯣꯡꯒꯩ ꯀꯞꯄ ꯍꯧꯔꯛꯈꯤ꯫ "ꯑꯁꯨꯛ ꯌꯥꯝꯅ ꯊꯨꯅ ꯆꯠꯄ꯭ꯔꯥ?" ꯍꯥꯏꯗꯨꯅ ꯃꯍꯥꯛ ꯍꯟꯖꯤꯟ ꯍꯟꯖꯤꯟ ꯀꯞꯆꯔꯝꯃꯤ꯫ ꯃꯍꯥꯛ ꯇꯧꯐꯝ ꯈꯪꯗꯅ ꯃꯐꯝ ꯑꯗꯨꯗ ꯈꯨꯔꯨ ꯈꯨꯗꯛ ꯀꯨꯜꯂꯗꯨꯅ ꯀꯞꯆꯗꯨꯅ ꯒ꯭ꯌꯥꯟ ꯃꯥꯡꯉꯗꯨꯅ ꯂꯩꯖꯔꯝꯃꯤ꯫ ꯑꯉꯥꯎꯕꯤ ꯑꯃꯒꯤ ꯃꯇꯥꯒꯨꯝ ꯃꯍꯥꯛ ꯀꯞꯇꯨꯅ ꯂꯩꯖꯔꯝꯃꯤ꯫ ꯇꯥꯟꯖꯥꯗꯨ ꯏꯈꯪ ꯈꯪꯍꯧꯗꯅ ꯃꯩ ꯉꯥꯜꯂꯤ꯫ ꯃꯩ ꯉꯥꯜꯂꯛꯄꯒꯤ ꯃꯇꯧ ꯑꯗꯨ ꯎꯔꯨꯕ ꯃꯇꯝꯗ ꯃꯍꯥꯛꯁꯨ ꯌꯥꯝꯅ ꯉꯛꯂꯦ꯫ ꯑꯗꯨꯒ ꯁꯥꯔꯖꯟ ꯄꯤꯌꯣꯒ ꯂꯣꯏꯅ ꯂꯣꯏꯅꯅ ꯃꯍꯥꯛꯀꯤ ꯇ꯭ꯔꯨꯞꯁꯤꯡ ꯑꯗꯨꯒ ꯂꯣꯏꯅꯅ ꯀꯦꯞꯇꯦꯟ ꯔꯤꯁꯨ ꯃꯐꯝ ꯑꯗꯨꯗ ꯃꯈꯣꯏ ꯄꯨꯟꯅ ꯆꯪꯉꯛꯄꯒꯤ ꯃꯇꯧ ꯑꯗꯨ ꯎꯔꯝꯃꯤ꯫ ꯃꯈꯣꯏꯅ ꯃꯄꯥꯟꯗ ꯆꯠꯂꯨꯔꯤꯕꯗꯨꯗꯤ ꯁꯦꯔꯤꯒꯤ ꯉꯁꯤ ꯕꯥꯔꯗꯦꯅꯤ ꯍꯥꯏꯕꯒꯤꯗꯃꯛꯇ ꯕꯥꯔꯗꯦ ꯁꯦꯂꯦꯕ꯭ꯔꯦꯠ ꯇꯧꯅꯕꯒꯤꯗꯃꯛꯇ ꯄꯣꯠꯆꯩ ꯀꯌꯥꯃꯔꯨꯝ ꯂꯩꯕ ꯆꯠꯂꯨꯕꯅꯤ꯫ ꯁꯦꯔꯤ ꯃꯐꯝ ꯑꯗꯨꯗ ꯀꯞꯆꯗꯨꯅ ꯂꯩꯔꯝꯕꯒꯤ ꯃꯇꯧ ꯑꯗꯨ ꯎꯔꯨꯕ ꯃꯇꯝꯗ ꯁꯥꯔꯖꯟ ꯄꯤꯌꯣꯅ ꯍꯥꯏ, "ꯃꯈꯣꯏꯒꯤ ꯃꯐꯝ ꯑꯁꯤꯗ ꯕꯥꯔꯗꯦ ꯁꯦꯂꯦꯕ꯭ꯔꯦꯠ ꯇꯧꯕꯁꯤꯕꯨ ꯁꯨꯃꯥꯏꯅ ꯇꯧꯅꯕ꯭ꯔꯣ? ꯁꯤꯗꯤ ꯑꯩꯁꯨ ꯈꯪꯗꯦꯅꯦ" ꯍꯥꯏꯗꯨꯅ ꯖꯨꯃꯣꯡꯅ ꯍꯥꯏꯔꯛꯏ꯫ ꯃꯗꯨ ꯏꯟꯗꯨꯡꯅ, "ꯁꯦꯔꯤ, ꯉꯁꯤꯗꯤ ꯅꯪꯒꯤ ꯕꯥꯔꯗꯦ ꯇꯥꯕꯗꯥꯏꯅꯦ? ꯍꯦꯄꯤ ꯕꯥꯔꯗꯦ, ꯀꯣꯡꯒ꯭ꯔꯦꯆꯨꯂꯦꯁꯟ" ꯍꯥꯏꯗꯨꯅ ꯃꯈꯣꯏꯁꯨ ꯍꯥꯏꯗꯨꯅ ꯂꯩꯔꯝꯂꯤ꯫ ꯇꯧꯕꯇꯕꯨ ꯁꯦꯔꯤꯗꯤ ꯁꯣꯝ ꯅꯥꯀꯟꯗ ꯃꯈꯣꯏ ꯆꯠꯈ꯭ꯔꯕꯅꯤ ꯍꯥꯏꯗꯨꯅ ꯀꯞꯆꯔꯨꯕꯅꯤ꯫ ꯑꯗꯨꯕꯨ ꯃꯈꯣꯏ ꯎꯕꯒꯤ ꯃꯇꯧ ꯑꯗꯨ ꯎꯔꯨꯕ ꯃꯇꯝꯗ ꯃꯍꯥꯛ ꯋꯥꯈꯜ ꯅꯦꯅꯥ ꯇꯥꯖꯕ ꯍꯥꯏꯕꯗꯨ ꯑꯣꯏ꯫ ꯑꯗꯨꯕꯨ ꯃꯍꯥꯛꯀꯤ ꯊꯃꯣꯏꯗ ꯍꯧꯖꯤꯛ ꯐꯥꯎꯕ ꯆꯔꯥꯡꯅꯗꯨꯅ ꯂꯩꯔꯤꯕꯅꯤ꯫ ꯁꯦꯔꯤ ꯃꯐꯝ ꯑꯗꯨꯗꯒꯤ ꯀꯞꯂꯗꯨꯅ ꯊꯣꯛꯈ꯭ꯔꯦ꯫ ꯃꯇꯧ ꯑꯗꯨꯗ ꯃꯍꯥꯛꯀꯤ ꯃꯤꯁꯤꯡꯅ ꯀꯦꯞꯇꯦꯟ ꯔꯤꯕꯨ ꯁꯦꯔꯤ ꯊꯦꯝꯂꯨꯆꯣ ꯍꯥꯏꯗꯨꯅ ꯊꯥꯗꯣꯛꯈꯤ꯫ ꯁꯦꯔꯤ ꯀꯞꯂꯗꯨꯅ ꯃꯄꯥꯟꯗ ꯊꯣꯛꯂꯛꯏ꯫ ꯁꯣꯝ ꯅꯥꯀꯟꯗ ꯁꯦꯔꯤꯅ ꯊꯣꯛꯂꯛꯄꯒꯤ ꯃꯇꯧ ꯑꯗꯨ ꯆꯨꯆꯨꯜ ꯒꯦꯡꯅꯁꯨ ꯎꯔꯤꯕꯅꯤ꯫ ꯁꯦꯔꯤ ꯀꯧꯗꯨꯅ ꯀꯦꯞꯇꯦꯟ ꯔꯤꯁꯨ ꯂꯥꯛꯏ꯫ "ꯁꯦꯔꯤ! ꯁꯦꯔꯤ!" ꯃꯗꯨꯗ ꯁꯦꯔꯤꯅ ꯍꯥꯏꯔꯛꯂꯤꯕꯁꯤꯅ, "ꯅꯪ ꯆꯠꯈ꯭ꯔꯣ, ꯑꯩ ꯃꯐꯝ ꯑꯁꯤꯗ ꯏꯊꯟꯇ ꯊꯝꯕꯤꯔꯝꯃꯨ꯫" ꯃꯗꯨꯗ ꯀꯦꯞꯇꯦꯟ ꯔꯤꯅ, "ꯕꯥꯔꯗꯦꯗ ꯅꯪꯕꯨ ꯈꯪꯍꯟꯕꯒꯤꯗꯃꯛꯇ ꯑꯩꯈꯣꯏꯕꯨ ꯉꯥꯛꯄꯤꯌꯨ꯫ ꯃꯗꯨ ꯋꯥꯗꯨ ꯅꯠꯇꯦ" ꯍꯥꯏꯗꯨꯅ ꯁꯦꯔꯤꯅ ꯍꯥꯏꯔꯛꯏ꯫ ꯁꯦꯔꯤꯅ ꯀꯞꯂꯗꯨꯅ ꯍꯥꯏꯔꯛꯏ, "ꯑꯩ ꯈꯪꯕ ꯅꯠꯇꯦ, ꯑꯩ ꯀꯤꯈꯤꯕꯅꯤ꯫ ꯉꯁꯤ ꯍꯥꯏꯕ ꯅꯨꯃꯤꯠ ꯑꯁꯤꯗꯒꯤ ꯕꯥꯔꯗꯦ ꯈꯨꯗꯤꯡꯃꯛꯇ ꯉꯁꯤꯒꯤ ꯅꯨꯃꯤꯠ ꯑꯁꯦ ꯑꯩ ꯑꯗꯨꯃꯛ ꯅꯤꯡꯁꯤꯡꯗꯨꯅ ꯂꯩꯔꯅꯤ꯫" ꯀꯦꯞꯇꯦꯟ ꯔꯤꯁꯨ ꯃꯍꯥꯛꯀꯤ ꯃꯅꯥꯛꯇ ꯆꯪꯉꯛꯏ꯫ ꯃꯗꯨꯗ ꯁꯦꯔꯤꯅ, "ꯑꯩꯒꯤ ꯅꯥꯛꯇ ꯆꯪꯉꯛꯀꯅꯨ ꯍꯥꯏꯕ ꯅꯠꯇ꯭ꯔꯥ?" ꯍꯥꯏꯗꯨꯅ ꯍꯥꯏꯔꯛꯏ꯫ ꯀꯦꯞꯇꯦꯟ ꯔꯤ ꯆꯪꯁꯤꯜꯂꯛꯇꯨꯅ ꯇꯨꯡꯂꯣꯝꯗꯒꯤ ꯁꯦꯔꯤꯕꯨ ꯀꯣꯟꯖꯔꯝꯃꯤ꯫ ꯑꯩꯒꯤ ꯁꯛ ꯑꯁꯤ ꯅꯉꯣꯟꯗ ꯌꯦꯡꯍꯟꯅꯤꯡꯗꯦ" ꯍꯥꯏꯗꯨꯅ ꯍꯥꯏꯔꯛꯏ꯫ ꯇꯧꯕꯇꯕꯨ ꯀꯦꯞꯇꯦꯟ ꯋꯤꯅ ꯃꯍꯥꯛꯄꯨ ꯆꯦꯖꯦꯠ ꯀꯣꯟꯁꯤꯜꯂꯗꯨꯅ ꯍꯥꯏꯔꯛꯂꯤꯕꯁꯤ, "ꯍꯟꯗꯛꯀꯤ ꯆꯍꯤ, ꯃꯊꯪꯒꯤ ꯆꯍꯤ, ꯂꯥꯛꯀꯗꯕ ꯆꯍꯤ ꯀꯌꯥ ꯀꯌꯥꯁꯤꯡ ꯑꯁꯦ ꯑꯁꯨꯝꯅ ꯑꯗꯨꯃꯛ ꯅꯨꯡꯉꯥꯏꯒꯗꯕꯅꯤ꯫ ꯃꯔꯝꯗꯤ ꯃꯇꯝ ꯑꯗꯨꯗ ꯑꯩ ꯅꯪꯒꯤ ꯋꯥꯈꯜ ꯑꯗꯨꯃꯛ ꯈꯟꯗꯨꯅ ꯂꯩꯒꯅꯤ꯫ ꯑꯩꯒꯤ ꯂꯥꯏꯕꯛ ꯐꯕ ꯍꯥꯏꯕ ꯇꯥꯔꯒꯗꯤ ꯅꯪꯅ ꯁꯪꯁꯥꯔ ꯑꯁꯤꯗ ꯉꯁꯤꯒꯤ ꯅꯨꯃꯤꯠ ꯑꯁꯤꯗ ꯄꯣꯛꯂꯤꯕ ꯑꯁꯤꯅꯤ꯫" ꯁꯣꯝ ꯅꯥꯀꯟꯗ ꯁꯦꯔꯤ ꯌꯥꯝꯅ ꯀꯞꯂꯝꯃꯤ꯫ ꯑꯗꯨꯒ ꯀꯦꯞꯇꯦꯟ ꯋꯤꯟ ꯍꯥꯏꯔꯤ, "ꯑꯩꯅ ꯍꯤꯡꯂꯤ ꯐꯥꯎꯕꯗꯤ ꯅꯪꯇꯕꯨ ꯑꯩꯅ ꯅꯨꯡꯁꯤꯗꯨꯅ ꯂꯩꯒꯅꯤ꯫ ꯃꯔꯝ ꯑꯁꯤꯅ ꯅꯪꯒꯤ ꯕꯥꯔꯗꯦ ꯑꯁꯦ ꯑꯩ ꯃꯇꯝ ꯆꯨꯞꯄꯗ ꯑꯗꯨꯃꯛ ꯅꯤꯡꯁꯤꯡꯒꯅꯤ꯫" ꯁꯦꯔꯤꯁꯨ ꯌꯥꯝꯅ ꯀꯞꯆꯔꯝꯃꯤ, ꯑꯗꯨꯒ ꯃꯍꯥꯛ ꯑꯣꯟꯊꯣꯔꯛꯇꯨꯅ ꯀꯦꯞꯇꯦꯟ ꯋꯤꯗ ꯑꯃꯨꯛ ꯆꯦꯖꯦꯠ ꯀꯣꯟꯖꯔꯝꯃꯤ꯫ ꯃꯇꯧ ꯑꯁꯨꯝꯅ ꯃꯇꯥꯡ ꯑꯁꯤꯗ ꯑꯦꯄꯤꯁꯣꯗ 12 ꯂꯣꯏꯈ꯭ꯔꯦ꯫ ꯑꯦꯄꯤꯁꯣꯗ 12 ꯂꯣꯏꯔꯛꯄꯒꯤ ꯄꯣꯁ ꯀ꯭ꯔꯦꯗꯤꯠꯀꯤ ꯁꯤꯟ ꯑꯁꯤꯗ ꯑꯩꯈꯣꯏꯅ ꯎꯕ ꯐꯪꯂꯤꯕꯁꯤ ꯃꯃꯥꯅ ꯀꯦꯞꯇꯦꯟ ꯋꯤꯅ ꯒꯦꯝ ꯁꯥꯟꯅꯔꯤꯉꯩ ꯃꯇꯝ ꯑꯗꯨꯗ ꯃꯍꯥꯛ ꯑꯁꯤ ꯏꯟꯗꯨꯡꯅ ꯃꯥꯏꯊꯤꯕ ꯄꯤꯈ꯭ꯔꯦ꯫ ꯃꯍꯥꯛ ꯋꯥꯈꯜ ꯌꯥꯝꯅ ꯅꯨꯡꯉꯥꯏꯇꯅ ꯂꯩꯔꯤ꯫ "ꯗꯦꯁꯄꯔꯦꯠ ꯏꯐꯔꯠ, ꯅꯪꯅ ꯑꯁꯨꯛ ꯌꯥꯝꯅ ꯑꯩꯉꯣꯟꯗꯒꯤ ꯂꯥꯏꯅ ꯑꯩꯕꯨ ꯃꯥꯏꯊꯤꯕ ꯄꯤꯕꯁꯤꯗꯤ ꯑꯩ ꯅꯪꯕꯨ ꯂꯦꯝꯅ ꯊꯥꯔꯣꯏ꯫" ꯃꯗꯨꯒꯤꯗꯤ ꯃꯍꯥꯛꯅ ꯇꯦꯕꯜ ꯑꯗꯨꯗ ꯔꯦꯀꯣꯔꯗꯔ ꯑꯃ ꯎꯔꯝꯃꯤ, ꯑꯗꯨꯒ ꯃꯗꯨꯒꯤ ꯔꯦꯀꯣꯔꯗꯔ ꯑꯗꯨ ꯃꯃꯥꯡꯊꯛꯀꯤ ꯃꯇꯝꯗ ꯁꯦꯔꯤꯅ ꯁ꯭ꯋꯤꯖꯔꯂꯦꯟꯗ ꯁꯤꯖꯤꯟꯅꯈꯤꯕ ꯔꯦꯀꯣꯔꯗꯔ ꯑꯗꯨꯅꯤ꯫ ꯔꯦꯀꯣꯔꯗ ꯑꯗꯨ ꯊꯥꯗꯨꯅ ꯇꯥꯔꯨꯕ ꯃꯇꯝꯗ ꯉꯁꯤ ꯇꯥꯡ 12ꯅꯤ ꯐꯦꯕ꯭ꯔꯨꯋꯥꯔꯤꯒꯤ, ꯑꯗꯨꯒ ꯉꯁꯤ ꯑꯩ ꯕꯥꯔꯗꯦꯅꯤ꯫ ꯑꯗꯨꯒ ꯑꯩ ꯁ꯭ꯔꯤꯒ꯭ꯔꯤꯁꯋꯤꯜꯒꯤ ꯊꯣꯡ ꯑꯗꯨꯗ ꯏꯊꯟꯗ ꯂꯦꯞꯇꯨꯅ ꯂꯩꯔꯤ ꯍꯥꯏꯗꯨꯅ ꯍꯥꯏꯔꯤ꯫ ꯇꯥꯟꯖꯥ ꯑꯗꯨ ꯁꯣꯝ ꯅꯥꯀꯟꯗ ꯃꯃꯥꯡꯊꯛꯀꯤ ꯃꯇꯝꯗ ꯀꯦꯞꯇꯦꯟ ꯔꯤꯁꯨ ꯆꯠꯈꯤꯕꯅ ꯃꯔꯝ ꯑꯣꯏꯗꯨꯅ ꯃꯍꯥꯛꯁꯨ ꯅꯤꯡꯁꯤꯡꯉꯛꯏ꯫ "ꯑꯩꯉꯣꯟꯗ ꯅꯤꯡꯉꯝꯗꯕ ꯑꯝꯇ ꯂꯩꯇꯦ, ꯕꯕꯥ꯫ ꯁꯤꯟꯖꯨꯟ, ꯁꯦꯌꯣꯡ, ꯏꯃꯥ ꯅꯪꯁꯨ ꯇꯥꯕꯤꯌꯨ, ꯑꯩ ꯃꯐꯝ ꯑꯁꯤꯗ ꯌꯥꯝꯅ ꯂꯥꯞꯅ ꯆꯠꯇꯣꯔꯤ꯫ ꯑꯩ ꯆꯠꯇꯣꯔꯦ ꯍꯥꯏꯗꯨꯅ ꯅꯈꯣꯏ ꯌꯥꯝ ꯍꯔꯥꯎꯕꯗꯤ ꯇꯧꯅꯨ, ꯑꯗꯨꯒ ꯀꯔꯤꯒꯨꯝꯕ ꯃꯇꯝꯗ ꯑꯩꯕꯨꯁꯨ ꯈꯔ ꯈꯔ ꯅꯤꯡꯁꯤꯡꯕꯤꯌꯨ꯫" ꯃꯇꯧ ꯑꯁꯨꯝꯅ ꯀꯦꯞꯇꯦꯟ ꯔꯤꯁꯨ ꯁꯣꯝ ꯅꯥꯀꯟꯗ ꯁꯦꯔꯤꯅ ꯊꯣꯡꯗ ꯄꯥꯈꯠꯅ ꯂꯩꯔꯤꯉꯩ ꯃꯇꯝ ꯑꯗꯨꯗ ꯆꯪꯁꯤꯜꯂꯛꯇꯨꯅ ꯐꯣꯇꯣ ꯑꯝꯇ ꯀꯥꯞꯄꯤꯌꯨ ꯍꯥꯏꯗꯨꯅ ꯍꯥꯏꯔꯛꯈꯤꯕꯗꯨ ꯅꯤꯡꯁꯤꯡꯉꯛꯈꯤ, ꯑꯗꯨꯒ ꯁꯦꯔꯤꯅ ꯇꯥꯟꯖꯥ ꯑꯁꯤꯗ ꯐꯣꯇꯣ ꯀꯥꯞꯄꯨ ꯍꯥꯏꯁꯤꯕꯨ ꯀꯅꯥꯅꯣ ꯍꯥꯏꯗꯨꯅ ꯍꯪꯉꯛꯄꯒꯤ ꯃꯇꯥꯡ ꯑꯗꯨ ꯅꯤꯡꯁꯤꯡꯉꯛꯏ꯫ ꯃꯇꯧ ꯑꯁꯨꯝꯅ ꯃꯍꯥꯛꯁꯨ ꯅꯣꯛꯐꯦꯠ ꯇꯧꯔꯤ, ꯑꯗꯨꯒ ꯁꯣꯝ ꯅꯥꯀꯟꯗ ꯁꯦꯔꯤꯅ ꯀꯦꯃꯦꯔꯥ ꯀꯥꯞꯄꯒꯤ ꯃꯇꯥꯡꯗꯁꯨ ꯅꯤꯡꯁꯤꯡꯉꯛꯏ꯫ ꯐꯣꯇꯣ ꯀꯥꯞꯄꯤꯅꯤꯅ ꯈꯤꯇꯪ ꯅꯣꯛꯄꯁꯨ ꯌꯥꯏ ꯍꯥꯏꯗꯨꯅ ꯃꯍꯥꯛꯅ ꯀꯦꯃꯦꯔꯥ ꯊꯥꯡꯒꯠꯇꯨꯅ ꯂꯩꯕꯒꯤ ꯃꯑꯣꯡ ꯑꯗꯨ ꯎꯔꯝꯃꯤ꯫ ꯃꯗꯩꯗꯤ ꯀꯦꯞꯇꯦꯟ ꯋꯤꯟ ꯍꯥꯏꯔꯤ, "ꯇꯥꯔꯕ ꯁꯦꯔꯤ, ꯌꯦꯡꯉꯨ, ꯃꯁꯤ ꯇꯥꯟ ꯆꯥꯟꯅꯔꯨꯗꯨꯅ ꯊꯣꯛꯄ ꯅꯠꯇꯦ, ꯃꯁꯤ ꯂꯥꯏꯕꯛꯇ ꯇꯝꯃꯝꯗꯨꯅ ꯇꯧꯔꯤꯕꯅꯤ꯫ ꯃꯔꯝ ꯑꯗꯨꯅ ꯑꯩꯈꯣꯏ ꯑꯅꯤꯁꯦ ꯇꯠꯇꯅ ꯎꯅꯍꯜꯂꯤꯕꯅꯤ" ꯍꯥꯏꯗꯨꯅ ꯍꯥꯏꯔꯛꯈꯤ꯫ ꯍꯥꯏꯕꯗꯤ ꯁꯥꯎꯠ ꯀꯣꯔꯤꯌꯥꯗ ꯂꯩꯕ ꯅꯨꯄꯤ ꯑꯗꯨ ꯁ꯭ꯋꯤꯖꯔꯂꯦꯟꯗ ꯊꯦꯡꯅꯔꯗꯨꯅ ꯅꯣꯔꯠ ꯀꯣꯔꯤꯌꯥꯗ ꯃꯈꯣꯏꯅꯤ ꯎꯅꯅꯕꯁꯤ ꯂꯥꯏꯕꯛꯅ ꯁꯤꯜꯂꯤꯕꯅꯤ ꯍꯥꯏꯗꯨꯅ ꯃꯍꯥꯛꯅ ꯍꯥꯏꯖꯔꯛꯈꯤꯕꯅꯤ꯫ ꯃꯇꯧ ꯑꯁꯨꯝꯅ ꯃꯍꯥꯛꯁꯨ ꯃꯐꯤ ꯃꯔꯣꯜ ꯂꯣꯏꯁꯤꯜꯂꯗꯨꯅ ꯊꯣꯛꯂꯛꯄ ꯃꯇꯝꯗ ꯁꯦꯔꯤꯒ ꯊꯦꯡꯅꯔꯗꯨꯅ ꯁꯦꯔꯤꯅ ꯀꯥꯏ ꯆꯠꯂꯤꯅꯣ ꯍꯥꯏꯗꯨꯅ ꯍꯪꯉꯛꯄ ꯃꯇꯝꯗ ꯗꯦꯁꯄꯔꯦꯠ ꯏꯐꯔꯠꯀ ꯐꯨꯅꯕ ꯆꯠꯂꯤꯕꯅꯤ ꯍꯥꯏꯗꯨꯅ ꯍꯥꯏꯔꯛꯄꯒꯤ ꯃꯇꯥꯡ ꯑꯗꯨ ꯃꯇꯥꯡ ꯑꯁꯤ ꯂꯥꯛꯏ꯫ ꯍꯥꯏꯕꯗꯤ ꯏꯟꯗꯨꯡꯒ ꯈꯟꯅ ꯆꯠꯄ ꯑꯃꯁꯨꯡ ꯑꯦꯗꯚꯥꯏꯁ ꯄꯤꯕ ꯆꯠꯄꯗꯨꯒꯤ ꯃꯇꯥꯡ ꯑꯗꯨꯅꯤ꯫ ꯃꯇꯧ ꯑꯁꯨꯝꯅ ꯃꯇꯥꯡ ꯑꯁꯤꯗ ꯑꯦꯄꯤꯁꯣꯗ 12 ꯂꯣꯏꯁꯤꯟꯈ꯭ꯔꯦ꯫ ꯁꯝꯒꯦ ꯇꯧꯕꯅꯤ ꯍꯦꯛꯇ ꯌꯥꯗꯕ ꯋꯥꯔꯤꯁꯦ꯫ ꯃꯨꯟꯗ꯭ꯔꯒꯗꯤ ꯃꯌꯥꯝꯁꯨ ꯅꯨꯡꯉꯥꯏꯔꯣꯏꯅꯦ ꯇꯧꯕꯅꯤ ꯇꯧꯔꯤꯁꯦ꯫ ꯑꯗꯨꯕꯨ ꯚ꯭ꯌꯨ ꯀꯥꯗꯕꯁꯤꯃꯗꯤ ꯕꯤꯠꯇꯤ ꯂꯩꯇꯦꯍꯦ꯫